ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯌꯥ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝꯗ ꯈꯨꯜ ꯑꯃꯗ ꯔꯥꯙꯦ ꯀꯧꯕꯤ ꯅꯨꯄꯤ ꯑꯃ ꯂꯩꯔꯝꯃꯤ꯫ ꯔꯥꯙꯦꯒꯤ ꯃꯆꯥꯅꯨꯄꯥ ꯑꯃꯒ ꯃꯆꯥꯅꯨꯄꯤ ꯑꯃꯒ ꯂꯩꯔꯝꯃꯤ꯫ ꯃꯆꯥꯅꯨꯄꯥ ꯑꯍꯜ ꯊꯣꯝꯕꯗꯤ ꯃꯌꯨꯝ ꯃꯀꯩ ꯄꯥꯜꯂꯤ, ꯑꯗꯨꯒ ꯃꯆꯥꯅꯨꯄꯤ ꯑꯇꯣꯝꯕꯤ ꯊꯣꯏꯅꯨꯗꯤ ꯀꯇꯟ ꯆꯨꯕꯤ ꯑꯣꯏꯕꯅ ꯂꯩꯁꯥꯕꯤ ꯃꯄꯨꯡ ꯐꯥꯔꯕꯗꯨ ꯐꯥꯎꯕ ꯑꯉꯥꯡ ꯃꯆꯥ ꯁꯥꯗꯨꯅ ꯃꯌꯨꯝꯗꯨꯗ ꯑꯗꯨꯃꯛ ꯂꯩꯔꯝꯃꯤ꯫ ꯊꯣꯏꯅꯨ ꯃꯁꯥꯒꯤ ꯃꯇꯟ ꯈꯔꯁꯨ ꯇꯟꯕꯒ ꯌꯨꯝꯒꯤ ꯊꯕꯛ ꯃꯅꯥ ꯑꯃꯠꯇ ꯌꯥꯎꯔꯝꯗꯦ꯫ ꯊꯕꯛ ꯄꯨꯝꯅꯃꯛ ꯃꯅꯝꯃꯗ ꯂꯣꯏꯅ ꯇꯧꯍꯜꯂꯝꯃꯤ꯫ ꯔꯥꯙꯦ ꯃꯥꯁꯨ ꯃꯆꯥ ꯅꯤꯉꯣꯜ ꯑꯗꯨꯅ ꯊꯕꯛ ꯀꯔꯤꯁꯨ ꯌꯥꯎꯗꯕꯤ ꯂꯩꯊꯣꯛꯄꯗꯨ ꯀꯔꯤꯁꯨ ꯍꯥꯏꯔꯝꯗꯦ꯫ ꯃꯇꯝ ꯄꯨꯝꯕꯗ ꯃꯆꯥ ꯅꯤꯉꯣꯜ ꯑꯗꯨꯒꯤ ꯍꯥꯀꯟꯗ ꯆꯪꯗꯨꯅ ꯂꯩꯔꯝꯃꯤ꯫ ꯑꯌꯤꯡꯕꯤ ꯃꯧ ꯑꯃ ꯑꯣꯏꯕꯒꯤ ꯑꯌꯨꯛ ꯉꯟꯅ ꯌꯥꯍꯧꯗꯨꯅ ꯃꯥꯒꯤ ꯇꯧꯒꯗꯕ ꯃꯊꯧꯗꯨ ꯇꯧꯔꯤ꯫ ꯑꯇꯩ ꯊꯕꯛ ꯇꯧꯕ ꯂꯣꯏꯕꯒ ꯆꯥꯛꯈꯨꯝꯗ ꯆꯪꯗꯨꯅ ꯆꯥꯛ ꯃꯩ ꯊꯥꯒꯠꯄ ꯍꯧꯈ꯭ꯔꯦ꯫ ꯑꯌꯤꯡꯕꯤꯗꯨ ꯆꯥꯛ ꯃꯩ ꯊꯥꯒꯠꯂꯒ ꯏꯟꯁꯥꯡ ꯁꯦꯝꯗꯨꯅ ꯂꯩꯔꯤ꯫ ꯃꯇꯥꯡ ꯑꯗꯨꯗ ꯃꯥꯒꯤ ꯅꯨꯄꯥ ꯊꯣꯝꯕꯁꯨ ꯆꯥꯛꯈꯨꯝꯗꯨꯗ ꯆꯪꯂꯛꯂꯝꯃꯤ꯫ ꯑꯌꯤꯡꯕꯤꯅ, "ꯅꯨꯄꯥ, ꯆꯥꯛꯈꯨꯝꯁꯤꯗ ꯑꯃꯨꯛ ꯀꯩꯗꯧꯕ ꯆꯪꯉꯛꯏꯅꯣ? ꯏꯃꯥꯅ ꯎꯈ꯭ꯔꯗꯤ ꯑꯃꯨꯛ ꯎꯔꯥꯎꯒ ꯊꯔꯥꯎꯒ ꯇꯧꯔꯛꯀꯅꯤ꯫ ꯃꯄꯥꯟꯗ ꯑꯝꯇ ꯊꯣꯛꯄꯤꯈ꯭ꯔꯣ꯫" "ꯅꯨꯄꯤ, ꯏꯃꯥꯅ ꯎꯔꯒ ꯀꯩꯗꯧꯔꯒꯦ? ꯀꯩꯁꯨ ꯍꯥꯏꯔꯣꯏꯁꯦ꯫ ꯅꯪ ꯅꯊꯟꯗ ꯆꯥꯛ ꯊꯣꯡꯕꯗꯣ ꯋꯥꯔꯝꯃꯅꯤꯅ ꯑꯩꯁꯨ ꯏꯟꯁꯥꯡ ꯁꯦꯝꯕꯤꯒꯦꯅ ꯆꯪꯉꯛꯏꯅꯦ꯫ ꯀꯗꯥꯏ, ꯏꯟꯁꯥꯡꯗꯣ ꯑꯩ ꯑꯣꯏꯅ ꯁꯦꯝꯕꯤꯔꯛꯀꯦ꯫" "ꯌꯥꯔꯦ, ꯀꯩꯁꯨ ꯋꯥꯗꯦ꯫ ꯑꯩ ꯑꯗꯨꯝ ꯁꯦꯝꯖꯔꯒꯦ꯫ ꯃꯄꯥꯟꯗ ꯊꯣꯛꯄꯤꯈ꯭ꯔꯣ, ꯆꯥꯛ ꯂꯣꯏꯔꯒ ꯑꯣꯏꯅ ꯀꯧꯖꯔꯛꯀꯦ꯫" "ꯌꯥꯔꯣꯏꯍꯦ ꯅꯨꯄꯤ꯫ ꯅꯨꯄꯤ, ꯅꯪꯁꯤ ꯋꯥꯍꯟꯕꯒ ꯌꯥꯕ ꯅꯠꯇꯦꯅꯦ꯫ ꯅꯨꯡꯉꯥꯏꯅ ꯊꯝꯕꯤꯗꯧꯔꯤꯕꯅꯤ꯫" "ꯏꯁ, ꯑꯩꯁꯦ ꯌꯥꯝꯅ ꯍꯦꯛꯇ ꯅꯨꯡꯁꯤꯈꯤꯕꯩ ꯋꯥꯅꯤꯅꯦ꯫" "ꯅꯨꯡꯁꯤꯗ꯭ꯔꯗꯤ ꯀꯩꯅꯣ? ꯅꯨꯡꯁꯤꯕꯗꯨꯅꯕꯨ ꯂꯧꯔꯤꯅꯤ꯫ ꯑꯗꯣ ꯀꯗꯥꯏ, ꯏꯟꯁꯥꯡꯗꯣ ꯑꯩ ꯁꯦꯝꯕꯤꯒꯦ꯫" ꯑꯁꯤ ꯍꯥꯏꯗꯨꯅ ꯊꯣꯝꯕꯅ ꯃꯥꯒꯤ ꯅꯨꯄꯤ ꯑꯌꯤꯡꯕꯤꯅ ꯁꯦꯝꯂꯤꯕ ꯏꯟꯁꯥꯡ ꯑꯗꯨꯕꯨ ꯃꯥꯅ ꯃꯨꯟꯗꯨꯅ ꯁꯦꯝꯂꯝꯃꯤ꯫ ꯃꯇꯥꯡ ꯑꯗꯨꯗ ꯃꯃꯥ ꯔꯥꯙꯦꯁꯨ ꯆꯥꯛꯈꯨꯝꯗ ꯍꯦꯛ ꯆꯪꯂꯛꯄꯅꯤ꯫ ꯑꯗꯨꯗ ꯃꯆꯥꯒ ꯃꯃꯧꯒꯅ ꯄꯨꯟꯅ ꯏꯟꯁꯥꯡꯒ ꯁꯦꯝꯃꯤꯟꯅꯗꯨꯅ ꯂꯩꯔꯝꯕꯗꯨ ꯎꯔꯝꯃꯤ꯫ ꯔꯥꯙꯦ ꯃꯕꯨꯛꯅꯤꯡꯗ ꯑꯁꯨꯝꯅ ꯈꯟꯖꯩ, "ꯏꯁ, ꯑꯩꯒꯤ ꯏꯆꯥꯅꯨꯄꯥ ꯊꯣꯝꯕꯁꯤꯗꯤ ꯂꯥꯏꯅꯥ ꯐꯖꯅ ꯍꯦꯟꯖꯤꯟꯈ꯭ꯔꯦꯗꯅ ꯁꯤꯗꯤ꯫ ꯃꯇꯟ ꯇꯜꯂꯛꯈ꯭ꯔꯕ ꯃꯥꯅ ꯅꯨꯄꯤꯁꯦ, ꯏꯃꯧ ꯅꯨꯄꯤꯁꯦ ꯍꯦꯛ ꯂꯥꯛꯈꯤꯕꯗꯒꯤ ꯃꯔꯝꯒ ꯑꯁꯤꯗ ꯈꯪꯃꯣꯛ ꯍꯦꯛꯇ ꯃꯣꯛꯈꯠꯂꯛꯄꯅꯦꯕ꯫ ꯃꯃꯥ ꯑꯩꯒꯤ ꯏꯇꯦꯡꯗꯤ ꯇꯜꯂꯦꯗꯅ ꯅꯣꯡꯃꯇ ꯄꯥꯡꯕ ꯅꯠꯇꯦ꯫ ꯑꯗꯨꯒ ꯏꯃꯧ ꯅꯨꯄꯤꯁꯤꯒꯗꯤ ꯅꯣꯛ ꯅꯣꯛꯇꯅ ꯏꯟꯁꯥꯡꯒ ꯁꯦꯝꯕꯅꯦꯕ꯫ ꯃꯧꯁꯤꯅ ꯏꯆꯥ ꯅꯨꯄꯥꯁꯦ ꯀꯔꯤꯕꯨ ꯇꯧꯁꯤꯟꯈ꯭ꯔꯕꯅꯣ ꯈꯪꯗ꯭ꯔꯦ꯫ ꯃꯆꯥꯒ ꯃꯃꯧꯒꯗꯤ ꯃꯃꯥ ꯔꯥꯙꯦ ꯆꯪꯂꯛꯂꯤ ꯍꯥꯏꯕꯒ ꯈꯪꯗꯕ ꯃꯈꯩ ꯅꯣꯛ ꯅꯣꯛꯇꯅ ꯏꯟꯁꯥꯡꯗꯨ ꯁꯦꯝꯃꯤꯟꯅꯔꯤ꯫ ꯊꯣꯝꯕꯅ, "ꯅꯨꯄꯤ, ꯅꯪꯅ ꯊꯣꯡꯕ ꯆꯥꯛ ꯏꯟꯁꯥꯡꯁꯤꯅ ꯑꯁꯨꯛ ꯌꯥꯝ ꯍꯥꯎꯔꯤꯁꯤꯕꯨ ꯀꯩꯒꯤ? ꯏꯃꯥꯅꯒ ꯊꯣꯡꯕ ꯏꯟꯁꯥꯡꯗꯨꯗꯤ ꯅꯆꯤꯟ ꯊꯤ ꯍꯥꯏ, ꯍꯥꯎꯇꯕꯗ ꯑꯃꯨꯛꯇꯣꯏꯕ꯫ ꯀꯃꯥꯏꯅ ꯊꯣꯡꯉꯤꯅꯣ ꯈꯪꯗꯦ꯫ ꯍꯩꯖꯈꯤꯗ꯭ꯔꯦ ꯍꯥꯏꯕ꯫" ꯑꯁꯤꯅ ꯉꯥꯡꯂꯤꯁꯦ ꯀꯌꯥꯗꯅꯣ ꯌꯦꯡꯉꯨꯕ꯫ ꯃꯃꯥ ꯑꯩꯅ ꯊꯣꯡꯕ ꯆꯥꯛ ꯏꯟꯁꯥꯡ ꯍꯥꯎꯇꯦ, ꯃꯇꯨꯁꯤꯅ ꯊꯣꯡꯕꯗꯤ ꯍꯥꯎꯏ ꯀꯥꯏꯅ ꯌꯥꯝ ꯍꯥꯎꯔꯝꯅꯦꯕ ꯅꯪ꯫ ꯑꯗꯣ ꯅꯨꯄꯥ, ꯑꯩꯅ ꯆꯥꯛ ꯊꯣꯡꯕꯗ ꯏꯟꯁꯥꯡ ꯁꯦꯝꯕꯤꯔꯤꯕ ꯁꯨꯃꯥꯏꯅ ꯑꯩ ꯂꯥꯛꯇ꯭ꯔꯤꯉꯩ ꯏꯃꯥꯅ ꯊꯣꯡꯕꯗꯁꯨ ꯑꯗꯨꯝ ꯏꯟꯁꯥꯡ ꯁꯦꯝꯕꯤꯔꯛꯄ꯭ꯔꯣ? ꯀꯥꯏꯗꯒꯤꯅꯣꯗ ꯅꯨꯄꯤ, ꯏꯃꯥꯅ ꯆꯥꯛ ꯊꯣꯡꯂꯤꯀꯥꯟꯗꯗꯤ ꯅꯣꯡꯃꯇ ꯏꯟꯁꯥꯡ ꯁꯦꯝꯕꯤꯕ ꯅꯠꯇꯦ꯫ ꯑꯗꯣ ꯅꯪ ꯂꯥꯛꯂꯀꯥꯟꯁꯤꯗꯗꯤ ꯅꯪꯅꯕꯨ ꯆꯥꯛ ꯍꯦꯛ ꯊꯣꯡꯂꯕ ꯏꯟꯁꯥꯡꯁꯦ ꯑꯗꯨꯝ ꯍꯦꯛꯇ ꯁꯦꯝꯅꯤꯡꯉꯤ꯫ ꯍꯩ, ꯏꯃꯥꯒꯤ ꯊꯣꯝꯕ, ꯏꯆꯥꯗꯤ ꯏꯃꯧ ꯅꯨꯄꯤꯁꯤ ꯍꯦꯛ ꯂꯥꯛꯄꯗꯒꯤ ꯏꯟꯁꯥꯡ ꯁꯦꯝꯕ ꯀꯥꯁꯦ ꯌꯥꯝꯅ ꯍꯩꯈ꯭ꯔꯦꯅꯦꯀꯣ꯫ ꯑꯧ ꯏꯃꯥ, ꯅꯆꯥꯁꯦ ꯍꯟꯗꯛꯇꯤ ꯏꯟꯁꯥꯡꯒꯁꯦ ꯌꯥꯝ ꯀꯟꯅ ꯁꯦꯝꯅꯤꯡꯕ ꯑꯃ ꯇꯧꯔꯛꯏ꯫ ꯑꯗꯨꯒꯤ ꯁꯨꯝ ꯁꯦꯝꯂꯝꯂꯤꯖꯥꯠꯅꯤ꯫ ꯏꯆꯥꯁꯦ ꯍꯟꯗꯛꯇꯤ ꯏꯟꯁꯥꯡ ꯈꯪꯁꯦꯝ ꯁꯦꯝꯅꯤꯡꯂꯛꯀꯅꯤꯁꯦ ꯏꯃꯥꯁꯨ ꯈꯪꯉꯦꯕ꯫ ꯅꯆꯥꯅ ꯏꯟꯁꯥꯡ ꯁꯦꯝꯅꯤꯡꯕꯁꯦ ꯏꯃꯥꯁꯨ ꯈꯪꯕ꯭ꯔꯥ ꯍꯥꯏꯁꯦ? ꯑꯧ, ꯏꯃꯥꯁꯨ ꯈꯪꯉꯤ꯫ ꯑꯁ, ꯑꯗꯨꯗꯤ ꯑꯩꯈꯣꯏ ꯏꯃꯥꯁꯤ ꯌꯥꯝ ꯈꯪꯉꯤꯍꯦ꯫ ꯄꯨꯔꯥ ꯃꯥꯏꯕꯤꯒ ꯆꯞ ꯃꯥꯟꯅꯩꯍꯦ꯫ ꯏꯃꯥꯅ ꯅꯆꯥ ꯑꯩꯅ ꯇꯧꯅꯤꯡꯕ ꯊꯕꯛꯁꯦ ꯈꯪꯉꯤꯗꯣ꯫ ꯏꯃꯥꯁꯦ ꯑꯁꯦꯡꯕꯩꯁꯨ ꯃꯥꯏꯕꯤꯒ ꯆꯪꯉꯕ? ꯀꯌꯥꯗꯅꯣ ꯌꯦꯡꯉꯨꯅꯤꯁꯦ꯫ ꯃꯃꯥ ꯑꯩꯕꯨ ꯃꯥꯏꯕꯤ ꯆꯪꯂꯕ ꯀꯥꯏꯅ꯫ ꯍꯩ, ꯅꯨꯄꯤꯅ ꯉꯝꯕ ꯇꯪꯈꯥꯏ ꯁꯤꯕ ꯅꯨꯄꯥ꯫ ꯅꯪꯉꯣꯟꯗ ꯀꯅꯥꯅ ꯏꯟꯁꯥꯡ ꯁꯦꯝꯃꯨ ꯍꯥꯏꯒꯦꯕ? ꯍꯥ? ꯀꯅꯥꯅ ꯍꯥꯏꯒꯦ? ꯀꯩꯅꯣ ꯏꯃꯥ, ꯅꯆꯥꯅꯨꯄꯥ ꯑꯩꯉꯣꯟꯗꯕꯨ ꯇꯪꯈꯥꯏ ꯁꯤꯕ ꯀꯥꯏꯅ ꯍꯥꯏꯕꯗꯨꯗꯤ ꯏꯃꯥꯁꯨ ꯈꯔꯗꯤ ꯍꯦꯟꯃꯟꯗ꯭ꯔꯣ? ꯃꯤꯅ ꯇꯥꯈ꯭ꯔꯒ ꯅꯆꯥꯁꯦ ꯑꯁꯦꯡꯕꯩꯁꯨ ꯇꯪꯈꯥꯏ ꯁꯤꯔꯦꯅ ꯈꯟꯅꯈꯤꯔꯣꯏꯗ꯭ꯔꯣ? ꯀꯔꯤꯒꯤ ꯍꯦꯟꯕꯅꯣ? ꯅꯨꯄꯤꯅ ꯇꯧꯒꯗꯕ ꯊꯕꯛꯇ ꯅꯨꯄꯥ ꯅꯪꯅ ꯏꯟꯁꯥꯡ ꯁꯦꯝꯂꯤꯕꯗꯣ ꯃꯗꯣ ꯇꯪꯈꯥꯏ ꯁꯤꯕꯒꯤ ꯈꯨꯗꯝꯅꯤ ꯈꯪꯂꯕ꯭ꯔꯣ? ꯍꯦꯔꯥ ꯏꯃꯥ, ꯏꯟꯁꯥꯡ ꯁꯦꯝꯕꯗ ꯇꯪꯈꯥꯏ ꯁꯤꯕ ꯀꯧꯔꯗꯤ ꯑꯗꯨꯗꯤ ꯊꯥꯏꯅ ꯏꯃꯥꯅ ꯅꯁꯥꯗꯤ ꯀꯩꯁꯨꯝꯇꯁꯨ ꯇꯧꯗꯅ ꯅꯥꯔꯦ ꯀꯥꯏꯅ ꯍꯥꯏꯖꯤꯜꯂꯒ ꯄꯥꯕꯗ ꯆꯥꯛ ꯊꯣꯡꯍꯟꯈꯤꯕꯗꯨꯗꯤ ꯄꯥꯕꯗꯤ ꯃꯄꯨꯝ ꯁꯤꯕ ꯀꯧꯔꯦꯅꯦ ꯑꯗꯨꯗꯤ꯫ ꯑꯁ, ꯑꯁꯤꯅꯕꯨ ꯀꯗꯥꯏꯗ ꯅꯤꯡꯁꯤꯡꯂꯗꯅ ꯍꯥꯏꯔꯛꯏꯅꯣ ꯇꯧꯔꯤꯁꯤꯅ? ꯏꯃꯧ ꯅꯨꯄꯤꯁꯤꯒꯤ ꯃꯃꯥꯡꯗ ꯃꯥꯅ ꯃꯃꯥ ꯑꯩꯁꯦ ꯏꯀꯥꯏꯕ ꯄꯤꯕꯅꯦꯕ꯫ ꯍꯩ, ꯅꯄꯥꯕꯨꯡꯅ ꯆꯥꯛ ꯊꯣꯡꯂꯤꯕꯗꯨꯗꯤꯅꯦ, ꯑꯩꯅ ꯏꯁꯥꯗꯣ ꯉꯝꯃꯟꯗꯕꯗꯒꯤ ꯊꯣꯡꯂꯤꯕ, ꯈꯪꯂꯕ꯭ꯔꯥ? ꯃꯗꯨꯗꯤꯅꯦ, ꯇꯪꯈꯥꯏ ꯁꯤꯕ ꯀꯧꯗꯤꯌꯦ, ꯃꯇꯦꯡ ꯄꯥꯡꯕꯅꯦ, ꯃꯇꯦꯡ ꯄꯥꯡꯂꯤꯕ꯫ ꯏꯁ, ꯏꯁꯥ ꯉꯝꯗꯕꯒꯤ ꯄꯥꯕꯗ ꯊꯣꯡꯍꯟꯕꯅꯤ ꯀꯥꯏꯅ꯫ ꯏꯃꯥꯅ ꯑꯗꯨꯒꯤ ꯅꯨꯃꯤꯠꯇꯨꯗ ꯆꯥꯈꯤꯕ ꯆꯥꯛꯌꯥꯝꯗꯣ ꯑꯅꯥꯕ ꯃꯤꯅ ꯆꯥꯕ ꯃꯥꯟꯗꯦꯗ꯫ ꯅꯨꯄꯥ, ꯌꯥꯔꯦꯕ, ꯏꯃꯥꯒꯁꯨ ꯃꯥꯟꯅꯩꯗꯣ ꯇꯟꯗ꯭ꯔꯣ? ꯃꯁꯤꯕꯨ ꯊꯥꯏꯅꯒꯤ ꯋꯥꯁꯤ ꯁꯨꯝ ꯄꯨꯊꯣꯛ ꯄꯨꯊꯣꯛꯇꯨꯅ ꯉꯥꯡꯂꯤꯕꯁꯤꯕꯨ ꯀꯔꯤꯒꯤꯅꯣ ꯍꯥꯏꯕꯅꯤꯗ꯫ ꯏꯃꯥꯒꯤ ꯊꯣꯝꯕ, ꯅꯪꯅꯦ, ꯃꯄꯥꯟꯗ ꯌꯥꯝ ꯊꯨꯅ ꯊꯣꯛꯈ꯭ꯔꯣ꯫ ꯑꯗꯨꯒꯅꯦ, ꯃꯧ ꯅꯪꯁꯨ ꯏꯟꯁꯥꯡ ꯉꯥꯛꯇꯪ ꯁꯦꯝꯕꯗ ꯅꯪꯒꯤ ꯅꯨꯄꯥꯁꯤ ꯌꯥꯎꯍꯟꯗ꯭ꯔꯗꯤ ꯏꯟꯁꯥꯡꯗꯣ ꯁꯦꯝꯕ ꯉꯝꯗ꯭ꯔꯕꯣ? ꯏꯃꯥ, ꯅꯃꯧꯗꯤ ꯉꯁꯥꯏꯅ ꯏꯟꯁꯥꯡꯁꯦ ꯑꯩ ꯑꯗꯨꯝ ꯁꯦꯝꯖꯒꯦ ꯍꯥꯏꯕꯅꯤ, ꯑꯗ ꯅꯆꯥꯅꯨꯄꯥꯅ ꯑꯩꯉꯣꯟꯗꯒꯤ ꯃꯨꯜꯂꯒ ꯁꯦꯝꯈ꯭ꯔꯤꯅꯦ꯫ ꯑꯣ, ꯌꯥꯔꯦ, ꯑꯩꯁꯨ ꯂꯣꯏꯅ ꯈꯪꯖꯔꯦ꯫ ꯅꯪꯅꯅꯦ, ꯏꯆꯥ ꯅꯨꯄꯥ ꯑꯄꯪꯕꯁꯦ ꯁꯨꯝ ꯁꯨꯝꯗꯅ ꯇꯧꯍꯜꯂꯤꯕꯅꯤ ꯍꯥꯏꯕꯁꯦ ꯑꯩ ꯂꯣꯏꯅ ꯈꯪꯕꯖꯥꯠ꯫ ꯀꯩꯅꯣ ꯏꯃꯥ, ꯅꯃꯧ ꯅꯨꯄꯤꯁꯦ ꯁꯛꯇꯤ ꯄꯥꯏꯕꯁꯨ ꯅꯠꯇꯅ ꯅꯆꯥꯁꯦ ꯀꯃꯥꯏꯅ ꯁꯨꯝꯗꯣꯏꯅꯣ? ꯏꯟꯁꯥꯡꯁꯦ ꯑꯩꯅ ꯅꯝꯗꯅ ꯁꯦꯝꯕꯅꯤ꯫ ꯏꯁ, ꯏꯆꯥꯒꯤꯗꯣ ꯅꯪꯒꯤ ꯅꯨꯄꯤꯁꯤꯗ ꯉꯥꯡꯉꯦꯗꯅ ꯀꯟꯈꯠꯂꯤꯕꯅꯤꯅꯦ ꯍꯥ? ꯅꯪꯒꯤ ꯅꯨꯄꯤꯒꯤ ꯃꯤꯆꯪ ꯆꯪꯂꯤꯕ ꯀꯥꯏꯗꯨꯅꯦꯕ ꯏꯆꯥꯒꯤꯗꯣ꯫ ꯍꯩ, ꯅꯪꯁꯦ ꯅꯃꯥ ꯑꯩꯅꯅꯦ ꯌꯥꯝ ꯋꯥꯅ ꯏ ꯃꯇꯨꯝꯗꯒꯤ ꯆꯥꯎꯅꯅꯕ ꯌꯣꯛꯂꯛꯂꯤꯕ, ꯈꯪꯂꯕ꯭ꯔꯣ? ꯅꯃꯥ ꯑꯩꯒꯤ ꯃꯤꯆꯪ ꯆꯪꯒꯗ꯭ꯔꯥ ꯍꯥꯏꯔꯒ ꯉꯔꯥꯡ ꯅꯍꯥꯟꯗ ꯂꯥꯛꯄꯤ ꯃꯇꯨꯁꯤꯒꯤ ꯃꯤꯆꯪꯗꯒ ꯂꯩꯅꯦ꯫ ꯑꯗꯨꯝꯅ ꯃꯃꯥ ꯃꯕꯨꯡꯅ ꯋꯥ ꯀꯟꯅ ꯀꯟꯅ ꯉꯥꯡꯅꯕꯗꯨꯗ ꯅꯨꯡꯉꯥꯏꯅ ꯇꯨꯝꯗꯨꯅ ꯂꯩꯔꯝꯃꯤ ꯊꯣꯏꯅꯨꯗꯨ ꯇꯨꯝꯕ ꯀꯥꯏꯔꯝꯃꯤ꯫ ꯑꯩꯅ ꯉꯥꯛ ꯅꯨꯡꯉꯥꯏꯅ ꯇꯨꯝꯕꯁꯦ ꯃꯣꯏ ꯃꯃꯥ ꯃꯆꯥꯒꯤ ꯋꯥ ꯀꯟꯅ ꯀꯟꯅ ꯉꯥꯡꯅꯕꯤꯁꯦ ꯑꯃꯨꯛ ꯍꯧꯔꯛꯑꯦꯕ꯫ ꯇꯨꯝꯕꯒ ꯂꯣꯏꯅ ꯀꯥꯏꯔꯦꯕꯁꯦ꯫ ꯁꯤ ꯍꯥꯏꯗꯨꯅ ꯊꯣꯏꯅꯨ ꯃꯥꯒꯤ ꯐꯃꯨꯡꯗꯨꯗꯒꯤ ꯐꯨꯛ ꯍꯧꯒꯠꯂꯛꯂꯒ ꯃꯁꯝ ꯃꯅꯥꯒꯗꯨ ꯏꯐꯥ ꯍꯦꯛ ꯐꯥꯈꯩ ꯁꯥꯎꯅ ꯃꯥꯒꯤ ꯀꯥꯗꯒꯤ ꯊꯣꯛꯂꯛꯂꯒ ꯆꯥꯛꯈꯨꯝ ꯇꯝꯅ ꯂꯥꯛꯂꯝꯃꯤ꯫ ꯀꯩꯅꯣ ꯏꯃꯥꯒ ꯇꯥꯆꯧꯒꯅ ꯅꯣꯡꯉꯥꯟꯕꯒ ꯂꯥꯎ ꯂꯥꯎꯗꯅ ꯉꯥꯡꯅꯔꯛꯂꯤꯕꯁꯤꯕꯣ? ꯑꯩ ꯇꯨꯝꯂꯤꯀꯥꯁꯦ ꯀꯩꯝꯇ ꯈꯪꯗ꯭ꯔꯕ ꯍꯥꯏꯕꯅꯤꯗ꯫ ꯊꯣꯏꯅꯨꯅ ꯑꯗꯨꯝꯅ ꯍꯥꯏꯔꯛꯄꯗꯨꯗ ꯔꯥꯙꯦ ꯃꯃꯥꯏꯗꯨ ꯁꯠꯀ ꯂꯩꯊꯣꯛꯂꯒ ꯌꯦꯡꯂꯨꯏ꯫ ꯑꯗꯨꯒ ꯃꯆꯥꯅꯨꯄꯤ ꯊꯣꯏꯅꯨꯅ ꯃꯁꯝ ꯃꯅꯥꯒ ꯏꯐꯥ ꯐꯥꯔꯒ ꯃꯀꯣꯛ ꯃꯔꯨ ꯏꯆꯥꯎ ꯆꯥꯎꯈꯩ ꯃꯥꯒꯤ ꯇꯨꯡꯗ ꯂꯦꯞꯇꯨꯅ ꯂꯩꯔꯝꯕꯗꯨꯗ ꯃꯃꯥ ꯔꯥꯙꯦꯗꯨ ꯈꯪꯄ꯭ꯔꯦꯛ ꯍꯦꯛ ꯈꯪꯂꯝꯃꯤ꯫ ꯍꯣꯏ ꯏꯃꯥ! ꯊꯣꯏꯅꯨ ꯃꯃꯥꯅ ꯃꯥꯕꯨ ꯎꯔꯒ ꯈꯪꯗꯅꯒ ꯇꯧꯕꯗꯨꯗ ꯁꯥꯎꯔꯞꯅ ꯃꯃꯥꯗ ꯑꯁꯨꯝꯅ ꯍꯥꯏꯔꯛꯂꯝꯃꯤ꯫ ꯀꯩꯅꯣ ꯏꯃꯥ? ꯏꯃꯥꯅ ꯅꯆꯥꯅꯨꯄꯤ ꯑꯩ ꯎꯔꯒ ꯈꯪꯗꯅꯒ ꯇꯧꯔꯤꯗꯨꯕꯣ? ꯍꯥ? ꯏꯃꯥꯕꯨ ꯏꯆꯥ ꯐꯖꯕꯤ ꯎꯕꯗ ꯈꯪꯈꯤꯕ꯭ꯔꯅꯦ? ꯍꯧꯖꯤꯛꯇ ꯑꯩ ꯍꯦꯛ ꯎꯕꯒ ꯏꯃꯥꯅ ꯈꯪꯗꯅ "ꯍꯣ ꯏꯃꯥ" ꯍꯥꯏꯈ꯭ꯔꯤꯗꯨꯗꯤ꯫ ꯍꯥꯏ, ꯑꯗꯨꯗꯤ ꯏꯁꯥꯅ ꯅꯀꯣꯛ ꯅꯔꯨꯒ ꯏꯆꯥꯎ ꯆꯥꯎꯈꯩ, ꯅꯁꯝ ꯅꯅꯥꯒꯗꯣ ꯏꯐꯥ ꯐꯥꯔꯒ ꯆꯥꯛꯈꯨꯝꯁꯤꯗ ꯒ꯭ꯔꯣꯡ ꯒ꯭ꯔꯣꯡ ꯍꯦꯛꯇ ꯆꯪꯁꯤꯜꯂꯛꯂꯒ ꯏꯃꯥꯒꯤ ꯇꯨꯡꯁꯤꯗ ꯂꯦꯞꯇꯨꯅ ꯂꯩꯔꯝꯕꯗꯨꯗ ꯏꯃꯥꯅ ꯍꯦꯛ ꯎꯕꯒ ꯈꯪꯕꯅꯦ꯫ ꯑꯗꯨꯕꯨ ꯀꯩꯗꯧꯔꯒꯦ? ꯅꯠꯇꯦ, ꯅꯠꯇꯦ ꯀꯩꯁꯨ꯫ ꯏꯃꯥꯒꯤꯗꯣ ꯅꯆꯥꯅ ꯁꯛ ꯈꯔ ꯊꯤꯕꯁꯤꯗ ꯈꯪꯂꯤꯕ ꯁꯣꯏꯗꯅ ꯑꯣꯏꯔꯝꯒꯅꯤ꯫ ꯏꯁ, ꯁꯛ ꯑꯁꯨꯛ ꯐꯖꯈ꯭ꯔꯕꯤ ꯏꯆꯥꯕꯨ ꯀꯅꯥꯅ ꯊꯤ ꯍꯥꯏꯔꯤꯅꯣꯅꯦ? ꯁꯛꯀꯤ ꯋꯥꯗꯤ ꯏꯆꯥꯗꯤ ꯐꯖꯩ ꯀꯩꯅꯣ꯫ ꯑꯗ ꯏꯆꯥꯒꯤ ꯀꯨꯆꯨꯁꯦ ꯃꯩꯔꯧ ꯈꯖꯤꯛ ꯍꯦꯟꯖꯤꯟꯈꯤꯕ ꯈꯛꯇꯅꯤ꯫ ꯐꯕꯨꯗꯤ ꯗꯃꯥꯗꯝ ꯐꯖꯩ ꯀꯩꯅꯣ꯫ ꯃꯃꯥꯅ ꯃꯥꯕꯨ ꯃꯩꯔꯧ ꯈꯔ ꯍꯦꯟꯖꯤꯜꯂꯤ ꯀꯥꯏꯅ ꯍꯥꯏꯔꯛꯄꯗꯨꯗ ꯊꯣꯏꯅꯨ ꯃꯄꯤꯒ ꯇꯥꯈꯩ ꯀꯞꯂꯒ ꯃꯃꯥꯗ ꯑꯁꯨꯝꯅ ꯍꯥꯏꯔꯛꯂꯝꯃꯤ꯫ ꯅꯆꯥ ꯑꯩꯅ ꯃꯨꯔꯤꯁꯦ ꯏꯃꯥꯒ ꯄꯥꯕꯒꯅ ꯃꯨꯍꯜꯂꯤ ꯅꯠꯇ꯭ꯔꯣ? ꯑꯩꯕꯨ ꯍꯥꯟꯅ ꯀꯨꯆꯨꯁꯦ ꯁꯨꯃꯥꯏꯅ ꯃꯨꯔꯝꯕ꯭ꯔꯣ? ꯑꯩꯅ ꯈꯔ ꯆꯥꯎꯔꯛꯄꯗ ꯏꯃꯥꯒ ꯄꯥꯕꯒꯅ ꯅꯨꯡꯁꯥ ꯃꯔꯛꯇ ꯀꯣꯏꯄꯨ ꯀꯣꯏꯄꯨ ꯄꯨꯕꯗ ꯃꯨꯈ꯭ꯔꯤ ꯅꯠꯇ꯭ꯔꯣ? ꯑꯗꯨꯒ ꯍꯧꯖꯤꯛꯅ ꯑꯩꯕꯨ ꯃꯩꯔꯧ ꯍꯦꯟꯖꯤꯜꯂꯦ ꯍꯥꯏꯕꯤꯕ꯫ ꯊꯣꯝꯕꯅ, ꯏꯁ, ꯍꯥꯟꯅ ꯁꯨꯃꯥꯏꯅ ꯃꯨꯔꯝꯗꯦ ꯀꯥꯏꯅ꯫ ꯄꯣꯛꯄꯗꯒꯤ ꯀꯨꯆꯨꯁꯦ ꯃꯩꯇꯥꯟ ꯃꯥꯜꯂꯦꯅ ꯀꯅꯥꯝꯇꯅ ꯂꯧꯕꯤꯌꯨ ꯌꯥꯗꯗꯅ ꯃꯥ ꯄꯝꯕꯗ ꯀꯌꯥꯗꯤ ꯋꯥꯈ꯭ꯔꯦ꯫ ꯑꯗꯨꯒ ꯋꯥꯍꯩꯒꯗꯤ ꯉꯧꯔꯣꯛ ꯉꯧꯔꯒ ꯄꯣꯛꯂꯛꯄꯗꯧꯅꯒ ꯉꯥꯡꯉꯤꯅꯦ꯫ ꯏꯃꯥꯒꯤ ꯊꯣꯏꯅꯨ, ꯏꯆꯥꯅ ꯍꯥꯏꯕꯗ ꯂꯣꯏꯅ ꯆꯨꯝꯃꯤ꯫ ꯏꯆꯥꯒꯤ ꯀꯨꯆꯨꯁꯦ ꯍꯥꯟꯅꯗꯤ ꯁꯨꯃꯥꯏꯅ ꯃꯨꯔꯝꯗꯦ, ꯉꯧꯔꯣꯛ ꯉꯧꯔꯝꯃꯤ꯫ ꯑꯗ ꯅꯪ ꯄꯥꯕꯒ ꯏꯃꯥꯒꯅ ꯏꯆꯥꯁꯦ ꯅꯨꯡꯁꯤꯃꯟꯗꯅ ꯅꯨꯡꯁꯥ ꯃꯔꯛꯇ ꯄꯨꯕꯗꯒꯤ ꯏꯆꯥꯒꯤ ꯀꯨꯆꯨꯁꯦ ꯃꯨꯈ꯭ꯔꯦꯅꯦ꯫ ꯏꯆꯥꯗꯤ ꯐꯖꯕꯤꯅꯦ, ꯑꯗꯨꯅ ꯀꯞꯄꯗ ꯇꯣꯛꯂꯣ꯫ ꯊꯣꯝꯕꯅ, ꯀꯩꯅꯣ ꯏꯃꯥ? ꯑꯩꯈꯣꯏ ꯊꯣꯏꯅꯨꯗꯤ ꯄꯣꯛꯄꯗꯒꯤ ꯁꯨꯃꯥꯏꯅꯁꯨ ꯃꯨꯔꯒ ꯄꯣꯛꯂꯛꯏꯗꯨꯗꯤ꯫ ꯃꯥ ꯄꯣꯛꯄꯗ ꯚꯨꯠ ꯄꯣꯛꯂꯦꯅ ꯂꯩꯀꯥꯏ ꯋꯥ ꯋꯥ ꯂꯥꯎꯅꯈ꯭ꯔꯤꯕꯗꯨꯗꯤ꯫ ꯏꯃꯥ ꯐꯥꯎꯕ ꯑꯩꯈꯣꯏ ꯊꯣꯏꯅꯨꯁꯦ ꯄꯝꯕ ꯀꯤꯗꯅ ꯄꯝꯈꯤꯗꯕ ꯅꯠꯇ꯭ꯔꯣ? ꯑꯗꯨꯒ ꯑꯣꯏꯗꯕ ꯍꯥꯏꯗꯨ ꯀꯩꯒꯤꯅꯣ? ꯏꯃꯥ, ꯀꯩꯅꯣ ꯇꯥꯆꯧꯅ ꯍꯥꯏꯁꯦ? ꯑꯩꯁꯦ ꯄꯣꯛꯄꯗ ꯃꯨꯁꯤꯟ ꯃꯨꯔꯒ ꯄꯣꯛꯑꯦ ꯍꯥꯏꯁꯤ ꯆꯨꯝꯕ꯭ꯔꯥ? ꯏꯃꯥꯒꯤ ꯊꯣꯏꯅꯨ, ꯅꯕꯨꯡꯅ ꯍꯥꯏꯔꯤꯁꯤꯡꯁꯦ ꯑꯣꯏꯗꯕꯃꯛꯇꯅꯤ꯫ ꯅꯕꯨꯡꯁꯤꯅ ꯅꯨꯡꯁꯤꯗꯅ ꯏꯆꯥꯗ ꯐꯥꯒꯤ ꯇꯧꯔꯤꯕꯅꯦ꯫ ꯅꯕꯨꯡꯅ ꯐꯥꯒꯤ ꯇꯧꯔꯒ ꯏꯆꯥꯅ ꯀꯞꯂꯤꯕꯗꯨꯕꯨ ꯀꯔꯤꯒꯤꯅꯣ? ꯀꯩꯅꯣ ꯏꯃꯥ, ꯑꯩꯈꯣꯏ ꯊꯣꯏꯅꯨꯁꯤ ꯄꯣꯛꯄꯗ ꯃꯁꯥꯒꯤ ꯑꯗꯨꯝ ꯃꯨꯔꯒ ꯄꯣꯛꯂꯛꯏꯗꯨꯗꯤ꯫ ꯑꯗꯨꯒ ꯏꯃꯥꯅ ꯑꯣꯏꯗꯕ ꯁꯨꯝ ꯍꯥꯏꯔꯤꯗꯨ ꯀꯩꯒꯤꯅꯣ ꯑꯉꯥꯡꯗ? ꯊꯣꯏꯅꯨꯗꯨ ꯍꯟꯗꯛ ꯑꯃꯨꯛꯇꯤ ꯀꯞꯂꯒ ꯃꯥꯏꯀꯥꯗ ꯆꯦꯟꯁꯤꯟꯈ꯭ꯔꯦ꯫ ꯃꯆꯥꯅꯨꯄꯤꯅ ꯀꯞꯂꯒ ꯆꯦꯟꯁꯤꯟꯈꯤꯕꯗꯨꯗ ꯃꯃꯥ ꯔꯥꯙꯦꯅ ꯃꯆꯥꯅꯨꯄꯤꯕꯨ ꯀꯧꯍꯧꯔꯤ꯫ ꯏꯃꯥꯒꯤ ꯊꯣꯏꯅꯨ, ꯅꯕꯨꯡꯅ ꯍꯥꯏꯔꯤꯕꯁꯤꯡꯁꯦ ꯑꯣꯏꯗꯕ ꯉꯥꯛꯇꯅꯦ꯫ ꯆꯦꯟꯁꯤꯟꯈꯤꯅꯨ, ꯉꯥꯏꯈꯨꯋꯣ꯫ ꯑꯗꯨꯕꯨ ꯃꯆꯥꯅꯨꯄꯤ ꯊꯣꯏꯅꯨꯗꯤ ꯀꯞꯇꯨꯅ ꯑꯗꯨꯝ ꯃꯥꯒꯤ ꯀꯥꯗ ꯆꯪꯈ꯭ꯔꯦ꯫ ꯔꯥꯙꯦꯗꯨ ꯃꯆꯥꯅꯨꯄꯥ ꯊꯣꯝꯕꯗ ꯑꯣꯟꯁꯤꯟꯗꯨꯅ ꯑꯁꯨꯝꯅ ꯍꯥꯏꯔꯤ, ꯏꯃꯥꯒꯤ ꯊꯣꯝꯕ, ꯅꯪ ꯃꯁꯨꯅꯦ, ꯅꯆꯟꯅꯨꯄꯤꯁꯦ ꯃꯨꯏ ꯍꯥꯏꯕ ꯌꯥꯗꯦ ꯈꯪꯅ ꯈꯪꯅ ꯑꯃꯨꯛ ꯑꯁꯦꯡꯕꯗꯣ ꯅꯆꯟꯅꯨꯄꯤꯁꯤꯒꯤ ꯃꯃꯥꯡꯗ ꯀꯩꯗꯧꯕꯒꯤ ꯍꯥꯏꯔꯛꯂꯤꯅꯣ? ꯅꯆꯜꯁꯦ ꯀꯞꯂꯒ ꯆꯪꯈ꯭ꯔꯤꯁꯤ ꯅꯪ ꯌꯦꯡꯕ ꯅꯨꯡꯉꯥꯏꯔꯤꯕ꯭ꯔꯣ?" ꯏꯃꯥꯅ ꯏꯆꯜꯗ ꯑꯣꯏꯗꯕ ꯁꯨꯝ ꯍꯥꯏꯕꯗꯨꯗ ꯑꯩꯗꯤ ꯑꯁꯦꯡꯕꯗꯣ ꯏꯆꯜꯁꯨ ꯈꯪꯖꯁꯅꯨꯅ ꯁꯨꯝ ꯍꯥꯏꯕꯅꯤ꯫ ꯊꯤꯈ꯭ꯔꯕ ꯏꯆꯜꯁꯤꯗ ꯏꯃꯥꯅ ꯐꯖꯩ ꯀꯥꯏꯅ ꯍꯥꯏꯖꯤꯟꯕꯗꯣ ꯅꯨꯡꯉꯥꯏꯇꯕ, ꯑꯗꯨꯅ ꯑꯁꯦꯡꯕꯗꯣ ꯍꯥꯏꯕꯅꯤ꯫ ꯍꯩ, ꯏꯃꯥꯅ ꯑꯣꯏꯗꯕ ꯍꯥꯏꯖꯤꯜꯂꯤꯕꯁꯦ ꯅꯆꯟꯅꯨꯄꯤꯒꯤ ꯅꯤꯡꯉꯥꯏꯗꯣ ꯊꯦꯝꯕ ꯋꯥꯕ, ꯑꯗꯨꯅ ꯑꯣꯏꯗꯕ ꯍꯥꯏꯖꯤꯜꯂꯤꯕ, ꯈꯪꯂꯕ꯭ꯔꯥ? ꯃꯧ ꯅꯪꯁꯨ ꯆꯥꯛꯇꯣ ꯁꯠ ꯂꯣꯏꯁꯤꯜꯂꯨ꯫ ꯑꯩꯅꯦ ꯅꯆꯟꯅꯨꯄꯤꯁꯦ ꯑꯃꯨꯛꯇ ꯊꯦꯝꯂꯨꯈꯤꯒꯦ꯫ ꯍꯣꯏ ꯏꯃꯥ, ꯅꯃꯧ ꯆꯥꯛꯁꯦ ꯁꯠ ꯂꯣꯏꯁꯤꯟꯅꯕ ꯇꯧꯔꯛꯂꯒꯦ꯫ ꯃꯅꯦꯝ ꯔꯥꯙꯦꯁꯨ ꯆꯥꯛꯈꯨꯝꯗꯒꯤ ꯊꯣꯛꯈ꯭ꯔꯦ꯫ ꯑꯌꯦꯡꯕꯤꯅ ꯃꯥꯒꯤ ꯅꯨꯄꯥꯗ ꯑꯁꯨꯝꯅ ꯍꯥꯏꯔꯛꯂꯝꯃꯤ, "ꯅꯨꯄꯥ, ꯅꯪꯁꯨ ꯃꯄꯥꯟꯗ ꯊꯣꯛꯄꯤꯈ꯭ꯔꯣ ꯌꯥꯔꯦ꯫ ꯑꯩꯅꯦ ꯏꯊꯟꯗ ꯒ꯭ꯌꯥꯟ ꯇꯥꯅ ꯆꯥꯛꯁꯦ ꯑꯃꯨꯛꯇ ꯊꯣꯡꯕ ꯂꯣꯏꯁꯤꯜꯍꯧꯒꯦ꯫" "ꯍꯣꯏ, ꯍꯣꯏ, ꯊꯣꯡꯉꯨ, ꯑꯩꯁꯨ ꯊꯣꯛꯈ꯭ꯔꯒꯦ꯫ ꯆꯥꯛ ꯂꯣꯏꯔꯒ ꯀꯧꯔꯛꯑꯣ꯫" ꯑꯁꯤ ꯍꯥꯏꯔꯝꯂꯒ ꯊꯣꯝꯕꯁꯨ ꯆꯥꯛꯈꯨꯝꯗꯒꯤ ꯊꯣꯛꯈ꯭ꯔꯦ꯫ ꯑꯌꯤꯡꯕꯤ ꯃꯊꯟꯇ ꯏꯪꯅ ꯆꯤꯛꯅ ꯆꯥꯛ ꯏꯟꯁꯥꯡ ꯑꯗꯨꯕꯨ ꯊꯣꯡꯂꯤ꯫ ꯉꯥꯏꯍꯥꯛꯀꯤ ꯃꯇꯨꯡꯗꯤ ꯆꯥꯛ ꯏꯟꯁꯥꯡ ꯊꯣꯡꯕꯁꯨ ꯂꯣꯏꯔꯝꯃꯤ꯫ ꯑꯌꯤꯡꯕꯤꯅ ꯆꯥꯛ ꯂꯣꯏꯔꯦ ꯍꯥꯏꯗꯨꯅ ꯃꯅꯦꯝ ꯃꯄꯨꯔꯣꯏꯕꯗ ꯍꯥꯏꯔꯝꯃꯤ꯫ ꯔꯥꯙꯦꯗꯨ ꯃꯆꯥꯅꯨꯄꯤ ꯊꯣꯏꯅꯨꯒꯤ ꯀꯥꯗ ꯄꯩꯊꯣꯛꯇꯨꯅ ꯂꯩꯔꯤꯕ ꯃꯆꯥꯅꯨꯄꯤꯕꯨ ꯊꯦꯝꯖꯤꯟꯕꯤꯔꯤ꯫ "ꯏꯃꯥꯒꯤ ꯊꯣꯏꯅꯨ, ꯅꯕꯨꯡꯅ ꯐꯥꯒꯤ ꯇꯧꯔꯒ ꯏꯆꯥꯅ ꯀꯞꯂꯤꯕꯗꯨꯕꯨ ꯇꯟꯗ꯭ꯔꯣ? ꯁꯦ, ꯏꯆꯥ ꯄꯣꯛꯄ ꯅꯨꯃꯤꯠꯇ ꯂꯩꯀꯥꯏ ꯃꯤꯌꯥꯝꯁꯤꯅ ꯂꯥꯏ ꯃꯆꯥ ꯃꯥꯜꯂꯦ ꯁꯤꯅꯕ ꯑꯃꯨꯛꯇꯣꯏꯕ ꯌꯨꯝꯁꯤ ꯏꯆꯥꯕꯨ ꯌꯦꯡꯕ ꯂꯥꯛꯅꯔꯤ ꯄꯣꯠꯅꯦꯃꯤ꯫" "ꯏꯃꯥꯅ ꯍꯥꯏꯗꯣ ꯑꯁꯦꯡꯕꯔꯣ?" "ꯃꯥꯅꯤ, ꯏꯃꯥꯅ ꯍꯥꯏꯔꯤꯁꯦ ꯑꯁꯦꯡꯕ ꯉꯥꯛꯇꯅꯤ꯫ ꯏꯆꯥꯗꯤ ꯍꯧꯖꯤꯛꯁꯨ ꯂꯥꯏꯔꯦꯝꯕꯤꯗꯤ ꯑꯗꯨꯝ ꯃꯥꯜꯂꯤ ꯀꯩꯅꯣ꯫ ꯄꯤꯛꯂꯤꯉꯩꯗꯒꯤ ꯐꯖꯕꯗꯣ ꯍꯧꯖꯤꯛ ꯂꯩꯁꯥꯕꯤ ꯐꯥꯔꯕꯁꯤꯐꯥꯎ ꯑꯗꯨꯝ ꯍꯦꯛ ꯐꯖꯔꯤꯕꯁꯤꯅꯤ꯫" ꯃꯃꯥꯒꯤ ꯋꯥꯗꯨꯗ ꯊꯣꯏꯅꯨ ꯌꯥꯝꯅ ꯍꯔꯥꯎꯖꯔꯤ꯫ "ꯑꯗꯨꯅꯦꯕ ꯏꯃꯥ, ꯅꯆꯥꯁꯦ ꯄꯤꯛꯂꯤꯉꯩꯗꯒꯤ ꯍꯧꯅ ꯑꯗꯨꯝ ꯐꯖꯔꯝꯂꯤꯁꯦ ꯈꯪꯉꯦꯕ꯫ ꯐꯖꯩ, ꯐꯖꯩ꯫ ꯑꯗꯣ ꯃꯊꯪꯗꯩꯗꯤ ꯅꯕꯨꯡꯅ ꯏꯆꯥꯗ ꯃꯨꯏ, ꯊꯤ ꯀꯥꯏꯅ ꯍꯥꯏꯔꯛꯂꯁꯨꯅꯦ, ꯏꯆꯥꯅ ꯀꯞꯄ ꯌꯥꯗ꯭ꯔꯦꯀꯣ꯫ ꯏꯆꯥꯅ ꯀꯞꯂꯤꯉꯩ ꯅꯕꯨꯡꯁꯤꯅ ꯑꯗꯨꯝ ꯂꯛꯅꯅꯤꯡꯒꯗꯧꯔꯤꯕꯅꯤ꯫ ꯑꯗꯨꯅ ꯀꯞꯄ ꯌꯥꯗꯦ꯫" "ꯍꯣꯏ ꯏꯃꯥ, ꯃꯇꯨꯡꯗꯤ ꯇꯥꯆꯧꯅ ꯑꯩꯁꯦ ꯃꯨꯏ, ꯊꯤ ꯀꯥꯏꯅ ꯍꯥꯏꯔꯛꯂꯁꯨ ꯑꯩ ꯀꯞꯂꯔꯣꯏꯒꯦ꯫" "ꯑꯗꯨꯅꯦ, ꯑꯗꯨꯅꯦ, ꯏꯆꯥ ꯀꯞꯄꯒ ꯌꯥꯗꯦ꯫ ꯑꯗꯣ ꯏꯆꯥꯁꯨ ꯆꯥꯛ ꯂꯥꯝꯂꯝꯂꯅꯤ꯫ ꯏꯃꯥꯒ ꯄꯨꯟꯅ ꯆꯥꯛ ꯆꯥꯔꯨꯔꯁꯤ ꯂꯥꯛꯑꯣ꯫" ꯃꯃꯥ ꯃꯆꯥ ꯑꯅꯤꯗꯨ ꯄꯨꯟꯅ ꯆꯥꯛꯈꯨꯝꯗ ꯆꯪꯂꯛꯇꯨꯅ ꯆꯥꯛ ꯆꯥꯃꯤꯟꯅꯔꯤ꯫ ꯑꯁꯨꯝꯅ ꯔꯥꯙꯦꯅ ꯃꯇꯝ ꯈꯨꯗꯤꯡꯃꯛꯇ ꯃꯆꯥ ꯅꯤꯉꯣꯜꯒꯤ ꯍꯥꯀꯟꯗ ꯆꯪꯗꯨꯅ ꯃꯆꯥ ꯅꯤꯉꯣꯜ ꯑꯗꯨꯕꯨ ꯌꯥꯝ ꯀꯦꯊꯣꯛꯍꯜꯂꯝꯃꯤ꯫ ꯅꯨꯡꯊꯤꯜꯒꯤ ꯃꯇꯝ, ꯔꯥꯙꯦꯒꯤ ꯃꯆꯥꯒ ꯃꯃꯧꯒꯁꯨ ꯄꯨꯟꯅ ꯊꯕꯛ ꯑꯃ ꯆꯠꯊꯣꯛꯈꯤ꯫ ꯃꯃꯥ ꯃꯆꯥ ꯑꯅꯤꯗꯨ ꯀꯥ ꯃꯅꯨꯡꯗ ꯂꯩꯔꯤ ꯃꯇꯥꯡꯗꯨꯗ ꯔꯥꯙꯦꯒꯤ ꯌꯨꯝꯗ ꯂꯩꯀꯥꯏꯗꯨꯒꯤ ꯐꯤ ꯌꯣꯟꯕꯤ ꯐꯖꯔꯩꯗꯨ ꯐꯤ ꯃꯈꯜ ꯃꯈꯜ ꯃꯌꯥꯝ ꯑꯃ ꯄꯨꯗꯨꯅ ꯂꯥꯛꯂꯝꯃꯤ꯫ ꯐꯖꯔꯩꯗꯨ ꯔꯥꯙꯦꯒꯤ ꯁꯨꯃꯥꯡꯗꯨꯗ ꯂꯦꯞꯂꯒ ꯔꯥꯙꯦꯕꯨ ꯀꯧꯏ꯫ "ꯑꯣ, ꯏꯆꯦ ꯔꯥꯙꯦ, ꯏꯆꯦ ꯔꯥꯙꯦꯕꯨ ꯂꯩꯇꯕ꯭ꯔꯣ? ꯂꯩꯔꯗꯤ ꯃꯄꯥꯟꯗ ꯑꯃꯨꯛꯇ ꯊꯣꯛꯄꯤꯔꯛꯑꯣ꯫ ꯐꯤ ꯐꯖ ꯐꯖꯕ ꯈꯔ ꯄꯨꯔꯛꯂꯤꯌꯦ, ꯌꯦꯡꯍꯧꯔꯣ ꯂꯥꯛꯑꯣ꯫" ꯐꯤ ꯄꯨꯔꯛꯂꯤ ꯍꯥꯏꯕꯗꯨꯗ ꯊꯣꯏꯅꯨꯅ ꯃꯃꯥꯗ ꯑꯁꯨꯝꯅ ꯍꯥꯏꯔꯤ, "ꯏꯃꯥ, ꯐꯤ ꯌꯣꯟꯕ ꯂꯥꯛꯂꯤꯕ ꯃꯥꯜꯂꯤ, ꯃꯄꯥꯟꯗ ꯊꯣꯛꯂꯒ ꯐꯤ ꯐꯖꯕ ꯑꯃꯅꯤꯗ ꯌꯦꯡꯍꯧꯁꯤ꯫" "ꯍꯣꯏ, ꯍꯣꯏ, ꯃꯄꯥꯟꯗ ꯊꯣꯛꯂꯒ ꯌꯦꯡꯂꯨꯔꯁꯤ꯫" ꯑꯁꯤ ꯍꯥꯏꯗꯨꯅ ꯔꯥꯙꯦꯒꯤ ꯃꯃꯥ ꯃꯆꯥ ꯑꯅꯤꯗꯨ ꯐꯤ ꯌꯦꯡꯂꯨꯅꯕ ꯃꯄꯥꯟꯗ ꯊꯣꯛꯂꯛꯂꯝꯃꯤ꯫ ꯔꯥꯙꯦꯅ, "ꯍꯥꯏ, ꯐꯖꯔꯦ, ꯅꯪꯒꯤ ꯐꯤꯗꯣ ꯃꯥꯡꯒꯣꯜꯁꯤꯗ ꯑꯣꯏꯅ ꯑꯗꯨꯝ ꯌꯦꯡꯂꯁꯤ꯫ ꯃꯥꯡꯒꯣꯜꯁꯤꯗ ꯍꯦꯛꯇ ꯀꯥꯈꯠꯂꯛꯎ꯫" "ꯍꯣꯏ, ꯏꯆꯦ ꯔꯥꯙꯦ, ꯃꯥꯡꯒꯣꯜꯗꯨꯗꯅ ꯈꯔ ꯅꯨꯡꯉꯥꯏꯗꯧ ꯃꯥꯜꯂꯤ꯫" ꯑꯁꯤ ꯍꯥꯏꯗꯨꯅ ꯐꯖꯔꯩꯗꯨ ꯃꯥꯡꯒꯣꯜꯗ ꯀꯥꯈꯠꯂꯛꯏ, ꯑꯗꯨꯒ ꯃꯥꯒꯤ ꯐꯤ ꯃꯌꯥꯝꯗꯨ ꯄꯨꯊꯣꯛꯂꯒ ꯊꯝꯃꯤ꯫ ꯔꯥꯙꯦꯁꯨ ꯃꯆꯥꯅꯨꯄꯤ ꯊꯣꯏꯅꯨꯒ ꯄꯨꯟꯅ ꯃꯥꯡꯒꯣꯜ ꯑꯗꯨꯗ ꯐꯝꯗꯨꯅ ꯐꯖꯔꯩꯅ ꯄꯨꯊꯣꯔꯛꯂꯤꯕ ꯐꯤꯁꯤꯡ ꯑꯗꯨꯕꯨ ꯌꯦꯡꯂꯤ꯫ "ꯏꯆꯦ ꯔꯥꯙꯦ, ꯅꯃꯧ ꯅꯨꯄꯤ ꯑꯌꯤꯡꯕꯤꯗꯨꯁꯨ ꯀꯧꯊꯣꯛꯄꯤꯔꯛꯎꯗꯅ꯫ ꯃꯉꯣꯟꯗ ꯄꯛꯆꯒꯗꯕ ꯐꯤ ꯐꯅꯦꯛ ꯌꯥꯝ ꯌꯥꯎꯔꯤꯕꯅꯤ꯫ ꯃꯥꯁꯨ ꯈꯔ ꯈꯟꯖꯁꯅꯨ꯫" "ꯐꯖꯔꯩ, ꯏꯃꯧ ꯅꯨꯄꯤꯗꯨ ꯂꯩꯇꯦꯅꯦ꯫ ꯍꯧꯖꯤꯛ ꯋꯥꯏꯗ ꯏꯆꯥ ꯅꯨꯄꯥꯒ ꯄꯨꯟꯅ ꯊꯕꯛ ꯑꯃ ꯆꯠꯂꯨꯅꯤ ꯍꯥꯏꯗꯨꯅ ꯆꯠꯊꯣꯛꯈ꯭ꯔꯤꯌꯦ꯫ ꯑꯗꯨꯅ ꯌꯨꯝꯗ ꯂꯩꯍꯧꯕ ꯏꯆꯥ ꯅꯨꯄꯤꯅ ꯑꯄꯥꯝꯕ ꯃꯔꯥꯏ ꯈꯟꯖꯔꯅꯤ꯫" ꯊꯣꯏꯅꯨꯗꯨ ꯐꯤ ꯉꯥꯡꯁꯪ ꯍꯦꯛ ꯉꯥꯡꯕ ꯑꯃ ꯏꯟꯁꯤꯜꯂꯒ ꯐꯖꯕ꯭ꯔꯥ ꯍꯥꯏꯗꯨꯅ ꯃꯊꯟꯇ ꯂꯩ ꯂꯩꯗꯨꯅꯒ ꯌꯦꯡꯂꯤ꯫ ꯃꯗꯨꯕꯨ ꯎꯕꯗ ꯐꯖꯔꯩ ꯃꯊꯟꯇ ꯑꯁꯨꯝꯅ ꯍꯥꯏꯖꯩ, "ꯏꯁ, ꯀꯩꯅꯣꯅꯦ, ꯏꯆꯦ ꯔꯥꯙꯦꯒꯤ ꯃꯆꯥꯅꯨꯄꯤ ꯑꯃꯨꯕꯤꯁꯤꯅ ꯃꯥꯒꯤ ꯀꯨꯆꯨꯁꯤꯒ ꯆꯥꯟꯅꯕ ꯐꯤ ꯃꯆꯨ ꯑꯏꯪꯕ ꯌꯥꯎꯔꯤ ꯃꯌꯥꯝꯁꯦ ꯏꯜꯂꯒ ꯌꯦꯡꯒꯦꯗꯤ ꯍꯥꯏꯗ꯭ꯔꯗꯅ ꯉꯥꯡꯁꯪ ꯉꯥꯡꯕꯁꯤ ꯏꯟꯁꯤꯜꯂꯒ ꯑꯩꯒꯤ ꯏꯃꯥꯡꯁꯤ ꯂꯩꯈ꯭ꯔꯦꯅꯦ꯫ ꯑꯩꯅꯦ, ꯃꯥꯏ ꯃꯁꯛꯁꯤ ꯎꯕꯗ ꯀꯤꯕ ꯑꯃ ꯑꯗꯨꯝ ꯌꯥꯎꯁꯤꯜꯂꯦꯗ꯫ ꯃꯤꯍꯨꯟ ꯊꯥꯍꯨꯟꯒꯁꯦ ꯀꯩꯅꯣꯝ ꯇꯧꯔꯦꯕ꯫ ꯑꯩꯅꯦ, ꯐꯤ ꯌꯣꯟꯕ ꯂꯥꯛꯄ꯭ꯔꯥ ꯍꯥꯏꯕꯕꯨꯅꯦ, ꯑꯃꯨꯛ ꯁ꯭ꯋꯥꯏꯁꯤꯗ ꯋꯥꯟꯊꯕ ꯁꯣꯏꯔꯣꯏꯀꯣ ꯑꯩ꯫" ꯊꯣꯏꯅꯨꯅ ꯑꯗꯨꯝꯅ ꯐꯤ ꯑꯉꯥꯡꯕꯗꯨꯕꯨ ꯏꯟꯗꯨꯅ ꯃꯉꯣꯟꯗ ꯄꯛꯆꯕ꯭ꯔꯥ ꯍꯥꯏꯗꯨꯅ ꯂꯩ ꯂꯩꯗꯨꯅ ꯌꯦꯡꯂꯤꯉꯩ, ꯐꯖꯔꯩꯅ ꯐꯤ ꯃꯆꯨ ꯑꯏꯪꯕ ꯑꯃ ꯄꯥꯏꯈꯠꯂꯛꯇꯨꯅ ꯑꯁꯨꯝꯅ ꯍꯥꯏꯔꯛꯂꯝꯃꯤ, "ꯏꯕꯦꯝꯃ ꯊꯣꯏꯅꯨ, ꯅꯉꯣꯟꯗꯗꯤ ꯁꯤꯒꯤ ꯃꯆꯨ ꯑꯌꯤꯡꯕꯁꯤꯅ ꯍꯦꯟꯅ ꯄꯛꯆꯔꯅꯤ꯫ ꯁꯤ ꯑꯣꯏꯅ ꯏꯜꯂꯒ ꯑꯃꯨꯛꯇ ꯌꯦꯡꯉꯣ꯫" "ꯏꯅꯦ, ꯑꯗꯨꯏ ꯃꯆꯨꯗꯨꯗꯤ ꯑꯩ ꯄꯥꯝꯗꯦ꯫ ꯑꯩꯗꯤ ꯑꯩꯅ ꯏꯜꯂꯤꯕ ꯉꯥꯡꯁꯪ ꯉꯥꯡꯕꯁꯦ ꯁꯤꯅ ꯍꯦꯟꯅ ꯄꯛꯆꯔꯦ, ꯁꯤ ꯄꯥꯝꯃꯤ꯫" "ꯏꯁ, ꯉꯥꯡꯁꯪ ꯉꯥꯡꯕꯁꯦ ꯃꯉꯣꯟꯗ ꯄꯛꯆꯔꯦ ꯀꯥꯏ꯫ ꯌꯥꯝ ꯄꯛꯆꯔꯦꯕ꯫ ꯃꯣꯔꯤꯗꯨꯒ ꯐꯤ ꯑꯉꯥꯡꯕꯗꯨꯒ ꯏꯟꯁꯤꯜꯂꯕꯗꯤ ꯐꯖꯔꯦ꯫ ꯎꯇꯤꯟꯗ ꯏ ꯊꯣꯛꯄꯗꯨ ꯃꯉꯥꯏꯔꯦ ꯃꯥꯜꯂꯤꯁꯦ꯫" "ꯀꯩ ꯍꯥꯏꯕꯅꯣ ꯏꯅꯦ?" "ꯏꯅꯦꯅ ꯍꯥꯏꯗꯤ ꯅꯪꯅ ꯐꯤ ꯑꯉꯥꯡꯕꯒ ꯏꯟꯕꯗꯨꯁꯨ ꯅꯪꯉꯣꯟꯗ ꯌꯥꯝ ꯄꯛꯆꯔꯦ ꯍꯥꯏꯕꯅꯤꯗ꯫" "ꯑꯗꯨꯅꯤ ꯏꯅꯦ, ꯑꯩꯁꯨ ꯐꯤꯁꯦ ꯑꯩꯉꯣꯟꯗ ꯄꯛꯆꯔꯦꯅ ꯈꯜꯂꯤꯕ꯫ ꯑꯩꯅ ꯐꯤꯁꯦ ꯃꯉꯣꯟꯗ ꯄꯛꯆꯔꯦꯒ ꯍꯥꯏꯕꯁꯤꯗ ꯃꯥꯗꯤ ꯍꯔꯥꯎꯗꯅꯒꯁꯨ ꯇꯧꯔꯤ꯫ ꯑꯩꯅꯗꯤ ꯁꯣꯝꯗ ꯃꯥꯅ ꯐꯤ ꯑꯉꯥꯡꯕꯁꯦ ꯏꯟꯕꯗ ꯀꯤꯗꯅ ꯂꯧꯊꯣꯛꯅꯕ ꯍꯥꯏꯕꯅꯤꯗꯤ ꯃꯥꯅ ꯈꯪꯗ꯭ꯔꯤ꯫" ꯊꯣꯏꯅꯨꯗꯨ ꯅꯣꯛꯐꯦꯠꯀ ꯇꯧꯔꯒ ꯃꯃꯥꯗ ꯑꯃꯨꯛ ꯁꯠꯀ ꯑꯣꯟꯁꯤꯜꯂꯒ ꯑꯁꯨꯝꯅ ꯍꯪꯂꯛꯂꯝꯃꯤ, "ꯏꯃꯥ, ꯅꯆꯥꯅ ꯏꯜꯂꯤꯕ ꯐꯤ ꯉꯥꯡꯁꯪ ꯉꯥꯡꯕꯁꯦ ꯅꯆꯥꯗ ꯄꯛꯆꯕ꯭ꯔꯥ ꯍꯥꯏꯕꯗꯣ ꯏꯃꯥꯁꯨ ꯑꯃꯨꯛꯇ ꯌꯦꯡꯉꯨ꯫" "ꯑꯩꯒꯤ ꯏꯆꯥꯗꯕꯨ ꯄꯛꯆꯗꯦ ꯍꯥꯏꯕ꯭ꯔꯣ? ꯏꯆꯥꯒꯤ ꯐꯖꯈ꯭ꯔꯕ ꯁꯛꯇꯨꯗ ꯐꯤ ꯑꯉꯥꯡꯕꯗꯨꯅꯒ ꯇꯥꯡꯖꯕꯁꯤꯗꯤ ꯀꯔꯤꯃꯨꯛ ꯍꯥꯏꯔꯨꯅꯤ? ꯑꯣꯟꯊꯣꯛꯅ ꯄꯛꯆꯈ꯭ꯔꯦ ꯋꯥꯅꯤ꯫ ꯑꯩꯒꯤ ꯏꯆꯥ ꯊꯣꯏꯅꯨꯁꯦ ꯅꯍꯥꯟ ꯃꯈꯩꯗꯒꯤꯗꯤ ꯉꯁꯤꯅ ꯑꯗꯨꯝ ꯍꯦꯟꯅ ꯈꯪꯐ ꯐꯖꯊꯣꯛꯄ꯭ꯔꯥ ꯀꯩꯅꯣꯝ ꯇꯧꯔꯦ꯫ ꯑꯗꯣ ꯏꯆꯥꯕꯨ ꯑꯗꯨꯒꯤ ꯐꯤ ꯑꯉꯥꯡꯕꯗꯣ ꯄꯥꯝꯂꯕ꯭ꯔꯣ?" "ꯑꯧ, ꯄꯥꯝꯃꯤ ꯏꯃꯥ꯫ ꯑꯉꯥꯡꯕꯁꯤꯃꯒ ꯍꯪꯒꯥꯝ ꯃꯄꯥꯜꯒꯤ ꯃꯆꯨꯁꯤꯒ ꯂꯧꯍꯧꯔꯁꯤ꯫" "ꯍꯣꯏ, ꯍꯣꯏ, ꯏꯆꯥꯅꯕꯨ ꯄꯥꯝꯂꯕꯗꯤ ꯂꯧꯍꯧꯔꯒ ꯂꯣꯏꯔꯦꯗꯅ꯫ ꯑꯗꯨꯒꯤ ꯐꯤꯗꯣ ꯏꯆꯥꯅꯒ ꯍꯌꯦꯡꯋꯥꯏ ꯃꯧ ꯑꯅꯧꯕꯤꯒ ꯑꯣꯏꯔꯀꯥꯟ ꯏꯟꯕꯗ ꯌꯥꯝ ꯄꯛꯆꯗꯧꯔꯤꯖꯥꯠꯅꯤ꯫" ꯃꯃꯥ ꯃꯆꯥꯒꯤ ꯋꯥꯔꯤꯗꯨ ꯇꯥꯕꯗ ꯐꯖꯔꯦ ꯏꯃꯥꯗꯤ ꯑꯋꯥꯕ ꯍꯥꯏꯕꯗꯨ ꯑꯣꯏꯔꯝꯃꯤ꯫ "ꯃꯆꯥꯅꯨꯄꯤꯅꯦꯅ ꯀꯥꯆꯤꯜ ꯂꯩꯃꯨꯒꯤ ꯃꯆꯥꯅꯨꯄꯤ ꯃꯥꯟꯕꯤꯁꯤꯅ ꯃꯧ ꯑꯅꯧꯕꯤꯅꯤ ꯀꯥꯏꯅ ꯐꯤ ꯉꯥꯡꯁꯪ ꯉꯥꯡꯕꯁꯤ ꯏꯜꯂꯕꯗꯤ ꯄꯛꯆꯕꯅ ꯂꯣꯏꯔꯅꯤ꯫ ꯅꯨꯄꯥ ꯃꯌꯨꯝꯒꯤ ꯃꯤꯈꯩꯗꯣ ꯀꯤꯗꯅ ꯂꯣꯏꯅ ꯀꯣꯏꯆꯦꯟ ꯆꯦꯟꯅꯕ꯭ꯔꯥ ꯈꯪꯗ꯭ꯔꯤ꯫ ꯀꯩꯅꯣ ꯐꯖꯔꯦ, ꯅꯪꯅ ꯑꯃꯨꯛ ꯅꯊꯟꯇ ꯃꯨꯔꯨꯝ ꯃꯨꯔꯨꯝꯒ ꯁꯣꯜꯂꯤꯕꯗꯨꯅ? ꯅꯪꯒꯤꯗꯨꯕꯨ ꯀꯔꯤ ꯍꯥꯏꯔꯤꯅꯣꯅꯦ?" "ꯍꯣ, ꯏꯆꯦ ꯔꯥꯙꯦꯒꯤ ꯏꯆꯥꯅꯨꯄꯤꯁꯤꯅ ꯃꯧ ꯑꯅꯧꯕꯤ ꯑꯣꯏꯔꯀꯥꯟ ꯐꯤ ꯐꯅꯦꯛ ꯑꯉꯥꯡꯕ ꯑꯗꯒꯤ ꯍꯪꯒꯥꯝ ꯃꯄꯥꯜꯒꯤ ꯐꯅꯦꯛ ꯐꯤꯁꯤ ꯁꯦꯠꯂꯕꯗꯤ ꯄꯛꯆꯔꯅꯤ ꯍꯥꯏꯗꯅ ꯏꯊꯟꯇ ꯃꯨꯔꯨꯝ ꯃꯨꯔꯨꯝ ꯁꯣꯜꯂꯤꯕꯅꯤ꯫" "ꯑꯣ, ꯑꯗꯨ ꯑꯣꯏꯔꯦꯀꯣ꯫ ꯑꯗꯨꯗꯤ ꯃꯁꯥꯅ ꯑꯗꯨꯝ ꯇꯥꯕꯅꯤ ꯀꯩꯅꯣ꯫" "ꯑꯧ, ꯃꯥꯅꯦ, ꯃꯥꯅꯦ꯫ ꯑꯗꯨ ꯏꯆꯦ ꯔꯥꯙꯦ, ꯅꯅꯥꯎꯁꯦ ꯑꯇꯩ ꯑꯇꯩ ꯃꯐꯝꯗꯁꯨ ꯐꯤꯁꯦ ꯌꯣꯜꯂꯨꯒꯗꯧꯔꯤꯕꯅꯤ꯫ ꯑꯗꯨꯅ ꯑꯃꯨꯛ ꯍꯟꯅꯕ ꯇꯧꯔꯒꯦ꯫" "ꯍꯣꯏ, ꯍꯣꯏ, ꯏꯆꯦꯅꯦ, ꯅꯪꯒꯤ ꯐꯤꯁꯤꯒꯤ ꯄꯤꯅꯅꯕ ꯁꯦꯜꯗꯣ ꯏꯃꯨꯡꯗꯒꯤ ꯑꯃꯨꯛꯇ ꯂꯧꯊꯣꯛꯂꯨꯈꯤꯒꯦ꯫ ꯅꯪ ꯉꯥꯏꯍꯥꯛꯇ ꯐꯝꯂꯝꯃꯨꯀꯣ꯫" "ꯍꯣꯏ ꯏꯆꯦ, ꯂꯧꯊꯣꯛꯄꯤꯔꯨꯔꯣ, ꯅꯅꯥꯎ ꯁꯨꯝ ꯂꯩꯖꯔꯝꯒꯦ꯫" ꯔꯥꯙꯦꯗꯨ ꯏꯃꯨꯡꯗ ꯆꯪꯗꯨꯅ ꯁꯦꯜ ꯈꯔꯕꯨ ꯂꯧꯊꯣꯛꯂꯨꯔꯒ ꯑꯃꯨꯛ ꯊꯣꯛꯂꯛꯂꯝꯃꯤ꯫ ꯑꯗꯨꯒ ꯐꯖꯔꯩꯗ ꯄꯤꯔꯝꯃꯤ꯫ "ꯏꯆꯦ ꯔꯥꯙꯦ, ꯁꯦꯜꯁꯨ ꯂꯧꯔꯕꯅꯤꯅ ꯅꯅꯥꯎꯁꯨ ꯑꯃꯨꯛ ꯌꯧꯖꯈ꯭ꯔꯒꯦ꯫" "ꯍꯣꯏ, ꯍꯣꯏ, ꯌꯧꯔꯣ, ꯌꯧꯔꯣ꯫ ꯑꯩ ꯊꯤꯟꯗꯣꯛꯇ꯭ꯔꯦ, ꯁꯨꯝ ꯂꯩꯍꯧꯔꯦꯀꯣ꯫" ꯐꯖꯔꯩꯁꯨ ꯆꯠꯈ꯭ꯔꯦ꯫ ꯔꯥꯙꯦꯒꯤ ꯃꯃꯥ ꯃꯆꯥꯁꯨ ꯐꯤꯗꯨ ꯄꯨꯁꯤꯟꯗꯨꯅ ꯏꯃꯨꯡꯗ ꯆꯪꯈ꯭ꯔꯦ꯫ ꯃꯇꯝ ꯈꯔꯒꯤ ꯃꯇꯨꯡꯗ ꯔꯥꯙꯦꯒꯤ ꯃꯆꯥ ꯅꯤꯉꯣꯜ ꯊꯣꯏꯅꯨꯁꯨ ꯕꯣꯌꯥꯏ ꯀꯧꯕ ꯅꯨꯄꯥ ꯑꯃꯗ ꯃꯌꯨꯝ ꯄꯥꯟꯈꯤꯔꯝꯃꯤ꯫ ꯑꯗꯨꯕꯨ ꯊꯣꯏꯅꯨ ꯃꯧ ꯑꯃ ꯑꯣꯏꯖꯔꯕꯁꯨ ꯃꯥꯒꯤ ꯁꯥꯖꯠ ꯂꯤꯆꯠꯇꯤ ꯑꯍꯣꯡꯕ ꯂꯩꯔꯝꯗꯦ꯫ ꯃꯄꯥꯝꯗ ꯂꯩꯔꯤꯉꯩ ꯇꯧꯕ ꯁꯥꯖꯠ ꯂꯤꯆꯠꯇꯨ ꯅꯨꯄꯥ ꯃꯌꯨꯝꯗꯁꯨ ꯑꯗꯨꯃꯛ ꯇꯧꯔꯝꯃꯤ꯫ ꯃꯧ ꯑꯣꯏꯔꯕꯤ ꯃꯥꯅ ꯌꯥꯍꯧ ꯊꯦꯡꯅ ꯍꯧꯒꯠꯄ, ꯃꯁꯥ ꯅꯥꯁꯤꯟꯅꯗꯨꯅ ꯌꯨꯝꯒꯤ ꯊꯕꯛ ꯂꯩꯊꯣꯛꯄ ꯀꯌꯥ ꯇꯧꯕꯗꯨꯗ ꯃꯀꯨ ꯃꯅꯦꯝ ꯑꯅꯤꯅ ꯃꯥꯕꯨ ꯌꯥꯝꯅ ꯉꯥꯡꯂꯝꯃꯤ꯫ ꯊꯣꯏꯅꯨꯒꯤ ꯃꯀꯨ ꯁꯥꯖꯧꯗꯨ ꯑꯌꯨꯛꯀꯤ ꯍꯛꯆꯥꯡ ꯁꯥꯖꯦꯜ ꯇꯧꯕ ꯑꯣꯏꯅ ꯉꯥꯏꯍꯥꯛ ꯆꯠꯊꯣꯛꯂꯨꯔꯒ ꯃꯌꯨꯝꯗ ꯍꯟꯖꯤꯜꯂꯛꯄ ꯃꯇꯝꯗ ꯁꯨꯃꯥꯡ ꯊꯦꯂꯣꯡ ꯏꯃꯣꯠ ꯃꯣꯠꯇꯨꯅ ꯂꯩꯔꯝꯕꯗꯨꯗ ꯁꯥꯖꯧꯅ ꯈꯣꯟꯖꯦꯜ ꯈꯔ ꯀꯜꯂꯞꯅ ꯑꯁꯨꯝꯅ ꯍꯥꯏꯔꯛꯂꯝꯃꯤ꯫ "ꯍꯩ, ꯁꯨꯃꯥꯡ ꯊꯦꯂꯣꯡ ꯆꯥꯏꯔꯤ ꯃꯣꯠꯂꯤꯒꯁꯤ ꯂꯣꯏꯁꯤꯟꯕꯤꯅꯕ ꯅꯣꯏ ꯀꯅꯥꯁꯨ ꯂꯩꯇ꯭ꯔꯕ꯭ꯔꯣ?" ꯑꯗꯨꯝꯅ ꯁꯥꯖꯧꯅ ꯃꯄꯥꯜꯗ ꯂꯥꯎꯔꯤꯕꯗꯨ ꯇꯥꯔꯗꯨꯅ ꯃꯥꯒꯤ ꯅꯨꯄꯤ ꯂꯩꯃꯍꯟꯁꯨ ꯃꯄꯥꯟꯗ ꯊꯣꯛꯂꯛꯂꯝꯃꯤ꯫ "ꯃꯣꯏ ꯃꯄꯥ ꯍꯟꯕꯤꯔꯛꯂꯦꯗꯅ, ꯍꯟꯕꯤꯔꯛꯂꯕꯗꯤ ꯃꯄꯥꯟꯗ ꯑꯃꯨꯛ ꯂꯥꯎꯗꯨꯅ ꯂꯩꯇ꯭ꯔꯕꯁꯨ ꯏꯃꯨꯡꯗ ꯀꯣꯛ ꯆꯪꯕꯤꯔꯛꯄ ꯌꯥꯗ꯭ꯔꯣ?" "ꯍꯩ, ꯃꯃꯥ, ꯑꯩꯅ ꯂꯥꯎꯔꯤꯕꯁꯦ ꯂꯥꯎꯅꯤꯡꯗꯅꯒ ꯂꯥꯎꯕ ꯅꯠꯇꯦ꯫ ꯍꯧꯖꯤꯛ ꯐꯥꯎꯕ ꯁꯨꯃꯥꯡ ꯊꯦꯂꯣꯡꯁꯤ ꯏꯆꯥꯏ ꯆꯥꯏꯔꯒ ꯂꯥꯏ ꯙꯨꯞ ꯊꯥꯎꯃꯩ ꯐꯥꯎꯕ ꯀꯠꯇꯕꯤ ꯂꯩꯔꯤꯕꯁꯤꯕꯨ ꯀꯔꯤꯒꯤꯅꯣ ꯍꯥꯏꯕ? ꯅꯪꯕꯨ ꯅꯃꯧ ꯅꯨꯄꯤꯗꯨꯗ ꯍꯥꯏꯔꯒ ꯂꯥꯏ ꯙꯨꯞ ꯊꯥꯎꯃꯩꯒꯁꯤ ꯈꯔ ꯀꯠꯊꯣꯛꯍꯟꯕ ꯌꯥꯗꯕ꯭ꯔꯥ ꯍꯥꯏꯕꯅꯤ?" "ꯍꯣ, ꯃꯣꯏ ꯃꯄꯥ, ꯑꯩꯁꯨꯅꯦ ꯉꯁꯥꯏꯗꯒꯤ ꯅꯃꯧ ꯅꯨꯄꯤꯁꯦ ꯍꯧꯒꯠꯂꯣꯅ ꯍꯧꯗꯣꯛꯂꯤꯕꯅꯤ꯫ ꯑꯗꯨꯕꯨꯅꯦ, ꯃꯊꯨꯟ ꯃꯅꯥꯅꯒ ꯇꯥꯕꯤꯕ ꯅꯠꯇꯤꯌꯦ꯫ ꯃꯥꯅ ꯉꯝꯗꯅ ꯑꯗꯨꯝ ꯇꯨꯝꯂꯒ ꯂꯩꯔꯤꯕꯅꯦ꯫ ꯃꯁꯤꯕꯨ ꯀꯔꯝꯕ ꯃꯈꯜꯒꯤ ꯃꯧꯅꯣꯅꯦ? ꯃꯧ ꯑꯃ ꯑꯣꯏꯕꯒꯤ ꯑꯌꯨꯛ ꯉꯟꯅ ꯍꯧꯒꯠꯇꯨꯅ ꯋꯥꯏꯔꯝ ꯇꯥꯁꯤꯟ, ꯑꯗꯒꯤ ꯏꯔꯨ ꯃꯥꯏꯊꯔꯒ ꯂꯥꯏ ꯙꯨꯞꯀ ꯀꯠꯇꯅ ꯇꯧꯕꯁꯤ ꯅꯣꯡꯃꯇꯁꯨ ꯍꯦꯛ ꯎꯗꯦ꯫ ꯃꯁꯤꯕꯨ ꯀꯔꯝ ꯉꯥꯡꯅꯒꯗꯧꯔꯤꯕꯅꯣ?" "ꯍꯣ, ꯑꯗꯨꯅꯦ, ꯃꯥꯗ ꯉꯥꯡꯅꯕꯗ ꯑꯋꯥꯕ ꯑꯃ ꯑꯣꯏꯔꯕꯅꯤ꯫ ꯃꯧꯅꯦꯅ ꯊꯕꯛ ꯇꯧꯅꯤꯡꯗꯕꯒꯤ ꯃꯁꯥ ꯅꯥꯔꯦ ꯁꯤꯅꯕꯨ ꯑꯃꯨꯛꯇ ꯑꯣꯏꯕ꯫ ꯅꯨꯡꯇꯤꯒꯤꯅꯤ ꯃꯥꯅ ꯃꯁꯥ ꯅꯨꯡꯉꯥꯏꯇꯦꯅ ꯍꯥꯏꯔꯤꯁꯦ꯫ ꯑꯩꯅꯦ, ꯑꯩ ꯏꯃꯧꯒ ꯄꯨꯡꯄꯦꯟ ꯄꯦꯜꯂꯦ ꯍꯥꯏꯔꯤꯕꯁꯤꯅꯤꯀꯣ ꯑꯩ꯫" ꯊꯣꯏꯅꯨꯁꯨ ꯃꯀꯨ ꯃꯅꯦꯝꯅ ꯃꯥꯕꯨ ꯉꯥꯡꯂꯤꯕꯗꯨ ꯇꯥꯕ ꯉꯝꯗ꯭ꯔꯗꯨꯅ ꯃꯄꯥꯟꯗ ꯊꯣꯛꯂꯛꯏ, ꯑꯗꯨꯒ ꯑꯁꯨꯝꯅ ꯍꯥꯏꯔꯛꯂꯝꯃꯤ꯫ "ꯀꯩꯅꯣ, ꯕꯥꯖꯤꯒ ꯏꯃꯥꯒꯅ ꯑꯌꯨꯛ ꯉꯟꯇꯥꯅ ꯃꯥꯡꯒꯣꯜꯁꯤꯗ ꯎꯔꯥꯎꯒ ꯊꯔꯥꯎꯒ ꯇꯧꯕꯤꯔꯤꯕꯁꯤꯕꯣ? ꯃꯣꯏ ꯃꯄꯥꯁꯨ ꯅꯃꯧ ꯅꯨꯄꯤꯁꯤꯒꯤ ꯈꯣꯟꯗꯥꯁꯦ ꯇꯥꯕꯤꯔꯦꯗꯅ꯫ ꯉꯁꯥꯏ ꯃꯈꯩꯅ ꯄꯨꯝꯕ ꯃꯈꯩ ꯇꯨꯝꯂꯨꯔꯦ꯫ ꯑꯗꯨꯒ ꯍꯧꯖꯤꯛ ꯃꯥꯒꯤ ꯃꯔꯝꯗ ꯉꯥꯡꯂꯀꯥꯟ ꯑꯁꯤꯗꯗꯤ ꯄ꯭ꯔꯞ ꯄ꯭ꯔꯞ ꯊꯣꯔꯛꯂꯒ ꯉꯥꯡꯂꯛꯂꯤꯕ ꯈꯣꯟꯗꯥꯁꯦ ꯇꯥꯕ ꯌꯥꯔꯤꯕ꯭ꯔꯥ ꯍꯥꯏꯕ? ꯍꯩ, ꯏꯃꯧ ꯏꯕꯦꯝꯃ, ꯅꯠꯇꯦ ꯅꯪꯕꯨ ꯃꯤ ꯈ꯭ꯋꯥꯏꯒꯤ ꯃꯧꯁꯤꯡꯅ ꯇꯧꯔꯤꯕ ꯑꯁꯨꯝꯅ ꯑꯌꯨꯛꯁꯦ ꯈꯔ ꯉꯟꯅ ꯍꯧꯒꯠ ꯀꯥꯡꯈꯠꯂꯒ ꯂꯥꯏ ꯙꯨꯞꯀꯥꯁꯦ ꯀꯠꯄ ꯌꯥꯗ꯭ꯔꯣ? ꯕꯥꯖꯤ, ꯃꯣꯏꯅ ꯃꯁꯥꯗꯨ ꯐꯕ ꯑꯗꯨꯒꯤ ꯉꯟꯇꯥ ꯉꯟꯇꯥ ꯍꯧꯒꯠꯂꯤꯅꯤ꯫ ꯑꯩꯗꯤ ꯏꯁꯥ ꯈꯔ ꯐꯠꯇꯕꯅꯤꯅ ꯃꯣꯏꯒꯤ ꯃꯇꯧ ꯇꯝꯕ ꯉꯝꯗ꯭ꯔꯤꯅꯤ꯫ ꯃꯅꯦꯝ ꯂꯩꯃꯍꯟꯅ, ꯏꯁ, ꯏꯃꯧꯗꯤ ꯈꯨꯝꯕ ꯀꯥꯗꯤ ꯌꯥꯝ ꯍꯩꯔꯦꯅꯦ꯫ ꯈꯨꯝꯕꯗ ꯍꯩꯔꯤꯕ ꯑꯗꯨꯃꯥꯏꯅ ꯊꯕꯛ ꯇꯧꯕꯗꯁꯨ ꯍꯩꯌꯨꯅꯦ꯫ ꯃꯧ ꯀꯇꯟ ꯆꯨꯕꯤ ꯅꯪꯕꯣ꯫ ꯏꯃꯥꯒꯤꯗꯨꯒꯤ ꯋꯥꯉꯥꯡꯗꯨꯅꯅꯤ ꯑꯩꯅ ꯈꯣꯏꯗꯧꯁꯦ ꯄ꯭ꯔꯣꯛ ꯄ꯭ꯔꯣꯛ ꯆꯥꯛꯏꯁꯦ꯫ ꯅꯠꯇꯦ, ꯏꯃꯥꯅ ꯅꯃꯧꯕꯨ ꯑꯁꯨꯛ ꯌꯥꯝ ꯌꯣꯟꯕꯤꯔꯤꯕꯁꯤꯕꯨ ꯀꯩꯒꯤꯅꯣ ꯍꯥꯏꯕ? ꯍꯥꯏ, ꯑꯩꯅ ꯅꯪꯕꯨ ꯀꯗꯥꯏꯗ ꯌꯣꯜꯂꯒꯦ? ꯍꯥ? ꯅꯆꯤꯟ ꯑꯗꯨꯛ ꯊꯤꯔꯤꯕꯗꯨ ꯀꯔꯤꯒꯤꯅꯣ? ꯍꯣ, ꯏꯃꯥꯒ ꯕꯥꯖꯤꯒꯅ ꯉꯁꯥꯏꯗꯒꯤ ꯅꯃꯧ ꯑꯩꯒꯤ ꯃꯔꯝꯗ ꯂꯥꯎ ꯂꯥꯎꯗꯅ ꯉꯥꯡꯂꯤꯕ ꯃꯌꯥꯝꯗꯣ ꯌꯨꯝꯊꯪꯅꯕꯁꯤꯡꯁꯤꯁꯨ ꯂꯣꯏꯅ ꯇꯥꯔꯤꯕꯅꯦ꯫ ꯌꯨꯝꯊꯪꯅꯕꯁꯤꯡꯁꯤꯒꯤ ꯃꯃꯥꯡꯗ ꯅꯃꯧꯕꯨ ꯌꯣꯜꯂꯤꯕꯅꯦ꯫ ꯑꯁꯨꯛ ꯃꯆꯤꯟ ꯀꯟꯕ ꯀꯇꯟ ꯆꯨꯕꯤ ꯅꯨꯄꯤꯁꯤꯕꯨ ꯀꯗꯥꯏꯗꯒꯤ ꯊꯦꯡꯅꯗꯅ ꯑꯩꯒꯤ ꯏꯆꯥ ꯅꯨꯄꯥꯁꯤꯅ ꯌꯨꯝꯁꯤꯗ ꯃꯧ ꯑꯣꯏꯅ ꯄꯨꯁꯤꯜꯂꯛꯂꯤꯕꯅꯣ ꯈꯪꯗꯦꯅꯦ꯫ ꯁꯤꯒꯨꯝꯕ ꯀꯇꯟ ꯆꯨꯕꯤ ꯃꯧꯁꯦ ꯑꯩꯗꯤ ꯑꯣꯟꯊꯣꯛꯅ ꯄꯥꯝꯖꯈꯤꯗ꯭ꯔꯦꯗ꯫ ꯍꯣ, ꯑꯩꯁꯨꯅꯤ꯫ ꯏꯁꯧ ꯌꯥꯝꯅ ꯂꯥꯡꯕꯤ, ꯃꯃꯧꯕꯨ ꯀꯣꯏꯌꯦꯡ ꯌꯦꯡꯁꯤꯟꯕꯤ ꯏꯃꯥꯒꯨꯝꯕꯤ ꯏꯅꯦꯝꯁꯦ ꯌꯥꯝ ꯄꯥꯝꯖꯗꯤꯌꯦ꯫ ꯑꯩꯅ ꯉꯥꯡꯂꯤ ꯈꯨꯗꯤꯡꯒꯤ ꯃꯆꯤꯟꯁꯦ ꯑꯗꯨꯝ ꯍꯦꯛ ꯈꯨꯝꯃꯦ ꯋꯥꯅꯤ꯫ ꯈꯨꯝꯗ꯭ꯔꯗꯤ ꯀꯩꯅꯣ? ꯏꯃꯥꯅ ꯁꯨꯝ ꯉꯥꯡꯂꯒ ꯑꯩꯅ ꯇꯨꯃꯤꯟꯅ ꯂꯩꯒꯗ꯭ꯔꯣ? ꯉꯥꯡꯂꯤꯈꯩ ꯑꯗꯨꯝ ꯈꯨꯝꯗꯣꯏꯅꯤ꯫ ꯍꯩ, ꯃꯃꯥ, ꯌꯥꯔꯦ ꯇꯣꯛ꯫ ꯏꯃꯧ ꯏꯕꯦꯝꯃ, ꯅꯪꯁꯨ ꯃꯈꯥ ꯇꯥꯔꯅꯨ꯫ ꯂꯩꯀꯥꯏ ꯀꯨꯝꯍꯩ ꯑꯣꯏꯔꯅꯤ꯫ ꯇꯨꯃꯤꯟ ꯇꯨꯃꯤꯟꯅ ꯂꯩꯅꯔꯣ ꯌꯥꯔꯦꯀꯣ꯫ ꯃꯈꯥ ꯑꯃꯨꯛ ꯇꯥꯔꯛꯂꯅꯨ꯫ ꯁꯥꯖꯧꯅ ꯑꯗꯨꯝꯅ ꯍꯥꯏꯕꯗꯒꯤꯗꯤ ꯃꯈꯥ ꯇꯥꯅ ꯑꯃꯨꯛ ꯋꯥ ꯉꯥꯡꯅꯈꯤꯗ꯭ꯔꯦ꯫ ꯇꯨꯃꯤꯟ ꯇꯨꯃꯤꯟꯅ ꯂꯩꯅꯈ꯭ꯔꯦ꯫ ꯂꯩꯃꯍꯜꯁꯨ ꯃꯃꯧꯕꯨ ꯉꯥꯏꯕ ꯇꯟꯗꯅ ꯆꯥꯛꯈꯨꯝꯗ ꯆꯪꯂꯒ ꯆꯥꯛ ꯊꯣꯡꯕ ꯍꯧꯈ꯭ꯔꯦ꯫ ꯆꯥꯛ ꯊꯣꯡꯕ ꯂꯣꯏꯔꯗꯨꯅ ꯃꯇꯩ ꯃꯅꯥꯎ ꯆꯥꯛ ꯏꯁꯤꯡ ꯆꯥꯕ ꯇꯣꯛꯈ꯭ꯔꯦ꯫ ꯃꯆꯥꯅꯨꯄꯥ ꯕꯣꯌꯥꯏꯁꯨ ꯊꯕꯛ ꯆꯠꯂꯨꯔꯒ ꯋꯥꯅ ꯃꯌꯨꯝꯗ ꯍꯜꯂꯛꯂꯝꯃꯤ꯫ ꯑꯗꯨꯕꯨ ꯏꯃꯨꯡ ꯐꯥꯎꯕ ꯆꯪꯗ꯭ꯔꯤꯉꯩ ꯃꯥꯒꯤ ꯅꯨꯄꯤ ꯊꯣꯏꯅꯨꯅ ꯃꯥꯡꯒꯣꯜꯗꯨꯗ ꯁꯥꯎꯅ ꯄꯥꯎ ꯇꯝꯂꯤ꯫ "ꯅꯨꯄꯥ, ꯑꯩꯅꯦ, ꯅꯣꯏꯅ ꯌꯨꯝꯁꯤꯗꯒ ꯃꯈꯥ ꯇꯥꯅ ꯂꯩꯕꯒ ꯑꯩ ꯉꯝꯂꯔꯣꯏ꯫ ꯏꯄꯥꯝꯗ ꯑꯣꯏꯅ ꯍꯟꯖꯈ꯭ꯔꯒꯦ꯫" "ꯅꯨꯄꯤ, ꯊꯕꯛ ꯆꯠꯂꯨꯕꯒꯤ ꯋꯥꯅꯒ ꯍꯜꯂꯛꯄꯁꯤꯗ ꯑꯃꯨꯛ ꯀꯩꯗꯧꯅꯔꯒꯦ? ꯅꯠꯇꯦ, ꯅꯪꯕꯨ ꯏꯃꯥꯒ ꯑꯃꯨꯛ ꯈꯠꯅꯔꯕ꯭ꯔꯣ? ꯅꯪꯅ ꯁꯤꯗ ꯂꯩꯕ ꯉꯝꯃꯔꯣꯏ, ꯅꯄꯥꯝꯗ ꯍꯜꯂꯅꯤ ꯀꯥꯏꯅꯒ ꯇꯧꯔꯛꯏꯁꯤꯅ?" "ꯅꯨꯄꯥ, ꯅꯪꯒꯤ ꯅꯃꯥꯒ ꯅꯄꯥꯒꯁꯦ ꯂꯩꯃꯤꯟꯅꯕꯗ ꯌꯥꯝ ꯅꯨꯡꯉꯥꯏꯔꯣꯏꯗꯧꯔꯤ꯫ ꯃꯕꯨꯛ ꯌꯥꯝ ꯐꯠꯇꯦ꯫ ꯑꯩꯒꯤ ꯈꯣꯡꯊꯥꯡ ꯈꯨꯗꯤꯡ ꯑꯗꯨꯝ ꯌꯦꯡꯁꯤꯜꯂꯒ ꯂꯩ꯫ ꯑꯩꯅ ꯏꯁꯥ ꯉꯝꯗꯗꯅ ꯍꯧꯒꯠꯇꯕꯁꯨ ꯊꯕꯛ ꯁꯨꯅꯤꯡꯗꯕꯒꯤ, ꯌꯥꯎꯅꯤꯡꯗꯕꯒꯤ ꯍꯧꯒꯠꯇ꯭ꯔꯤꯅꯦ ꯍꯥꯏꯅ ꯍꯦꯛꯇ ꯍꯥꯏꯕꯤꯕ꯫ ꯁꯨꯃꯥꯏꯅ ꯈꯣꯡꯊꯥꯡ ꯈꯨꯗꯤꯡ ꯁꯨꯝ ꯀꯛ ꯀꯛ ꯌꯦꯡꯁꯤꯜꯂꯗꯤ ꯀꯅꯥꯒꯤ ꯃꯧꯅ ꯈꯥꯡꯕ ꯉꯝꯗꯣꯏꯅꯣ?" ꯃꯄꯥꯟꯗ ꯃꯃꯧꯅ ꯃꯆꯥꯅꯨꯄꯥꯗ ꯍꯥꯏꯔꯤꯕꯗꯨ ꯇꯥꯔꯗꯨꯅ ꯁꯥꯖꯧ ꯁꯥꯎꯅ ꯃꯄꯥꯟꯗ ꯊꯣꯛꯀꯦ ꯇꯧꯏ꯫ ꯑꯗꯨꯗ ꯃꯥꯒꯤ ꯅꯨꯄꯤꯅ ꯈꯥꯝꯖꯤꯜꯂꯤ꯫ "ꯃꯣꯏ ꯃꯄꯥ ꯌꯥꯝ ꯑꯃꯨꯛꯇ ꯐꯤꯡꯒꯠꯄꯤꯈꯤꯅꯨ꯫ ꯑꯩꯒ ꯑꯣꯏꯅ ꯉꯥꯡꯅꯒꯦ꯫ ꯃꯣꯏꯒꯤ ꯃꯄꯥ ꯇꯨꯃꯤꯟꯅ ꯑꯗꯨꯝ ꯂꯩꯕꯤꯌꯨꯀꯣ꯫" ꯁꯤ ꯍꯥꯏꯗꯨꯅ ꯁꯥꯖꯧ ꯑꯃꯗꯤ ꯂꯩꯃꯍꯜ ꯑꯅꯤꯗꯨꯁꯨ ꯃꯄꯥꯟꯗ ꯊꯣꯛꯂꯛꯏ꯫ ꯂꯩꯃꯍꯜꯅ, "ꯍꯩ, ꯃꯧꯋꯥ, ꯀꯩꯅꯣ ꯅꯪꯅ ꯉꯥꯡꯂꯤ ꯁꯛꯂꯤ ꯃꯌꯥꯝꯗꯣ, ꯍꯥ? ꯅꯀꯨꯒ ꯑꯩꯒꯅ ꯅꯪꯁꯦ ꯀꯗꯥꯏꯗ ꯌꯦꯡꯁꯤꯜꯂꯒꯦꯕ? ꯑꯌꯨꯛ ꯉꯟꯇꯥ ꯍꯧꯒꯠꯂꯒ ꯃꯧ ꯑꯃ ꯑꯣꯏꯕꯒꯤ ꯃꯊꯧ ꯇꯧ ꯍꯥꯏꯕꯁꯤꯕꯨ ꯌꯦꯡꯁꯤꯟꯕ ꯀꯧꯕ꯭ꯔꯣ? ꯑꯩꯅ ꯍꯧꯒꯠꯇ꯭ꯔꯤꯗꯣ ꯏꯁꯥꯁꯦ ꯉꯝꯃꯟꯗꯗꯅ ꯍꯧꯒꯠꯇ꯭ꯔꯤꯕꯅꯤ꯫ ꯈꯪꯁꯨ ꯈꯪꯗꯅ ꯏꯃꯥꯅ ꯑꯗꯨꯛ ꯌꯥꯝꯅ ꯑꯍꯩ ꯑꯄꯥ ꯁꯥꯕꯤꯔꯤꯗꯨ ꯀꯩꯒꯤꯅꯣ? ꯃꯆꯤꯜ ꯑꯁꯤ ꯀꯌꯥꯗꯅ ꯌꯦꯡꯉꯨꯅꯤꯁꯦ꯫ ꯑꯩꯕꯨ ꯑꯍꯩ ꯑꯄꯥ ꯁꯥꯕꯤꯒ ꯇꯥꯍꯟꯗꯅ ꯇꯧꯔꯤꯅꯤꯁꯦ꯫ ꯍꯩ ꯃꯧ, ꯅꯔꯤꯟ ꯇꯜꯂꯤꯗꯤ ꯍꯥꯏꯅꯤꯡꯗꯦ, ꯑꯗꯨꯒ ꯏꯁꯥ ꯉꯝꯗꯦ ꯀꯥꯏꯅ ꯅꯠꯇꯦ꯫ ꯅꯪꯅ ꯌꯨꯝꯁꯤꯗ ꯍꯦꯛ ꯂꯥꯛꯄ ꯅꯨꯃꯤꯠꯇꯒꯤ ꯅꯁꯥ ꯅꯥꯗꯕ ꯀꯔꯝꯕ ꯅꯨꯃꯤꯠꯇꯕꯨ ꯌꯥꯎꯈ꯭ꯔꯕꯒꯦ ꯍꯥꯏꯌꯣꯕ? ꯅꯁꯥ ꯅꯥꯗꯕ ꯅꯨꯃꯤꯠꯄꯨ ꯌꯥꯎꯈ꯭ꯔꯕ꯭ꯔꯕ? ꯑꯗꯨꯛ ꯀꯇꯟ ꯆꯨꯕꯤ ꯅꯪꯗꯤ ꯅꯌꯨꯝꯗꯨ ꯄꯥꯟꯗꯅ ꯑꯗꯨꯝ ꯂꯩꯔꯝꯕ ꯌꯥꯗ꯭ꯔꯣ? ꯃꯤꯒꯤ ꯏꯃꯨꯡ ꯃꯍꯤ ꯂꯥꯡꯍꯟꯒꯦ ꯍꯥꯏꯗꯅ ꯅꯌꯨꯝ ꯄꯥꯜꯂꯛꯂꯤꯕ꯭ꯔꯣ? ꯍꯣ, ꯅꯥꯕꯒꯤ ꯅꯥꯔꯤꯕ, ꯑꯗꯨꯕꯨ ꯑꯩꯅ ꯅꯥꯅꯤꯡꯗꯅ ꯅꯥꯕ꯭ꯔꯣ? ꯑꯗꯨꯒ ꯁꯨꯝ ꯆꯒꯠ ꯆꯒꯠ ꯉꯥꯡꯂꯤꯕꯗꯣ ꯋꯥꯕꯨ ꯋꯥꯗ꯭ꯔꯥ ꯈꯪꯗꯦꯅꯦ꯫ ꯑꯗꯨꯒꯅꯦ, ꯃꯤꯅꯒ ꯇꯥꯔꯒ ꯑꯩꯁꯦ ꯌꯥꯝ ꯀꯇꯟ ꯆꯨꯕꯤ, ꯊꯕꯛ ꯑꯝꯇ ꯌꯥꯎꯗꯕꯤ, ꯃꯤꯒꯤ ꯏꯃꯨꯡ ꯊꯨꯒꯥꯏꯕꯤ ꯑꯣꯏꯅ ꯈꯟꯈꯤꯅꯤ꯫ ꯋꯥ ꯉꯥꯡꯕꯗ ꯂꯩꯗꯣ ꯈꯔ ꯈꯟꯊꯔꯒ ꯉꯥꯡꯕꯤꯌꯨ꯫ ꯀꯇꯟ ꯆꯨꯕꯤ, ꯁꯨꯅꯤꯡꯗꯕꯤ ꯅꯪꯅ ꯌꯨꯝꯁꯤ ꯂꯥꯛꯂꯤꯕꯁꯦ ꯏꯃꯨꯡꯁꯤ ꯑꯣꯠꯈꯥꯏꯒꯦ ꯍꯥꯏꯅ ꯂꯥꯛꯂꯤꯕꯅꯤ꯫ ꯌꯨꯝꯁꯤꯒꯤ ꯌꯨꯝꯕꯨꯔꯦꯝꯕꯤ ꯑꯣꯏꯗꯨꯅ ꯏꯃꯨꯡꯁꯦ ꯍꯥꯟꯅꯗꯒꯤ ꯍꯦꯟꯅ ꯅꯨꯡꯉꯥꯏ ꯌꯥꯏꯐꯍꯟꯒꯦ ꯍꯥꯏꯗꯨꯅ ꯀꯥꯗꯤ ꯂꯥꯛꯄ ꯅꯠꯇꯦꯌꯦ꯫ ꯑꯗꯨꯅ ꯑꯩꯅ ꯍꯥꯏꯔꯤꯕꯁꯦ ꯑꯁꯦꯡꯕ ꯉꯥꯛꯇꯅꯤ꯫ ꯃꯤꯅ ꯇꯥꯔꯁꯨ ꯀꯩꯁꯨ ꯀꯥꯏꯗꯦ꯫ ꯃꯤꯒꯤ ꯈꯣꯏꯗꯧ ꯁꯤꯛꯀꯗꯧ ꯋꯥ ꯉꯥꯛꯇ ꯉꯥꯡꯉꯛꯑꯗꯤꯅꯦ, ꯏꯅꯦꯝꯕꯣꯛ ꯑꯣꯏꯔꯁꯨ ꯁꯨꯝ ꯍꯦꯟꯖꯤꯜꯂꯛꯂꯕꯗꯤ ꯀꯌꯥ ꯅꯨꯡꯉꯥꯏꯔꯛꯑꯣꯏꯀꯣ꯫ ꯅꯨꯡꯉꯥꯏꯅꯔꯣꯏ ꯍꯥꯏꯁꯤꯅꯤ꯫ ꯏꯁ, ꯅꯨꯡꯉꯥꯏꯔꯣꯏ ꯀꯥꯏꯅ꯫ ꯅꯠꯇꯦ, ꯅꯪꯒꯤꯗꯣ ꯑꯩꯅ ꯑꯁꯦꯡꯕ ꯑꯆꯨꯝꯕ ꯉꯥꯛꯇ ꯃꯊꯪ ꯃꯊꯪ ꯉꯥꯡꯊꯔꯛꯄꯁꯤꯗ ꯁꯥꯎꯅꯤꯡꯂꯤꯕ ꯀꯥꯏꯗꯨꯅꯤꯅꯦ꯫ ꯑꯁꯦꯡꯕ ꯑꯆꯨꯝꯕꯗꯣ ꯍꯥꯏꯕꯒꯤ ꯑꯩꯁꯤ ꯐꯨꯒꯦ ꯁꯤꯅꯦꯕ꯫ ꯑꯗꯨ ꯑꯣꯏꯔꯗꯤ ꯑꯃꯨꯛꯀꯁꯨ ꯍꯥꯏꯒꯦ, ꯍꯣ ꯃꯧ ꯀꯇꯟ ꯆꯨꯕꯤ, ꯁꯨꯅꯤꯡꯗꯕꯤ꯫ ꯇꯥꯔꯦꯗꯅ ꯅꯨꯄꯥ, ꯅꯣꯏ ꯅꯃꯥꯁꯤꯅ ꯉꯁꯥꯏꯗꯒꯤ ꯃꯤꯒꯤ ꯈꯣꯏꯗꯧ ꯁꯤꯛꯄ ꯋꯥꯃꯛꯇ ꯉꯥꯡꯂꯤꯕꯁꯦ, ꯁꯤꯗꯕꯨ ꯀꯅꯥꯅ ꯌꯨꯝꯁꯤꯗ ꯂꯩꯕ ꯉꯝꯗꯣꯏꯅꯣ? ꯅꯨꯄꯤ, ꯏꯃꯥꯅ ꯍꯥꯏꯔꯤꯁꯤꯗ ꯑꯩꯗꯤ ꯀꯩꯁꯨ ꯑꯀꯥꯏꯕ ꯋꯥ ꯌꯥꯎꯗꯕ꯭ꯔꯥ ꯍꯥꯏꯅ ꯈꯜꯂꯤ꯫ ꯀꯩꯅꯣ ꯅꯨꯄꯥ ꯅꯪꯒꯤ ꯅꯃꯥꯁꯤꯅ ꯑꯩꯉꯣꯟꯗ ꯀꯇꯟ ꯆꯨꯕꯤ, ꯅꯥꯁꯤꯟꯅꯕꯤ ꯀꯥꯏꯅ ꯍꯥꯏꯔꯤ ꯃꯌꯥꯝꯁꯦ? ꯑꯀꯥꯏꯕ ꯋꯥ ꯌꯥꯎꯗꯦ ꯈꯜꯂꯦꯕ꯫ ꯅꯨꯄꯥ ꯅꯪꯁꯨ ꯅꯃꯥꯁꯤꯒꯤ ꯃꯤꯆꯪ ꯆꯪꯉꯤꯕ ꯅꯠꯇ꯭ꯔꯣ?" ꯅꯨꯄꯤ, ꯑꯩꯒꯤꯁꯤ ꯏꯃꯥꯒꯤ ꯃꯤꯆꯪ ꯆꯪꯕꯒꯤ ꯋꯥ ꯅꯠꯇꯦ꯫ ꯑꯆꯨꯝꯕ ꯑꯁꯦꯡꯕꯗꯨꯗꯤ ꯆꯨꯝꯃꯤ ꯍꯥꯏꯕ ꯇꯥꯕꯅꯤ꯫ ꯃꯧ, ꯏꯆꯥ ꯅꯨꯄꯥꯅ ꯍꯥꯏꯔꯤꯁꯦ ꯇꯥꯔꯦꯗꯅ꯫ ꯅꯪꯅ ꯅꯇꯟ ꯇꯟꯕ, ꯑꯗꯒꯤ ꯅꯥꯁꯤꯟꯅꯔꯒ ꯊꯕꯛ ꯂꯩꯊꯣꯛꯄꯁꯤꯡꯗꯣ ꯏꯆꯥ ꯅꯨꯄꯥꯁꯨ ꯂꯣꯏꯅ ꯈꯪꯉꯤ꯫ ꯑꯗꯨꯅ ꯅꯪꯒꯤ ꯃꯤꯆꯪ ꯀꯩꯁꯨ ꯆꯪꯕꯤꯔꯛꯂꯣꯏꯌꯦ, ꯈꯪꯂꯦꯗꯅ꯫ ꯊꯣꯏꯅꯨ ꯁꯥꯎꯅ, ꯏꯅꯦꯝꯄꯣꯛ, ꯍꯟꯖꯤꯟ ꯍꯟꯖꯤꯟꯅ ꯑꯩꯉꯣꯟꯗ ꯅꯥꯁꯤꯟꯅꯕꯤ, ꯀꯇꯟ ꯆꯨꯕꯤ ꯍꯥꯏꯕ ꯋꯥꯗꯣ ꯍꯥꯏꯖꯔꯛꯀꯅꯨꯀꯣ꯫ ꯍꯟꯗꯛ ꯑꯃꯨꯛꯀ ꯍꯥꯏꯔꯛꯂꯕꯗꯤ ꯏꯅꯦꯝꯄꯣꯛꯅꯦꯅ ꯈꯟꯕꯤꯗꯧꯕ ꯊꯣꯏꯅꯨ ꯅꯠꯇꯦꯁꯦ, ꯈꯪꯖꯤꯟꯕ ꯐꯩ꯫ ꯑꯍꯥ ꯌꯣ, ꯃꯧ ꯁꯨꯅꯤꯡꯗꯕꯤ, ꯀꯇꯟ ꯆꯨꯕꯤ ꯅꯪꯅ ꯑꯩꯉꯣꯟꯗ ꯀꯩꯗꯧꯕ ꯉꯝꯖꯗꯣꯏꯕ? ꯅꯠꯇꯦ, ꯅꯪꯒꯤꯗꯣ ꯑꯩꯕꯨ ꯐꯨꯒꯦ ꯍꯥꯏꯔꯤꯕ꯭ꯔꯣ? ꯍꯣꯏ, ꯎꯕꯨ ꯎꯁꯤꯜꯂꯛꯇ꯭ꯔꯕꯗꯤ ꯏꯅꯦꯝꯕꯣꯛ ꯑꯣꯏꯔꯕꯁꯨ ꯐꯨꯊꯒꯗꯧꯔꯤꯕꯅꯤ꯫ ꯃꯥꯒꯤ ꯅꯨꯄꯤꯅ ꯑꯗꯨꯝꯅ ꯃꯃꯥꯗ ꯎꯁꯤꯠꯇꯅ ꯉꯥꯡꯕꯗꯨꯗ ꯕꯣꯌꯥꯏ ꯁꯥꯎꯔꯛꯇꯨꯅ ꯃꯥꯒꯤ ꯅꯨꯄꯤ ꯊꯣꯏꯅꯨꯒꯤ ꯃꯃꯥꯏꯗ ꯈꯨꯄꯥꯛꯅ ꯍꯥꯏꯖꯤꯟꯗꯨꯅ ꯊꯥꯖꯤꯜꯂꯤ꯫ ꯉꯔꯥꯡ ꯅꯍꯥꯟꯗ ꯂꯥꯛꯄꯤ ꯅꯪꯅꯁꯨ ꯑꯩꯒꯤ ꯏꯃꯥꯗ ꯑꯗꯨꯛ ꯎꯁꯤꯠꯇꯅ ꯉꯥꯡꯕ ꯌꯥꯕ꯭ꯔꯥ? ꯍꯥ? ꯅꯪꯅ ꯅꯄꯥꯝ ꯇꯧꯕ ꯁꯗꯥꯔꯣꯟꯗꯨ ꯏꯃꯨꯡꯁꯤꯗꯗꯤ ꯇꯧꯕꯈꯛ ꯌꯥꯔꯣꯏ꯫ ꯏꯃꯨꯡꯁꯤꯗ ꯂꯩꯒꯦ ꯍꯥꯏꯔꯕꯗꯤ ꯃꯧ ꯑꯃꯒꯤ ꯅꯊꯧꯗꯣ ꯐꯖꯅ ꯇꯧ, ꯈꯪꯂꯕ꯭ꯔꯥ? ꯊꯣꯏꯅꯨ ꯀꯞꯂꯒ, ꯏꯃꯥ ꯏꯄꯥꯅ ꯐꯥꯎꯕ ꯅꯣꯡꯃꯇ ꯏꯃꯥꯏꯁꯤꯗ ꯁꯦꯠ ꯂꯥꯎꯅ ꯊꯥꯔꯛꯇ꯭ꯔꯤ꯫ ꯑꯗꯨꯒ ꯅꯨꯄꯥ ꯅꯪꯅ ꯅꯃꯥꯁꯤꯒꯤ ꯃꯤꯆꯪ ꯆꯪꯂꯒ ꯑꯩꯒꯤ ꯃꯥꯏꯁꯤ ꯈꯨꯄꯥꯛꯅ ꯊꯥꯔꯕ ꯅꯠꯇ꯭ꯔꯣ? ꯂꯩꯔꯣꯏꯌꯦ꯫ ꯅꯣꯏꯒꯤ ꯌꯨꯝꯁꯤꯗ ꯑꯩ ꯁꯨꯛꯂꯩ ꯂꯩꯔꯣꯏꯕ꯫ ꯍꯧꯖꯤꯛꯃꯛ ꯏꯄꯥꯝꯗ ꯆꯠꯈꯤꯅꯤ꯫ ꯑꯩ ꯆꯠꯈꯤꯅꯤ ꯍꯥꯏꯔꯤꯁꯤꯅꯦ ꯑꯩ꯫ ꯀꯌꯥꯗꯅꯣ ꯌꯦꯡꯉꯨ, ꯃꯁꯤꯒꯤ ꯅꯨꯄꯤꯁꯦ꯫ ꯃꯁꯤ ꯄꯨꯜꯂꯒ ꯑꯣꯏꯅ ꯐꯖꯅ ꯐꯨꯊꯅꯤꯀꯣ ꯃꯁꯦ꯫ ꯃꯇꯥꯡ ꯑꯗꯨꯗ ꯉꯁꯥꯏ ꯃꯈꯩ ꯇꯨꯃꯤꯟꯅ ꯂꯩꯔꯝꯕ ꯃꯄꯥ ꯁꯥꯖꯧꯗꯨ ꯋꯥ ꯉꯥꯡꯂꯛꯂꯝꯃꯤ꯫ ꯍꯩ ꯍꯩ, ꯏꯄꯥꯒꯤ ꯕꯣꯌꯥꯏ꯫ ꯌꯥꯔꯦ, ꯇꯣꯛ꯫ ꯃꯈꯥ ꯑꯃꯨꯛ ꯇꯥꯅꯔꯛ꯫ ꯃꯩꯔꯦꯛꯄꯤꯗꯒꯤ ꯃꯩꯖꯥꯎꯕꯤ ꯑꯣꯟꯅꯕ ꯑꯃꯨꯛ ꯇꯧꯅꯔꯅꯨꯀꯣ꯫ ꯏꯄꯥꯅꯦ, ꯂꯩꯀꯥꯏ ꯃꯃꯥꯡꯗ ꯌꯥꯝ ꯏꯀꯥꯏꯀꯣ꯫ ꯊꯣꯏꯅꯨꯗꯨ ꯃꯄꯥꯝꯗ ꯆꯠꯂꯅꯤ ꯍꯥꯏꯗꯨꯅ ꯃꯐꯤ ꯂꯣꯏꯁꯤꯟꯗꯨꯅ ꯃꯄꯥꯟꯗ ꯊꯣꯛꯂꯛꯂꯝꯃꯤ꯫ ꯅꯨꯄꯤ, ꯅꯪꯒꯤꯁꯤ ꯇꯁꯦꯡꯅ ꯅꯄꯥꯝꯗ ꯆꯠꯂꯒꯦ ꯍꯥꯏꯅ ꯊꯣꯛꯂꯛꯂꯤꯕ ꯀꯥꯏꯗꯨꯅꯤꯅꯦ ꯍꯥ? ꯉꯥꯏꯍꯥꯛ ꯈꯠꯅ ꯆꯩꯅ ꯇꯧꯕꯒꯤ ꯅꯄꯥꯝꯗ ꯆꯠꯀꯗꯕ ꯅꯠꯇꯦ꯫ ꯏꯃꯨꯡꯗ ꯆꯪ, ꯅꯐꯤꯗꯣ ꯌꯥꯝ ꯊꯨꯅ ꯍꯣꯡꯗꯣꯛꯎꯆꯣ꯫ ꯅꯄꯥꯝ ꯆꯠꯄ ꯌꯥꯔꯣꯏꯀꯣ꯫ ꯆꯠꯅꯤꯌꯦ, ꯀꯩꯗꯧꯕꯩ ꯆꯠꯂꯣꯏꯗꯣꯏꯅꯣ? ꯅꯨꯄꯥ ꯅꯪꯅ ꯑꯩꯒꯤ ꯃꯥꯏꯁꯤꯗ ꯍꯦꯛꯇ ꯊꯥꯕ ꯌꯥꯕ꯭ꯔꯣ? ꯍꯩ, ꯏꯃꯧ ꯏꯕꯦꯝꯃ, ꯉꯥꯏꯍꯥꯛ ꯈꯠꯅ ꯆꯩꯅ ꯇꯧꯕꯩꯕꯨ ꯅꯄꯥꯝꯗ ꯆꯠꯀꯗꯕ ꯅꯠꯇꯦꯀꯣ꯫ ꯀꯥꯟꯅꯗꯕꯗ ꯋꯥꯁꯦ ꯆꯥꯎꯊꯣꯛꯅꯕ ꯁꯤꯟꯒꯅꯨ꯫ ꯏꯀꯨꯕꯣꯛꯁꯨ ꯉꯥꯏ, ꯉꯁꯥꯏ ꯃꯈꯩꯗꯤ ꯏꯅꯦꯝꯕꯣꯛꯅ ꯑꯩꯉꯣꯟꯗ ꯉꯥꯡꯕꯗ ꯇꯨꯃꯤꯟꯅ ꯇꯥꯗꯨꯅ ꯂꯩꯕꯤꯈꯤꯕ ꯅꯠꯇ꯭ꯔꯣ? ꯅꯆꯥꯅꯨꯄꯥꯅ ꯈꯨꯄꯥꯛꯅ ꯊꯥꯕ ꯑꯗꯨꯁꯨ ꯋꯥ ꯃꯆꯦꯠ ꯑꯝꯇ ꯍꯥꯏꯗꯈꯩ ꯇꯨꯃꯤꯟꯅ ꯌꯦꯡꯗꯨꯅ ꯂꯩꯕ ꯅꯠꯇ꯭ꯔꯣ? ꯑꯗꯨꯒ ꯍꯧꯖꯤꯛꯅ ꯀꯔꯤꯒꯤ ꯑꯐꯕ ꯁꯥꯕꯤꯔꯛꯏꯅꯣ? ꯑꯩꯗꯤ ꯍꯧꯖꯤꯛꯃꯛ ꯏꯄꯥꯝꯗ ꯍꯜꯂꯅꯤ꯫ ꯅꯣꯏ ꯃꯌꯥꯝ ꯅꯨꯡꯉꯥꯏꯅ ꯂꯩꯍꯧꯔꯣ꯫" "ꯑꯣ, ꯅꯨꯄꯤ ꯅꯪ ꯑꯩꯅ ꯈꯥꯝꯕꯁꯤ ꯌꯥꯗ꯭ꯔꯕ ꯅꯠꯇ꯭ꯔꯣ? ꯐꯔꯦ, ꯅꯪ ꯅꯄꯥꯝꯗ ꯆꯠꯂꯅꯤ ꯍꯥꯏꯕ ꯅꯠꯇ꯭ꯔꯣ? ꯆꯠꯂꯣ꯫ ꯑꯗꯨꯒ ꯌꯨꯝꯁꯤꯗ ꯑꯃꯨꯛ ꯍꯜꯂꯛꯄꯗꯤ ꯌꯥꯔꯣꯏꯀꯣ ꯅꯪ?" "ꯍꯜꯂꯛꯑꯣꯏꯌꯦ! ꯅꯣꯏꯒꯤ ꯅꯌꯨꯝꯁꯤꯗ ꯑꯃꯨꯛ ꯍꯟꯅꯁꯨ ꯍꯟꯕꯤꯔꯛꯑꯣꯏꯌꯦ ꯑꯩ!" ꯑꯁꯤ ꯍꯥꯏꯔꯝꯗꯨꯅ ꯊꯣꯏꯅꯨꯗꯨ ꯃꯄꯥꯝꯗ ꯍꯟꯈ꯭ꯔꯦ꯫ ꯔꯥꯙꯦꯗꯨ ꯃꯥꯡꯒꯣꯜꯗ ꯐꯝꯗꯨꯅ ꯂꯩꯔꯤꯉꯩ ꯃꯆꯥꯅꯨꯄꯤ ꯊꯣꯏꯅꯨꯅ ꯃꯈꯖꯥꯏꯒꯗꯨ ꯄꯣꯝꯊꯣꯛꯂꯒ ꯂꯥꯛꯄꯗꯨꯗ ꯃꯆꯥꯅꯨꯄꯤꯗ ꯑꯁꯨꯝꯅ ꯍꯥꯏꯔꯛꯂꯝꯃꯤ꯫ "ꯍꯥꯏ, ꯏꯃꯥꯒꯤ ꯊꯣꯏꯅꯨ, ꯀꯔꯤꯅꯣ ꯏꯆꯥꯗꯤ ꯅꯌꯥ ꯃꯅꯨꯡꯗꯨꯗ ꯀꯔꯤꯒꯨꯝꯕꯤ ꯑꯃ ꯎꯝꯂꯒ ꯂꯥꯛꯂꯤꯕꯗꯨꯕꯣ?" "ꯏꯃꯥ, ꯅꯆꯥꯒꯤꯁꯦ ꯌꯥ ꯃꯅꯨꯡꯗ ꯎꯝꯂꯒ ꯂꯥꯛꯄ ꯅꯠꯇꯤꯌꯦ꯫ ꯃꯥꯏꯁꯦ ꯅꯌꯥ ꯅꯨꯄꯥꯅ ꯊꯥꯔꯛꯄꯒꯤ ꯄꯣꯝꯂꯤꯕꯅꯤ꯫ ꯄꯣꯝꯕꯁꯤꯗ ꯏꯃꯥꯅ ꯍꯦꯛ ꯎꯕꯗ ꯌꯥ ꯃꯅꯨꯡꯗ ꯄꯣꯠ ꯎꯝꯕ ꯃꯥꯟꯕ ꯑꯣꯏꯔꯝꯒꯅꯤ꯫" "ꯍꯥ? ꯏꯆꯥꯒꯤꯗꯣ ꯄꯣꯠ ꯎꯝꯕ ꯅꯠꯇꯦ, ꯏꯌꯥ ꯅꯨꯄꯥꯅ ꯊꯥꯔꯛꯄꯒꯤ ꯄꯣꯝꯕꯅꯦꯕ?" "ꯃꯥꯅꯤ ꯏꯃꯥ, ꯅꯌꯥ ꯅꯨꯄꯥꯗꯨꯒꯤ ꯈꯨꯠꯆꯥꯎꯗꯨꯅ ꯍꯥꯏꯖꯤꯟꯗꯅ ꯅꯆꯥꯒꯤ ꯃꯥꯏꯁꯤꯗ ꯊꯥꯖꯤꯜꯂꯛꯏꯅꯤꯅꯦ꯫" "ꯍꯦ ꯍꯦ, ꯃꯃꯥ ꯑꯩꯅ ꯐꯥꯎ ꯅꯣꯡꯃꯇ ꯁꯦꯠ ꯂꯥꯎꯅ ꯊꯥꯗ꯭ꯔꯤꯕ ꯏꯆꯥꯒꯤ ꯈꯖꯥꯏꯁꯤꯗ ꯃꯥꯅ ꯍꯦꯛꯇ ꯊꯥꯕ ꯌꯥꯕ꯭ꯔꯅꯦ? ꯑꯗꯨ ꯉꯥꯏꯈꯣ, ꯏꯆꯥꯅ ꯀꯔꯤ ꯍꯥꯏꯔꯨꯗꯅ ꯏꯌꯥ ꯅꯨꯄꯥꯗꯨꯅ ꯏꯆꯥꯗ ꯊꯥꯔꯛꯂꯤꯕꯅꯣꯕ?" "ꯏꯃꯥ, ꯑꯩꯅ ꯇꯨꯝꯂꯒ ꯂꯩꯕꯗꯨꯗ ꯏꯅꯦꯝꯕꯣꯛ ꯐꯠꯇꯕꯤꯗꯨꯅ ꯊꯕꯛ ꯇꯧꯗꯦ, ꯃꯧ ꯑꯣꯏꯔꯕꯗꯤ ꯉꯟꯅ ꯍꯧꯒꯠꯂꯨ, ꯑꯗꯨꯒ ꯊꯕꯛ ꯇꯧ ꯍꯥꯏꯕ꯫ ꯑꯗꯨꯗ ꯑꯩꯅ ꯏꯁꯥ ꯅꯨꯡꯉꯥꯏꯇꯗꯅ ꯍꯧꯒꯠꯇ꯭ꯔꯤꯅꯤ, ꯈꯪꯗꯅ ꯋꯥ ꯌꯥꯝꯅ ꯉꯥꯡꯒꯅꯨ ꯍꯦꯛ ꯍꯥꯏꯔꯨꯔꯦ꯫ ꯑꯗ ꯏꯅꯦꯝꯕꯣꯛꯇꯨꯅ ꯃꯧ ꯀꯇꯟ ꯆꯨꯕꯤ, ꯅꯥꯁꯤꯟꯅꯕꯤ ꯍꯥꯏꯔꯛꯄ꯫ ꯑꯗ ꯁꯥꯎꯅꯤꯡꯃꯟꯗꯅ ꯏꯅꯦꯝꯕꯣꯛ ꯑꯣꯏꯔꯁꯨ ꯐꯨꯔꯛꯀꯅꯤ ꯍꯦꯛ ꯍꯥꯏꯔꯨꯔꯦ꯫ ꯑꯗ ꯅꯌꯥ ꯅꯨꯄꯥꯗꯨꯅ ꯊꯥꯖꯤꯜꯂꯛꯏꯅꯤ꯫ ꯑꯩꯁꯨ ꯁꯥꯎꯗꯅ ꯅꯣꯏ ꯅꯌꯨꯝꯁꯤ ꯂꯩꯕꯤꯔꯣꯏ, ꯏꯄꯥꯝꯗ ꯆꯠꯂꯦ ꯍꯥꯏꯔꯝꯃꯒ ꯂꯥꯛꯏꯅꯤ꯫" "ꯏꯆꯥꯅ ꯃꯁꯥ ꯅꯥꯗꯅ ꯍꯤꯞꯄꯗꯨꯗ ꯅꯥꯁꯤꯟꯅꯩꯔ ꯍꯥꯏꯔꯗꯤ ꯁꯥꯎꯗꯅ ꯐꯨꯒꯦ ꯍꯥꯏꯕ ꯇꯥꯕꯅꯤ ꯀꯩꯅꯣ꯫ ꯑꯗꯨꯒ ꯏꯌꯥ ꯅꯨꯄꯥꯗꯨꯅ ꯏꯆꯥꯒꯤ ꯃꯤꯆꯪ ꯆꯪꯕꯤꯒꯗ꯭ꯔꯥ ꯍꯥꯏꯔꯒ ꯅꯃꯥꯗꯨꯒꯤ ꯃꯤꯆꯪꯒ ꯆꯪꯂꯒ ꯏꯆꯥꯗ ꯍꯦꯛꯇ ꯈꯨꯄꯥꯛꯅ ꯊꯥꯕꯅꯦꯕ꯫ ꯏꯆꯥꯁꯤꯗꯤ ꯃꯣꯏꯒꯤ ꯃꯅꯥꯛꯇ ꯂꯩꯔꯒ ꯋꯥꯅꯅꯕꯅꯤ꯫ ꯏꯆꯥꯅ ꯌꯨꯝꯁꯤꯗ ꯂꯩꯔꯨꯔꯅꯤ ꯍꯥꯏꯗꯨꯅ ꯂꯥꯛꯂꯤꯕꯁꯦ ꯌꯥꯝ ꯐꯔꯕꯅꯤ꯫ ꯌꯨꯝꯁꯤꯗ ꯍꯦꯛ ꯅꯨꯡꯉꯥꯏꯅ ꯂꯩꯊꯣꯛ ꯏꯆꯥꯁꯤꯗꯤ꯫" ꯑꯁꯨꯝꯅ ꯃꯃꯥ ꯃꯆꯥ ꯑꯅꯤꯗꯨ ꯄꯨꯟꯅ ꯏꯃꯨꯡꯗ ꯆꯪꯈ꯭ꯔꯦ꯫ ꯅꯨꯃꯤꯠ ꯈꯔ ꯂꯩꯊꯔꯛꯄ ꯃꯇꯝ ꯑꯗꯨꯗ ꯃꯆꯥꯅꯨꯄꯥ ꯊꯣꯝꯕꯁꯨ ꯃꯌꯨꯝꯗ ꯍꯜꯂꯛꯂꯝꯃꯤ꯫ ꯊꯣꯝꯕꯗꯤ ꯊꯕꯛ ꯆꯠꯊꯣꯛꯂꯨꯕꯅ ꯃꯆꯜꯗꯨ ꯈꯠꯅꯔꯒ ꯂꯥꯛꯂꯤꯕꯅꯤ ꯍꯥꯏꯕ ꯈꯪꯗꯕꯅ ꯃꯆꯜꯗ ꯑꯁꯨꯝꯅ ꯍꯪꯂꯤ꯫ "ꯏꯆꯜꯁꯨ ꯂꯥꯛꯑꯝꯃꯤꯗꯅ, ꯏꯆꯜꯕꯨ ꯅꯊꯟꯇ ꯂꯥꯛꯄ꯭ꯔꯣ? ꯏꯆꯦ ꯅꯨꯄꯥꯁꯨ ꯌꯥꯎꯔꯛꯄ꯭ꯔꯣ?" "ꯌꯥꯎꯔꯛꯇꯦ ꯇꯥꯆꯧ, ꯑꯩ ꯏꯊꯟꯇ ꯂꯥꯛꯏꯅꯦ꯫" "ꯑꯣ, ꯐꯔꯦ ꯐꯔꯦ꯫ ꯑꯗꯣ ꯃꯇꯝꯁꯤꯁꯨ ꯊꯦꯡꯖꯤꯜꯂꯛꯂꯦ꯫ ꯏꯆꯥꯁꯨ ꯉꯜꯂꯤꯉꯩꯁꯤꯗ ꯑꯃꯨꯛ ꯍꯟꯅꯕ ꯇꯧꯔꯣꯗꯅ꯫" "ꯇꯥꯆꯧ, ꯑꯩ ꯃꯣꯏꯒꯤ ꯌꯨꯝꯗꯨꯗ ꯑꯃꯨꯛ ꯍꯟꯅ ꯍꯜꯂꯔꯣꯏ꯫ ꯌꯨꯝꯁꯦ ꯁꯨꯝ ꯂꯩꯔꯒꯦ ꯍꯥꯏꯗꯨꯅ ꯂꯥꯛꯂꯕꯅꯤ꯫" "ꯃꯗꯨ ꯌꯥꯔꯣꯏꯅꯦ ꯊꯣꯏꯗꯣ꯫ ꯐꯔꯁꯨ ꯐꯠꯇ꯭ꯔꯁꯨ ꯅꯪꯁꯦ ꯌꯨꯝ ꯄꯥꯜꯂꯕꯅꯤ꯫ ꯃꯤꯒꯤ ꯏꯃꯨꯡꯗꯨꯗ ꯂꯩꯔꯕꯗꯤ ꯏꯃꯨꯡꯗꯨꯒꯤ ꯃꯤꯅ ꯌꯥꯅꯕ ꯆꯠꯀꯗꯕꯅꯤ꯫ ꯅꯐꯤ ꯂꯣꯏꯁꯤꯜꯂꯨ, ꯃꯝꯗ꯭ꯔꯤꯀꯥꯟꯗ ꯁꯠ ꯆꯠꯂꯨ꯫" ꯊꯣꯏꯅꯨ ꯀꯞꯂꯒ ꯃꯃꯥꯗ ꯑꯁꯨꯝꯅ ꯍꯥꯏꯔꯤ, "ꯏꯃꯥ, ꯌꯨꯝꯁꯤꯗ ꯅꯆꯥ ꯅꯤꯉꯣꯜ ꯑꯩꯒꯤ ꯍꯛ ꯀꯔꯤꯁꯨ ꯂꯩꯇ꯭ꯔꯕ꯭ꯔꯣ? ꯌꯨꯝ ꯄꯥꯟꯈ꯭ꯔꯗꯤ ꯃꯄꯥꯝꯗ ꯅꯤꯉꯣꯜꯒꯤ ꯆꯪꯖꯐꯝ ꯂꯩꯇꯕ꯭ꯔꯣ?" "ꯀꯔꯤꯒꯤ ꯏꯆꯥ ꯅꯤꯉꯣꯜꯒꯤ ꯁꯔꯨꯛ ꯌꯥꯎꯗꯅꯤ? ꯌꯨꯝꯁꯦ ꯏꯆꯥꯒꯤꯁꯨ ꯅꯌꯨꯝꯅꯤ꯫ ꯏꯆꯥꯅ ꯂꯩꯕꯗ ꯏꯃꯥꯅ ꯌꯥꯏ꯫ ꯃꯆꯤꯡ ꯃꯁꯣꯟ ꯐꯠꯇꯕ ꯃꯣꯏꯒꯤ ꯏꯃꯨꯡꯗꯨꯗ ꯏꯆꯥꯁꯦ ꯑꯃꯨꯛ ꯍꯟꯅꯒ ꯍꯟꯈ꯭ꯔꯅꯨ꯫ ꯑꯃꯨꯛ ꯍꯥꯠꯇꯣꯛꯄꯤꯈꯤꯗꯅ ꯇꯣꯛ꯫" ꯊꯣꯝꯕꯅ, "ꯀꯩꯅꯣ ꯏꯃꯥꯅ ꯍꯥꯏꯔꯤ ꯃꯌꯥꯝꯗꯨꯕꯨ? ꯏꯆꯟꯅꯨꯄꯤꯅ ꯁꯥꯎꯗꯨꯅ ꯂꯥꯛꯂꯕꯁꯨ ꯏꯃꯥꯅ ꯊꯦꯝꯖꯤꯜꯂꯒ ꯑꯃꯨꯛ ꯍꯜꯍꯟꯈꯤꯗ꯭ꯔꯥ ꯍꯥꯏꯔꯒ ꯏꯃꯥꯅ ꯑꯗꯨꯝ ꯍꯦꯟꯅ ꯐꯠꯇꯕ ꯏꯟꯁꯤꯜꯂꯤꯕꯗꯨꯕꯨ ꯀꯔꯤꯒꯤꯅꯣ?" "ꯏꯕꯨꯡꯉꯣ, ꯌꯥꯔꯦ, ꯏꯆꯥꯁꯦ ꯃꯣꯏ ꯃꯌꯥꯝ ꯆꯪꯗꯅ ꯐꯨꯔꯒ ꯊꯥꯔꯛꯂꯤꯕꯅꯤ꯫ ꯑꯗꯨꯅ ꯃꯣꯏꯒꯤ ꯌꯨꯝꯗꯨꯗ ꯑꯃꯨꯛ ꯍꯟꯅ ꯍꯜꯍꯟꯕ ꯏꯃꯥ ꯄꯥꯝꯗ꯭ꯔꯦ꯫ ꯌꯨꯝꯁꯦ ꯏꯆꯥ ꯅꯤꯉꯣꯜꯒꯤꯁꯨ ꯁꯔꯨꯛ ꯌꯥꯎꯔꯤ꯫ ꯑꯗꯨꯅ ꯏꯆꯥꯁꯦ ꯌꯨꯝꯁꯤꯗ ꯑꯗꯨꯝ ꯂꯩꯖꯔꯁꯅꯨ꯫" "ꯏꯃꯥ, ꯏꯕꯦꯝꯃꯅ ꯈꯠꯅꯔꯒ ꯍꯜꯂꯛꯏꯁꯦ ꯃꯥꯅ ꯂꯩꯁꯥꯔꯤꯉꯩ ꯌꯨꯝꯁꯤꯗ ꯆꯠꯄ ꯁꯗꯥꯔꯣꯟꯗꯣ ꯃꯤꯒꯤ ꯏꯃꯨꯡꯗ ꯁꯣꯏꯗꯅ ꯇꯧꯔꯝꯒꯅꯤ꯫ ꯑꯗꯨꯅ ꯈꯠꯅꯔꯒ ꯌꯨꯝꯁꯤꯗ ꯍꯜꯂꯛꯂꯤꯕ ꯑꯣꯏꯔꯝꯒꯅꯤ꯫" "ꯅꯆꯟꯅꯨꯄꯤꯁꯦ ꯃꯥꯒꯤ ꯅꯨꯄꯥꯅ ꯐꯨꯔꯛꯑꯦ ꯍꯥꯏꯗꯅ ꯁꯥꯎꯕꯒꯤ ꯃꯍꯨꯠꯇ ꯃꯆꯟꯁꯤꯗ ꯑꯣꯟꯁꯤꯟꯗꯨꯅ ꯃꯆꯜꯅ ꯂꯥꯜꯂꯝꯒꯅꯤ ꯍꯦꯛꯇ ꯍꯥꯏ꯫" "ꯏꯃꯥ, ꯏꯆꯦꯟꯒꯤ ꯏꯃꯨꯡꯗꯣ ꯑꯩꯅ ꯃꯁꯛ ꯃꯨꯟꯅ ꯈꯪꯕ ꯏꯃꯨꯡꯅꯤ꯫ ꯏꯅꯦꯍꯣꯏ ꯃꯥꯃꯍꯣꯏꯗꯨꯅ ꯂꯥꯜꯂꯝꯒꯅꯤ ꯍꯥꯏꯕꯗꯤ ꯅꯆꯥ ꯁꯨꯛꯊꯥ ꯊꯥꯖꯗꯦ꯫" "ꯇꯥꯆꯧ, ꯅꯆꯜꯅ ꯀꯩꯁꯨ ꯂꯥꯟꯗꯤꯌꯦ꯫ ꯅꯁꯤ ꯅꯨꯄꯥꯗꯨꯅ ꯈꯥꯔꯥꯏ ꯈꯪꯗꯈꯩ ꯑꯩꯒꯤ ꯏꯃꯥꯏꯁꯤꯗ ꯊꯥꯔꯛꯂꯤꯕꯅꯤ꯫" "ꯑꯩ, ꯅꯪꯅ ꯀꯩꯁꯨ ꯇꯧꯗꯅ ꯏꯆꯦ ꯅꯨꯄꯥꯗꯨꯅ ꯅꯪꯉꯣꯟꯗ ꯈꯨꯄꯥꯛꯅ ꯍꯦꯛꯇ ꯊꯥꯔꯛꯀꯗꯕ ꯅꯠꯇꯦ ꯀꯣ, ꯍꯦꯛꯇ ꯐꯨꯕ ꯌꯥꯕ ꯅꯠꯇꯦ꯫ ꯅꯪꯅ ꯂꯥꯜꯂꯨꯕꯒꯤ ꯐꯨꯔꯛꯄ ꯑꯣꯏꯔꯝꯒꯅꯤ꯫" "ꯇꯥꯆꯧꯒꯤꯗꯣ ꯅꯆꯜ ꯑꯩꯕꯨ ꯌꯨꯝꯁꯤ ꯂꯩꯍꯟꯅꯤꯡꯗꯗꯅ ꯇꯧꯔꯤꯅꯦ ꯍꯥꯏꯕ ꯑꯩꯁꯨ ꯂꯣꯏꯅ ꯈꯪꯉꯤ꯫" "ꯏꯕꯨꯡꯒꯤ ꯏꯕꯦꯝꯃ, ꯏꯆꯜꯅ ꯌꯨꯝꯁꯤ ꯂꯩꯕꯗ ꯇꯥꯆꯧꯅ ꯀꯩꯁꯨ ꯊꯤꯡꯗꯦ꯫ ꯇꯧꯕꯇꯕꯨ ꯅꯪꯁꯦ ꯌꯨꯝ ꯄꯥꯜꯂꯕꯤ ꯃꯧ ꯑꯃꯅꯤ꯫ ꯃꯧ ꯑꯣꯏꯔꯕꯤ ꯅꯪꯅ ꯈꯠꯅꯔꯦ ꯍꯥꯏꯗꯅ ꯁꯤꯗ ꯂꯩꯔꯨꯔꯅꯤ ꯍꯥꯏꯗꯅ ꯂꯥꯛꯄꯁꯦ ꯆꯨꯝꯗꯦ ꯍꯥꯏꯕꯅꯤ꯫" "ꯌꯥꯔꯦ ꯑꯆꯧꯕ, ꯏꯆꯥꯒꯤꯗꯣ ꯃꯅꯨꯡꯗ ꯀꯩꯅꯣꯝꯃ ꯌꯥꯎꯔꯤ꯫ ꯑꯩꯒꯤꯗꯤ ꯏꯆꯥ ꯅꯤꯉꯣꯜꯁꯦ ꯃꯊꯟꯇꯅꯤ꯫ ꯑꯗꯨꯅ ꯐꯠꯇ ꯅꯨꯡꯗꯒ ꯊꯣꯛꯍꯟꯕ ꯌꯥꯕ ꯅꯠꯇꯦ꯫ ꯑꯗꯨꯅ ꯌꯨꯝꯁꯤꯗ ꯑꯗꯨꯝ ꯂꯩꯍꯜꯂꯅꯤ꯫" "ꯐꯔꯦ, ꯏꯃꯥꯅ ꯐꯅꯤ ꯈꯟꯕꯗꯣ ꯑꯗꯨꯝ ꯇꯧ꯫ ꯑꯗꯨꯒ ꯍꯌꯦꯡ ꯀꯣꯟꯅ ꯃꯤꯅ ꯋꯥ ꯃꯊꯛ ꯊꯥꯡꯂꯛꯂꯕꯗꯤ ꯃꯇꯝꯗꯨꯗ ꯅꯆꯥꯕꯨ ꯋꯥꯔꯧꯕꯤꯒꯅꯨ ꯏꯃꯥ꯫" ꯁꯤ ꯍꯥꯏꯔꯝꯗꯨꯅ ꯊꯣꯝꯕꯁꯨ ꯏꯃꯨꯡꯗ ꯆꯪꯈꯤ꯫ ꯔꯥꯙꯦꯅ, "ꯑꯩꯒꯤ ꯏꯆꯥꯅꯨꯄꯥꯁꯦ ꯃꯇꯨ ꯍꯦꯛ ꯊꯤꯈꯤꯕꯗꯒꯤ ꯋꯥꯉꯥꯡ ꯁꯉꯥꯡꯒꯁꯦ ꯀꯩꯅꯣꯝ ꯏꯇꯧ ꯇꯧꯈ꯭ꯔꯦ꯫ ꯏꯃꯥꯒꯤ ꯊꯣꯏꯅꯣ, ꯂꯥꯎ, ꯅꯕꯨꯡꯅ ꯌꯥꯗ꯭ꯔꯁꯨ ꯏꯃꯥꯅ ꯌꯥꯔꯤ꯫ ꯏꯆꯥꯅ ꯇꯧꯅꯤꯡꯕꯗ ꯇꯧ, ꯏꯃꯥꯅ ꯌꯥꯔꯤꯀꯣ꯫" ꯑꯁꯨꯝꯅ ꯅꯨꯃꯤꯠ ꯑꯁꯤꯗꯒꯤ ꯍꯧꯅ ꯊꯣꯏꯅꯣꯗꯨ ꯃꯄꯥꯝꯗ ꯂꯩꯈꯤꯔꯝꯃꯤ꯫ ꯊꯣꯏꯅꯣ ꯃꯄꯥꯝꯗ ꯂꯩꯔꯕ ꯃꯇꯨꯡ ꯆꯥꯛꯉꯟ ꯆꯥꯗꯨꯅ ꯂꯩꯀꯥꯏꯒꯤ ꯃꯆꯤꯟ ꯀꯟꯕꯤ ꯃꯧ ꯈꯔꯒ ꯄꯨꯟꯗꯨꯅ ꯃꯤꯒꯤ ꯃꯤꯋꯥ ꯉꯥꯡꯅꯕ ꯍꯧꯔꯛꯂꯝꯃꯤ꯫ ꯊꯣꯏꯅꯣ ꯃꯣꯏꯒꯤ ꯂꯩꯀꯥꯏꯗ ꯌꯥꯝꯅ ꯅꯨꯡꯁꯤ ꯆꯥꯟꯅꯅ ꯂꯩꯔꯤꯕ ꯃꯧ ꯃꯆꯤꯟ ꯃꯅꯥꯎ ꯇꯣꯝꯕꯤ ꯑꯃꯗꯤ ꯂꯦꯝꯕꯤ ꯑꯅꯤꯅ ꯅꯨꯡꯁꯤꯅꯕꯗꯨ ꯎꯔꯒ ꯀꯜꯂꯛꯇꯨꯅ ꯃꯤꯒꯤ ꯏꯃꯨꯡꯗꯨ ꯊꯨꯒꯥꯏꯔꯒꯦ ꯍꯥꯏꯗꯨꯅ ꯈꯜꯂꯝꯃꯤ꯫ ꯅꯣꯡꯃ ꯊꯣꯏꯅꯣꯗꯨ ꯑꯃꯨꯕꯤꯒꯤꯗ ꯃꯤꯋꯥ ꯉꯥꯡꯕ ꯌꯥꯕ ꯉꯥꯡꯂꯨꯔꯒ ꯊꯣꯛꯂꯛꯄꯗ ꯑꯃꯨꯕꯤꯒꯤ ꯊꯣꯡꯒꯥꯜꯗ ꯂꯦꯝꯕꯤ ꯆꯪꯂꯛꯂꯤꯕꯗꯨ ꯍꯦꯛ ꯎꯔꯝꯃꯤ꯫ "ꯍꯩ, ꯃꯇꯥꯡ ꯆꯥꯔꯤꯉꯩꯁꯤꯗ ꯂꯦꯝꯕꯤꯗ ꯀꯣꯛ ꯍꯦꯛꯇ ꯀꯥꯞꯁꯤꯜꯍꯧꯔꯒꯦ꯫" ꯑꯁꯤ ꯈꯟ ꯊꯣꯏꯅꯣꯗꯨ ꯂꯦꯝꯕꯤꯕꯨ ꯃꯥꯒꯤ ꯃꯅꯥꯛ ꯌꯧꯁꯤꯜꯂꯛꯄ ꯉꯥꯏꯗꯨꯅ ꯂꯩꯔꯤ꯫ ꯂꯦꯝꯕꯤꯁꯨ ꯃꯥꯒꯤ ꯃꯅꯥꯛꯇ ꯌꯧꯁꯤꯜꯂꯛꯂꯝꯃꯤ꯫ "ꯏꯅꯝꯃ ꯂꯦꯝꯕꯤ, ꯀꯗꯣꯝꯗꯩꯅꯣ ꯏꯊꯥ ꯍꯦꯛ ꯊꯥꯖꯗꯅ ꯏꯅꯝꯃ ꯑꯃꯨꯕꯤꯒꯤꯁꯤꯗ ꯂꯥꯛꯂꯤꯕꯁꯤꯕꯣ?" "ꯍꯩꯃꯥ, ꯊꯣꯏꯅꯣ, ꯅꯪꯁꯨ ꯂꯩꯔꯝꯂꯤꯗꯅ꯫ ꯑꯩꯁꯦ ꯏꯄꯥꯝꯗ ꯆꯠꯀꯦ ꯍꯥꯏꯗꯨꯅ ꯊꯣꯛꯂꯛꯄꯅꯤ꯫ ꯑꯗ ꯏꯆꯦ ꯑꯃꯨꯕꯤꯅ ꯑꯩꯉꯣꯟꯗꯒꯤ ꯁꯦꯜ ꯈꯔ ꯄꯨꯈꯤꯕꯅꯤ꯫ ꯑꯗ ꯁꯦꯜꯗꯣ ꯍꯥꯟꯅ ꯂꯧꯒꯦ ꯍꯥꯏꯗꯅ ꯆꯪꯂꯛꯂꯤꯕꯅꯤ꯫ ꯑꯩꯁꯨ ꯏꯅꯝꯃ ꯑꯃꯨꯕꯤꯒ ꯋꯥꯔꯤ ꯑꯃ ꯁꯥꯔꯝꯕꯅꯤ꯫ ꯑꯗꯣ ꯏꯅꯝꯃ, ꯃꯇꯥꯡꯕꯨꯗꯤ ꯆꯥꯗ꯭ꯔꯤ, ꯑꯩ ꯋꯥ ꯑꯝꯇ ꯍꯥꯏꯖꯒꯦ, ꯂꯥꯟꯅꯗꯤ ꯈꯟꯒꯅꯨꯀꯣ꯫" "ꯀꯩ ꯋꯥꯅꯣ ꯅꯪꯅ ꯍꯥꯏꯒꯦ ꯍꯥꯏꯕꯕꯣ? ꯑꯗꯨꯝ ꯍꯦꯛꯇ ꯍꯥꯏꯌꯨ꯫ ꯏꯅꯝꯃ ꯅꯪꯉꯣꯟꯗ ꯀꯩꯁꯨ ꯂꯥꯟꯅ ꯈꯜꯂꯣꯏ꯫" "ꯏꯅꯝꯃꯒꯤ ꯏꯆꯦ ꯇꯣꯝꯕꯤꯗꯨꯅ ꯂꯩꯀꯥꯏꯒꯤ ꯃꯤ ꯈꯨꯗꯤꯡꯗ ꯁꯥꯔꯤꯕ ꯋꯥꯔꯤꯁꯦ ꯇꯥꯕꯗ ꯑꯩꯈꯣꯏꯗꯤ ꯇꯥꯕ ꯉꯝꯗ꯭ꯔꯦꯅꯦ꯫ ꯏꯅꯝꯃꯗꯤ ꯀꯩꯁꯨ ꯇꯥꯕꯤꯗꯕ꯭ꯔꯣ?" "ꯀꯩꯅꯣꯅꯦ ꯊꯣꯏꯅꯣ ꯅꯪꯅ ꯍꯥꯏꯗꯨꯕꯣ? ꯏꯆꯦꯅ ꯂꯩꯀꯥꯏꯗ ꯀꯔꯤ ꯋꯥꯔꯤ ꯁꯥꯔꯤꯕꯅꯣ? ꯑꯩꯗꯤ ꯀꯩꯁꯨ ꯇꯥꯗꯦꯅ꯫" "ꯑꯣ, ꯏꯅꯝꯃꯗꯤ ꯍꯧꯖꯤꯛꯐꯥꯎ ꯀꯩꯁꯨ ꯇꯥꯗ꯭ꯔꯤꯕ ꯑꯣꯏꯔꯦ꯫ ꯁꯦ, ꯏꯅꯝꯃꯒꯤ ꯏꯆꯦꯗꯨꯅ ꯂꯩꯀꯥꯏꯗ, ꯑꯩꯈꯣꯏ ꯏꯅꯥꯎꯒꯤ ꯃꯄꯥꯝꯗꯣ ꯌꯥꯝꯅ ꯅꯪꯉꯤ, ꯆꯔꯥꯒꯁꯦ ꯂꯥꯝꯃ ꯈꯛꯇꯅꯤ ꯆꯥꯔꯤꯕ꯫ ꯑꯗꯨꯅ ꯑꯩꯅ ꯅꯨꯡꯉꯥꯏꯇꯗꯅ ꯏꯅꯥꯎꯗ ꯁꯦꯜ ꯄꯤꯔꯒ ꯃꯄꯥꯝꯒꯤ ꯃꯃꯥ ꯃꯄꯥꯒꯤ ꯆꯥꯅꯕ ꯆꯦꯡ ꯍꯋꯥꯏ ꯂꯩꯅꯕ ꯃꯄꯥꯝꯗ ꯇꯣꯏꯅ ꯇꯣꯏꯅ ꯊꯩꯔꯤꯕꯅꯤ ꯀꯥꯏꯅ ꯍꯥꯏꯔꯤꯕꯁꯤꯕꯨ ꯆꯨꯝꯕꯔꯣ?" ꯊꯣꯏꯅꯣꯅ ꯍꯥꯏꯔꯛꯂꯤꯕ ꯋꯥꯗꯨ ꯇꯥꯕꯗ ꯂꯦꯝꯕꯤ ꯃꯥꯗꯤ ꯃꯆꯦꯗ ꯌꯥꯝꯅ ꯁꯥꯎꯅꯤꯡꯂꯝꯃꯤ꯫ "ꯀꯔꯤ? ꯑꯩꯒꯤ ꯏꯆꯦꯃꯛꯅ ꯑꯗꯨꯝꯅ ꯑꯩꯒꯤ ꯏꯄꯥꯝꯒꯤ ꯏꯃꯥ ꯏꯄꯥꯕꯨ ꯍꯦꯛꯇ ꯌꯣꯟꯕꯀꯣ? ꯑꯩꯅꯗꯤ ꯏꯆꯦꯅꯤ ꯍꯥꯏꯗꯨꯅ ꯅꯣꯡꯃꯇ ꯐꯥꯎꯕ ꯏꯃꯤꯠꯁꯤꯅ ꯍꯪꯒꯠꯅ ꯌꯦꯡꯗꯦ꯫ ꯑꯗꯨꯒ ꯃꯥꯅ ꯑꯗꯨꯝꯅ ꯍꯦꯛꯇ ꯍꯥꯏꯕꯀꯣ꯫ ꯅꯠꯇꯦ, ꯃꯥꯅ ꯑꯗꯨꯝꯅ ꯍꯥꯏꯔꯤꯕꯗꯨꯕꯨ ꯏꯅꯝꯃꯍꯣꯏꯒꯤ ꯏꯄꯥꯝꯗꯨꯕꯨ ꯑꯗꯨꯝꯅꯒ ꯆꯔꯥ ꯅꯥꯃꯇꯪꯒ ꯆꯥꯕ꯭ꯔꯕ? ꯀꯗꯥꯏꯗꯒꯤꯅꯣ? ꯑꯩꯒꯤ ꯏꯄꯥꯝꯗꯨꯗꯤ ꯌꯥꯝ ꯅꯨꯡꯉꯥꯏꯈ꯭ꯔꯕ ꯖꯥꯠꯅꯤ꯫ ꯋꯥꯔꯤꯗꯤ ꯃꯅꯨꯡꯗ ꯇꯤꯟ ꯆꯪꯕ ꯏꯆꯦꯗꯣ, ꯃꯥꯒꯤ ꯃꯄꯥꯝꯗꯨꯅꯤ꯫ ꯑꯩꯅ ꯀꯥꯞꯄ ꯇꯦꯟꯁꯦ ꯄꯥꯟꯗꯤ ꯄꯥꯜꯂꯤꯅꯤꯁꯦ꯫ ꯑꯗꯣ ꯏꯅꯝꯃ ꯂꯦꯝꯕꯤ, ꯑꯩꯅ ꯁꯨꯃꯥꯏꯅ ꯍꯥꯏꯔꯛꯏ ꯀꯥꯏꯅ ꯏꯅꯝꯃꯒꯤ ꯅꯆꯦꯗꯨꯗꯒ ꯇꯝꯂꯨꯅꯨꯀꯣ꯫ ꯑꯁꯦꯡꯕ ꯍꯥꯏꯗꯣꯛꯂꯤ ꯀꯩꯒꯤꯅꯣꯅ ꯑꯩꯉꯣꯟꯗꯒ ꯑꯃꯨꯛ ꯑꯣꯟꯁꯤꯜꯂꯛꯀꯅꯤꯕ꯫ ꯇꯝꯃꯣꯏꯗ, ꯀꯩꯒꯤ ꯇꯝꯗꯣꯏꯅꯣ? ꯑꯗꯣ ꯃꯊꯪꯗꯁꯨ ꯏꯆꯦꯅ ꯂꯩꯀꯥꯏꯗ ꯑꯩꯒꯤ ꯃꯔꯝꯗ ꯍꯥꯏꯕ ꯋꯥꯗꯣ ꯅꯪꯅ ꯑꯩꯉꯣꯟꯗ ꯇꯝꯃꯨꯀꯣ꯫ ꯍꯣꯏ, ꯍꯣꯏ, ꯇꯝꯒꯦ꯫ ꯑꯗꯨꯗꯤ ꯑꯩꯁꯨ ꯑꯃꯨꯛ ꯍꯟꯈ꯭ꯔꯒꯦ꯫ ꯏꯅꯝꯃꯁꯨ ꯁꯦꯜ ꯂꯧꯅꯤ ꯍꯥꯏꯕꯗꯣ ꯂꯧꯕꯤꯍꯧ꯫ ꯑꯁꯤ ꯍꯥꯏꯔꯝꯂꯒ ꯊꯣꯏꯅꯨꯗꯨ ꯆꯠꯈꯤꯔꯝꯃꯤ꯫ ꯁꯦꯜ ꯂꯧꯅꯤ ꯍꯥꯏꯗꯨꯅ ꯂꯥꯛꯈꯤꯕꯤ ꯂꯦꯝꯕꯤ ꯃꯥꯁꯨ ꯁꯥꯎꯅꯤꯡꯃꯟꯕꯅ ꯁꯦꯜꯒ ꯂꯧꯗꯕꯤ ꯃꯄꯥꯝꯂꯣꯝꯗ ꯑꯣꯏꯅ ꯑꯗꯨꯝ ꯆꯠꯈ꯭ꯔꯦ꯫ ꯊꯣꯏꯅꯨꯗꯨ ꯂꯦꯝꯕꯤꯅ ꯌꯨꯝꯗ ꯂꯩꯇ꯭ꯔꯤꯉꯩ ꯂꯦꯝꯕꯤꯒꯤ ꯃꯌꯨꯝꯗ ꯑꯃꯨꯛ ꯂꯥꯛꯇꯨꯅ ꯂꯦꯝꯕꯤꯒꯤ ꯃꯆꯦ ꯇꯣꯝꯕꯤꯗ ꯃꯅꯥꯎꯕꯨ ꯅꯨꯡꯁꯤꯗꯅꯕ ꯍꯨ ꯀꯥꯝꯁꯤꯜꯂꯤ꯫ ꯊꯣꯏꯅꯨꯅ, "ꯏꯅꯝꯃ ꯇꯣꯝꯕꯤ, ꯅꯪꯅꯗꯤ ꯅꯕꯨꯛ ꯐꯔꯤꯕꯅꯤꯗꯣ ꯍꯥꯏꯗꯅ ꯅꯅꯥꯎꯅꯨꯄꯤ ꯂꯦꯝꯕꯤꯒ ꯉꯥꯏꯗꯈꯩ ꯊꯕꯛ ꯄꯨꯝꯕ ꯏꯅꯝꯃ ꯅꯊꯟꯗ ꯂꯣꯏꯅ ꯇꯧꯔꯤꯗꯣ꯫ ꯑꯁꯣꯝꯗꯅ ꯏꯅꯝꯃꯒꯤ ꯅꯅꯥꯎꯅꯨꯄꯤꯗꯨꯅ ꯂꯩꯀꯥꯏꯗ, ꯑꯩꯒꯤ ꯏꯆꯦꯗꯨꯗꯤ ꯈꯔ ꯄꯪꯕꯅꯤꯅ ꯑꯩꯅ ꯂꯥꯏꯅ ꯁꯤꯖꯤꯟꯅꯩ꯫ ꯊꯕꯛ ꯄꯨꯝꯕ ꯏꯆꯦꯗ ꯂꯣꯏꯅ ꯇꯧꯍꯜꯂꯤꯕꯅꯤ ꯀꯥꯏꯅ ꯑꯃꯨꯛꯇꯣꯏꯕ ꯃꯤ ꯈꯨꯗꯤꯡꯒꯤꯅꯤ ꯃꯥꯅ ꯋꯥꯔꯤ ꯁꯥꯔꯤꯁꯦ꯫ ꯑꯩꯈꯣꯏꯗꯤ ꯇꯥꯕꯗ ꯑꯣꯟꯊꯣꯛꯅ ꯅꯨꯡꯉꯥꯏꯈꯤꯗ꯭ꯔꯦ꯫" "ꯀꯩꯅꯣꯅꯦ ꯊꯣꯏꯅꯣ, ꯑꯩꯒꯤ ꯏꯅꯥꯎ ꯂꯦꯝꯕꯤꯃꯛꯅ ꯂꯩꯀꯥꯏꯗ ꯊꯣꯛꯂꯛꯂꯒ ꯑꯗꯨꯝ ꯍꯦꯛ ꯍꯥꯏꯕ꯭ꯔꯣ?" "ꯍꯥꯏꯔꯤꯕꯅꯤ, ꯃꯥꯅ ꯍꯥꯏꯕꯒꯤꯅꯤ ꯑꯩꯅ ꯁꯤꯗ ꯂꯥꯛꯂꯒ ꯏꯅꯝꯃꯗ ꯄꯥꯎ ꯇꯝꯂꯤꯕꯁꯦ꯫ ꯑꯩꯁꯨ ꯈꯜꯂꯤꯅꯤ, ꯍꯟꯗꯛ ꯃꯔꯛꯁꯦ ꯏꯅꯥꯎꯅ ꯆꯠꯈꯤ ꯆꯠꯈꯤꯕꯁꯦ ꯄꯥꯛꯅ ꯍꯜꯂꯛꯇꯦ, ꯀꯨꯏꯅ ꯀꯨꯏꯅ ꯂꯩꯔꯛꯑꯦꯅ꯫ ꯑꯗꯨꯒꯗꯤ ꯃꯥꯗꯤ ꯂꯩꯀꯥꯏꯗ ꯃꯆꯦꯒꯤ ꯃꯔꯝꯗ ꯃꯤꯋꯥ ꯉꯥꯡꯂꯤꯕ ꯑꯣꯏꯔꯦꯀꯣ꯫" "ꯉꯥꯡꯉꯤ ꯄꯣꯠꯅꯤ꯫ ꯑꯗꯨꯗꯁꯨ ꯅꯠꯇꯦ, ꯑꯁꯨꯝꯅꯁꯨ ꯍꯥꯏꯔꯤꯕꯅꯤ, ꯑꯩꯒꯤꯗꯤ ꯏꯄꯥꯝꯁꯨ ꯏꯅꯥꯛ ꯈꯨꯜꯂꯤ, ꯑꯗꯨꯒ ꯏꯆꯦꯍꯣꯏꯒꯤꯗꯤ ꯃꯄꯥꯝꯗꯣ ꯌꯥꯝ ꯅꯪꯉꯤ, ꯆꯥꯛꯀꯁꯦ ꯄꯨꯛ ꯊꯟꯅꯒ ꯆꯥꯕ ꯐꯪꯕ ꯖꯥꯠ ꯅꯠꯇꯦ꯫ ꯑꯁꯣꯝꯗꯒꯤ ꯆꯦꯡ ꯆꯥꯛ ꯄꯤꯔꯒ ꯊꯥꯛꯂꯤꯅꯤ ꯀꯥꯏꯅꯁꯨ ꯍꯥꯏꯔꯤ ꯄꯣꯠꯅꯤ꯫ ꯀꯌꯥꯗ ꯉꯝꯂꯤꯕꯅꯣ ꯌꯦꯡꯉꯨꯅꯦ꯫ ꯑꯩ ꯈꯛꯇꯁꯨ ꯅꯠꯇꯅ ꯑꯩꯒꯤ ꯏꯄꯥꯝꯕꯨꯁꯨ ꯌꯣꯜꯂꯤꯕ ꯑꯣꯏꯔꯦꯀꯣ꯫" "ꯌꯣꯜꯂꯤ, ꯌꯣꯜꯂꯤ꯫ ꯍꯧꯖꯤꯛꯁꯨ ꯏꯅꯝꯃꯒꯤ ꯅꯅꯥꯎꯅꯨꯄꯤꯗꯣ ꯌꯨꯝꯗ ꯂꯩꯔꯝꯃꯣꯏꯅꯦ?" "ꯂꯩꯇꯦ, ꯂꯩꯇꯦ꯫ ꯃꯄꯥꯝ ꯆꯠꯂꯨꯅꯤꯅ ꯉꯁꯥꯏꯅ ꯆꯠꯈꯤꯕꯅꯤ꯫ ꯇꯣ, ꯑꯩꯅ ꯈꯜꯂꯝꯕꯗꯣ ꯆꯨꯝꯃꯦꯕ꯫ ꯃꯥꯗꯤ ꯃꯄꯥꯝꯗ ꯆꯠꯅꯤ ꯍꯥꯏꯖꯤꯜꯂꯒ ꯏꯅꯝꯃ ꯑꯃꯨꯕꯤ ꯍꯣꯏꯗ ꯆꯪꯂꯒ ꯃꯤꯋꯥ ꯉꯥꯡꯂꯤ ꯑꯣꯏꯔꯦꯀꯣ꯫ ꯉꯁꯥꯏ ꯑꯩꯅ ꯌꯨꯝꯗꯒꯤ ꯊꯣꯛꯂꯛꯄꯗ ꯏꯅꯝꯃꯒꯤ ꯅꯅꯥꯎꯅꯨꯄꯤ ꯂꯦꯝꯕꯤꯗꯣ ꯏꯅꯝꯃ ꯑꯃꯨꯕꯤ ꯍꯣꯏꯔꯣꯝꯗ ꯆꯪꯈꯤꯕ ꯎꯍꯧꯋꯦꯕ꯫ ꯃꯥꯗꯤ ꯃꯤꯋꯥ ꯉꯥꯡꯕ ꯆꯠꯂꯤꯕ ꯑꯣꯏꯔꯦꯀꯣ꯫ ꯑꯣ, ꯃꯥꯗꯤ ꯃꯄꯥꯝꯗ ꯆꯠꯅꯤꯅ ꯆꯠꯈ꯭ꯔꯒ ꯃꯄꯥꯝꯗꯗꯤ ꯆꯠꯇꯈꯩ ꯑꯃꯨꯕꯤꯒꯤ ꯃꯅꯥꯛꯇ ꯆꯪꯂꯒ ꯃꯤꯋꯥ ꯉꯥꯡꯂꯤꯕ ꯋꯥ ꯑꯣꯏꯔꯦꯀꯣ꯫ ꯃꯥꯅꯦ, ꯃꯥꯅꯦ, ꯃꯥꯗꯤ ꯊꯕꯛ ꯌꯥꯝ ꯌꯥꯎꯅꯤꯡꯗꯕꯒꯤ ꯃꯄꯥꯝꯗ ꯆꯠꯄ ꯁꯥꯔꯒ ꯏꯆꯦ ꯑꯃꯨꯕꯤꯒꯤ ꯃꯅꯥꯛꯇ ꯃꯌꯥꯒꯗꯣ ꯍꯤꯒꯠꯂꯒ ꯅꯣꯛ ꯅꯣꯛꯇꯅ ꯃꯤꯋꯥ ꯉꯥꯡꯕ ꯆꯠꯂꯤꯕꯅꯤ꯫ ꯑꯗꯨꯒ ꯏꯅꯝꯃꯅ ꯌꯨꯝꯁꯤꯗ ꯃꯤꯅꯥꯏꯗꯧꯅ ꯀꯨꯞꯅꯣꯝ ꯃꯌꯥꯝꯁꯦ ꯂꯣꯏꯁꯤꯜꯂꯒ ꯂꯩꯔꯤꯅꯦꯕ꯫ ꯑꯩꯅ ꯏꯅꯝꯃꯒ ꯑꯣꯏꯔꯝꯂꯕꯗꯤꯅꯦ, ꯊꯕꯛ ꯃꯅꯥ ꯑꯝꯇ ꯌꯥꯎꯔꯣꯏꯗꯕꯅꯤ꯫ ꯃꯥ ꯂꯣꯏꯅ ꯇꯧꯍꯟꯒꯗꯕꯅꯤ꯫ ꯑꯁꯨꯝꯅ ꯊꯣꯏꯅꯨꯅ ꯋꯥ ꯀꯌꯥ ꯑꯃ ꯍꯦꯟꯖꯤꯟ ꯍꯦꯟꯖꯤꯟꯅ ꯇꯝꯁꯤꯟꯕꯗꯨꯗ ꯇꯣꯝꯕꯤ ꯃꯥꯗꯤ ꯃꯅꯥꯎ ꯂꯦꯝꯕꯤꯗ ꯌꯥꯝꯅ ꯁꯥꯎꯅꯤꯡꯂꯝꯃꯤ꯫ ꯑꯩꯅꯗꯤ ꯃꯥꯕꯨ ꯏꯅꯥꯎꯅꯤ ꯍꯥꯏꯗꯅ ꯊꯕꯛ ꯑꯌꯥꯝꯕ ꯑꯩꯅ ꯂꯣꯏꯅ ꯇꯧꯕꯤꯔꯤꯕ꯫ ꯑꯗꯨꯒ ꯃꯥꯅ ꯃꯁꯤ ꯑꯩꯕꯨ ꯑꯄꯪ ꯁꯤꯔꯝꯕꯅꯦꯕ꯫ ꯑꯗꯨꯒ ꯑꯩꯒꯤ ꯏꯄꯥꯝꯕꯨꯁꯨ ꯌꯣꯟꯕ꯫ ꯐꯩ, ꯉꯁꯤꯗꯩꯗꯤ ꯑꯩꯁꯨ ꯐꯠꯇꯕꯤ ꯑꯃꯒꯤ ꯁꯛꯂꯣꯟ ꯂꯧꯕ ꯇꯥꯔꯦꯗꯅ꯫ ꯑꯩꯅ ꯃꯣꯏ ꯃꯧ ꯃꯆꯤꯟ ꯃꯅꯥꯎ ꯑꯅꯤꯁꯦ ꯈꯠꯅꯍꯟꯒꯦꯅ ꯍꯨ ꯀꯥꯝꯁꯤꯟꯕꯁꯤꯗ ꯏꯅꯝꯃ ꯇꯣꯝꯕꯤꯁꯦ ꯃꯩ ꯍꯧꯋꯤ ꯁꯥꯎꯔꯤꯅꯤꯁꯦ꯫ ꯁꯣꯏꯗ꯭ꯔꯦ, ꯁꯣꯏꯗ꯭ꯔꯦ, ꯂꯥꯟꯖꯥꯎ ꯑꯃꯗꯤ ꯊꯣꯛꯂꯅꯤ꯫ ꯏꯅꯝꯃ ꯇꯣꯝꯕꯤ, ꯑꯩꯅꯒ ꯁꯤꯗ ꯂꯥꯛꯂꯒ ꯄꯥꯎ ꯇꯝꯂꯝꯃꯦꯅ ꯅꯅꯥꯎꯅꯨꯄꯤꯗꯨꯗꯒꯗꯤ ꯍꯥꯏꯔꯨꯅꯨꯀꯣ꯫ ꯑꯩꯉꯣꯟꯗꯒ ꯑꯣꯟꯁꯤꯜꯂꯛꯀꯅꯤ, ꯑꯩ ꯍꯩꯅꯗꯦꯕ꯫ ꯑꯗꯣ ꯑꯩꯁꯨ ꯑꯃꯨꯛ ꯍꯟꯈ꯭ꯔꯒꯦ꯫ ꯍꯣꯏ, ꯍꯣꯏ, ꯍꯜꯂꯣ꯫ ꯏꯅꯝꯃ ꯊꯤꯟꯗꯣꯛꯇ꯭ꯔꯦꯀꯣ꯫ ꯊꯣꯏꯅꯨꯁꯨ ꯍꯟꯈ꯭ꯔꯦ, ꯇꯣꯝꯕꯤ ꯃꯥꯗꯤ ꯁꯥꯎꯅ ꯂꯩꯍꯧꯔꯤ꯫ ꯅꯨꯃꯤꯠ ꯈꯔ ꯂꯩꯊꯔꯛꯄꯗꯨꯗ ꯃꯅꯥꯎꯅꯨꯄꯤ ꯂꯦꯝꯕꯤꯁꯨ ꯍꯜꯂꯛꯂꯝꯃꯤ꯫ ꯏꯅꯥꯎ, ꯅꯪ ꯉꯁꯤ ꯏꯆꯦ ꯑꯃꯨꯕꯤ ꯍꯣꯏꯗ ꯆꯪꯂꯨꯕ꯭ꯔꯣ? ꯑꯧ, ꯆꯪꯂꯨꯏ, ꯀꯩꯗꯧꯔꯒꯦ? ꯀꯩꯁꯨ ꯇꯧꯗꯦ, ꯆꯨꯝꯅ ꯁꯨꯝ ꯍꯪꯕꯅꯤ꯫ ꯇꯣꯝꯕꯤ ꯃꯆꯤꯜꯗꯗꯤ ꯀꯩꯁꯨ ꯇꯧꯗꯦ ꯍꯥꯏꯗꯨꯅ ꯍꯥꯏꯖꯔꯕꯁꯨ, ꯃꯊꯃꯣꯏꯗꯗꯤ ꯑꯁꯨꯝꯅ ꯈꯟꯖꯔꯤ, "ꯉꯁꯥꯏ ꯊꯣꯏꯅꯨꯅ ꯍꯥꯏꯔꯝꯂꯤ ꯃꯌꯥꯝꯗꯣ ꯂꯣꯏꯅ ꯆꯨꯝꯂꯝꯂꯦꯗꯅ꯫ ꯃꯄꯥꯝꯗ ꯆꯠꯅ ꯆꯠꯈ꯭ꯔꯒ ꯃꯥꯗꯤ ꯃꯤꯒꯤꯗ ꯃꯤꯋꯥ ꯉꯥꯡꯂꯨꯔꯤ ꯋꯥ ꯑꯣꯏꯔꯦꯀꯣ꯫ ꯑꯩꯅꯗꯤ ꯏꯅꯥꯎꯅꯦ ꯍꯥꯏꯗꯅ ꯅꯍꯥꯟ ꯃꯈꯩ ꯅꯨꯡꯁꯤꯅꯒ ꯇꯧꯔꯨꯔꯤꯕꯅꯦꯕ꯫ ꯑꯗꯨꯒꯗꯤ ꯃꯥꯅ ꯑꯩꯕꯨ ꯑꯄꯪꯕ ꯁꯤꯔꯝꯕꯅꯦꯕ꯫ ꯐꯩ, ꯁꯤꯗꯩꯗꯤ ꯑꯩꯁꯨ ꯐꯠꯇꯕꯁꯦ ꯍꯧꯕ ꯇꯥꯔꯦꯗꯅ꯫" ꯑꯁꯨꯝꯅ ꯇꯣꯏꯅ ꯊꯣꯏꯅꯨꯅ ꯂꯥꯛ ꯂꯥꯛꯇꯨꯅ ꯃꯧ ꯃꯆꯤꯟ ꯃꯅꯥꯎ ꯑꯅꯤꯗꯨꯗ ꯑꯃꯗ ꯑꯃꯨꯛ ꯍꯥꯏꯖꯤꯟ, ꯑꯃꯗ ꯑꯃꯨꯛ ꯍꯥꯏꯖꯤꯟ ꯇꯧꯕꯗꯒꯤꯗꯤ ꯃꯆꯤꯟ ꯃꯅꯥꯎ ꯑꯅꯤꯗꯨꯁꯨ ꯅꯨꯡꯁꯤꯅꯗꯕ ꯍꯧꯔꯛꯂꯝꯃꯤ꯫ ꯍꯦꯛ ꯎꯅꯕꯒ ꯄꯪꯈꯠꯇꯁꯨ ꯈꯠꯅꯔꯝꯃꯤ꯫ ꯆꯥꯛꯈꯨꯝꯁꯨ ꯇꯣꯉꯥꯟ ꯇꯣꯉꯥꯟꯅ ꯆꯥꯅꯔꯝꯃꯤ꯫ ꯍꯧꯖꯤꯛꯇꯤ ꯃꯤꯒꯤ ꯅꯨꯡꯁꯤꯅꯅ ꯂꯩꯔꯝꯕ ꯃꯆꯤꯟ ꯃꯅꯥꯎ ꯑꯅꯤꯗꯨ ꯌꯦꯛꯅꯕꯒꯨꯝ ꯂꯩꯈꯤꯕꯗꯨꯗ ꯊꯣꯏꯅꯨ ꯃꯥꯗꯤ ꯌꯥꯝꯅ ꯅꯨꯡꯉꯥꯏꯖꯕꯤ ꯍꯥꯏꯕꯗꯨ ꯑꯣꯏꯔꯝꯃꯤ꯫ ꯊꯣꯏꯅꯨꯗꯨ ꯃꯥꯒ ꯋꯥꯈꯜ ꯆꯥꯟꯅꯖꯕꯤ ꯑꯃꯨꯕꯤꯒꯤ ꯌꯨꯝꯗ ꯂꯥꯛꯇꯨꯅ ꯃꯤꯋꯥ ꯉꯥꯡꯂꯤ꯫ "ꯏꯅꯝꯃ ꯑꯃꯨꯕꯤ, ꯍꯧꯖꯤꯛꯇꯤ ꯃꯣꯏꯒꯤ ꯌꯥꯝꯅ ꯅꯨꯡꯁꯤꯅ ꯂꯩꯔꯝꯕꯤ ꯇꯣꯝꯕꯤꯒ ꯂꯦꯝꯕꯤꯒꯗꯣ ꯑꯩꯅ ꯍꯨ ꯍꯦꯛ ꯀꯥꯝꯁꯤꯟꯈꯤꯕꯗꯩꯗꯤ ꯅꯨꯡꯁꯤꯅꯗ꯭ꯔꯦꯗꯅ꯫ ꯍꯧꯖꯤꯛꯇꯤ ꯌꯦꯛꯅꯕꯗꯧꯅ ꯃꯆꯤꯟ ꯃꯅꯥꯎ ꯑꯅꯤꯗꯣ ꯎꯅꯕꯒ ꯈꯠꯅꯔꯦꯗꯅ꯫" "ꯍꯣꯏꯅꯦ, ꯃꯣꯏ ꯑꯅꯤꯗꯣ ꯍꯧꯖꯤꯛꯇꯤ ꯇꯣꯉꯥꯟꯅ ꯆꯥꯟꯅꯔꯕ ꯃꯥꯜꯂꯦ꯫ ꯊꯣꯏꯅꯨ ꯏꯕꯦꯝꯃ, ꯅꯪꯁꯦ ꯍꯨ ꯀꯥꯝꯁꯤꯜꯂꯒ ꯃꯤꯒꯤ ꯅꯨꯡꯁꯤꯅꯅ ꯂꯩꯔꯝꯕ ꯃꯧ ꯃꯆꯤꯟ ꯃꯅꯥꯎ ꯑꯅꯤꯗꯣ ꯌꯦꯛꯅꯕꯗꯧꯅ ꯇꯧꯍꯟꯕ ꯉꯝꯃꯤ ꯋꯥꯅꯤ꯫ ꯏꯕꯦꯝꯃ, ꯅꯪꯁꯦ ꯑꯣꯟꯊꯣꯛꯅꯁꯨ ꯍꯩꯈ꯭ꯔꯦꯗꯀꯣ꯫" "ꯑꯗꯨꯕꯨꯗꯤ ꯀꯩꯅꯣ, ꯑꯩꯁꯤ ꯊꯣꯏꯅꯨꯅꯤꯗꯅ꯫ ꯊꯣꯏꯅꯨ ꯑꯩꯅ ꯀꯥꯞꯄ ꯇꯦꯟꯕꯨ ꯁꯣꯏꯕ ꯍꯧꯅꯕ꯭ꯔꯗꯣ?" ꯑꯁꯨꯝꯅ ꯊꯣꯏꯅꯨ ꯑꯃꯗꯤ ꯑꯃꯨꯕꯤ ꯃꯈꯣꯏ ꯑꯅꯤꯅ ꯋꯥꯔꯤ ꯁꯥꯟꯅꯔꯤꯕꯗꯨ ꯑꯃꯨꯕꯤꯒꯤ ꯌꯨꯝ ꯊꯪꯅꯔꯤꯕꯤ ꯊꯔꯣꯅꯁꯨ ꯂꯣꯏꯅ ꯇꯥꯔꯝꯃꯤ꯫ "ꯑꯣ, ꯃꯤꯒꯤ ꯑꯗꯨꯛ ꯌꯥꯝꯅ ꯅꯨꯡꯁꯤꯅꯅ ꯂꯩꯔꯝꯃꯤ ꯃꯧ ꯃꯆꯤꯟ ꯃꯅꯥꯎ ꯑꯅꯤꯗꯣ꯫ ꯃꯁꯤꯒꯤ ꯊꯣꯏꯅꯨ ꯍꯥꯏꯕꯤ ꯃꯌꯨꯝ ꯄꯥꯜꯂꯨꯔꯒ ꯆꯥꯟꯅꯗꯗꯅ ꯍꯜꯂꯛꯄꯤꯁꯤꯅ ꯍꯨ ꯀꯥꯝꯁꯤꯜꯂꯒ ꯅꯨꯡꯁꯤꯅꯍꯟꯗ꯭ꯔꯤꯕ ꯑꯣꯏꯔꯦꯀꯣ꯫ ꯀꯅꯥꯗ ꯉꯝꯂꯤꯕꯅꯣ ꯌꯦꯡꯉꯣꯕ꯫ ꯑꯩꯅꯦ ꯑꯁꯦꯡꯕ ꯑꯆꯨꯝꯕꯁꯦ ꯇꯣꯝꯕꯤꯒ ꯂꯦꯝꯕꯤꯒꯗ ꯇꯝꯂꯨꯗꯕ ꯌꯥꯗꯦ꯫" ꯁꯤ ꯍꯥꯏꯗꯨꯅ ꯊꯔꯣꯗꯨ ꯇꯣꯝꯕꯤꯒꯤ ꯌꯨꯝꯗ ꯂꯥꯛꯂꯝꯃꯤ꯫ ꯑꯗꯨꯗ ꯃꯧ ꯃꯆꯤꯟ ꯃꯅꯥꯎ ꯑꯅꯤꯗꯨꯗꯤ ꯈꯠꯅꯗꯨꯅ ꯂꯩꯔꯝꯃꯤ꯫ "ꯍꯩ, ꯇꯣꯝꯕꯤ, ꯂꯦꯝꯕꯤ, ꯅꯈꯣꯏ ꯅꯆꯤꯟ ꯅꯅꯥꯎ ꯑꯅꯤꯅ ꯈꯠꯅꯔꯤꯕꯗꯣ ꯑꯃꯨꯛꯇ ꯂꯦꯞꯈꯣ꯫ ꯑꯩꯅꯦ ꯅꯆꯤꯟ ꯅꯅꯥꯎꯗ ꯄꯥꯎ ꯑꯃ ꯇꯝꯒꯦ ꯍꯥꯏꯗꯅ ꯂꯥꯛꯂꯤꯕꯅꯤ꯫" ꯇꯣꯝꯕꯤꯅ, "ꯏꯆꯦ ꯊꯔꯣ, ꯀꯔꯤ ꯄꯥꯎꯅꯣ?" "ꯑꯇꯩ ꯅꯠꯇꯦ, ꯁꯤ ꯅꯣꯏ ꯅꯆꯤꯟ ꯅꯅꯥꯎ ꯑꯅꯤꯅ ꯉꯁꯤ ꯌꯦꯛꯅꯕꯗꯧꯅ ꯅꯨꯡꯁꯤꯅꯗꯅ ꯂꯩꯔꯤꯕꯁꯦ ꯃꯥꯒꯤ ꯊꯣꯏꯅꯨ ꯍꯥꯏꯕꯤ ꯃꯌꯨꯝ ꯄꯥꯜꯂꯨꯔꯒ ꯍꯜꯂꯛꯄꯤꯗꯨꯅ ꯊꯣꯛꯍꯜꯂꯤꯕ ꯉꯥꯛꯇ ꯑꯣꯏꯔꯝꯃꯤ꯫" ꯂꯦꯝꯕꯤꯅ, "ꯀꯩꯅꯣ ꯏꯆꯦ ꯊꯔꯣꯅ ꯍꯥꯏꯔꯤꯕꯗꯨꯕꯣ? ꯑꯗꯨꯕꯨ ꯑꯁꯦꯡꯕꯔꯣ?" "ꯃꯥꯅꯦ, ꯃꯥꯅꯦ꯫ ꯑꯩꯅ ꯍꯥꯏꯔꯤꯕꯁꯦ ꯑꯁꯦꯡꯕ ꯉꯥꯛꯇꯅꯤ꯫ ꯃꯥꯏ ꯊꯣꯏꯅꯨ ꯍꯥꯏꯗꯨꯅ ꯅꯣꯏ ꯅꯆꯤꯟ ꯅꯅꯥꯎ ꯑꯅꯤꯗ ꯑꯃꯗ ꯑꯃꯨꯛ ꯀꯛ, ꯑꯃꯗ ꯑꯃꯨꯛ ꯀꯛ ꯇꯧꯗꯅ ꯄꯥꯎ ꯂꯥꯟꯅ ꯂꯥꯟꯅ ꯇꯝꯁꯤꯟꯕꯗꯒꯤ ꯅꯆꯤꯟ ꯅꯅꯥꯎ ꯑꯅꯤꯅ ꯃꯥꯒꯤ ꯋꯥꯗꯣ ꯂꯧꯗꯨꯅ ꯌꯦꯛꯅꯕ ꯑꯃꯒꯨꯝꯅ ꯅꯨꯡꯁꯤꯅꯗ꯭ꯔꯤꯕꯅꯤ꯫ ꯑꯩꯁꯨ ꯋꯥꯁꯦ ꯍꯧꯖꯤꯛ ꯊꯣꯏꯅꯨꯒ ꯑꯃꯨꯕꯤꯒꯗꯣ ꯋꯥꯔꯤ ꯁꯥꯟꯅꯔꯝꯕꯗꯒꯤ ꯑꯩꯅ ꯇꯥꯍꯧꯕꯅꯤ꯫ ꯑꯗꯣ ꯄꯥꯎꯁꯦ ꯅꯆꯤꯟ ꯅꯅꯥꯎꯗ ꯇꯝꯒꯦ ꯍꯥꯏꯗꯨꯅ ꯂꯥꯛꯂꯤꯕꯅꯤ꯫" ꯇꯣꯝꯕꯤꯅ, "ꯑꯣ, ꯏꯆꯤꯜ ꯏꯅꯥꯎ ꯑꯅꯤꯅ ꯅꯨꯡꯁꯤꯅꯗꯅ ꯂꯩꯍꯟꯅꯕ ꯍꯣꯠꯅꯔꯝꯂꯤꯕꯁꯤꯗꯤ ꯃꯥꯒꯤ ꯊꯣꯏꯅꯨ ꯍꯥꯏꯗꯨꯅ ꯄꯥꯎ ꯂꯥꯟꯅ ꯂꯥꯟꯅ ꯍꯦꯟꯖꯤꯟꯅ ꯇꯝꯁꯤꯟꯕꯒꯤ ꯑꯣꯏꯔꯦꯀꯣ꯫" ꯂꯦꯝꯕꯤꯅ ꯑꯃꯨꯛ, "ꯑꯁꯨꯛ ꯅꯨꯡꯁꯤꯅꯅ ꯂꯩꯔꯝꯕ ꯏꯆꯤꯜ ꯏꯅꯥꯎꯁꯦ ꯃꯥꯅ ꯑꯣꯏꯗꯕ ꯄꯥꯎ ꯇꯝꯁꯤꯜꯂꯒ ꯌꯦꯛꯅꯕ ꯑꯣꯏꯍꯟꯕꯅꯦꯕ꯫" ꯃꯧ ꯑꯅꯤꯗꯨꯁꯨ ꯃꯃꯩ ꯊꯪꯗꯗꯤ ꯊꯣꯏꯅꯨꯅ ꯃꯣꯏ ꯑꯅꯤꯗ ꯑꯄꯪꯕ ꯁꯤꯗꯨꯅ ꯃꯣꯏ ꯑꯅꯤꯗ ꯀꯛ ꯀꯛ ꯇꯧꯗꯨꯅ ꯍꯨ ꯀꯥꯞꯁꯤꯜꯂꯒ ꯈꯠꯅꯍꯟꯕꯅꯤ ꯍꯥꯏꯕ ꯈꯪꯂꯛꯂꯝꯃꯤ꯫ ꯑꯗꯨꯅ ꯃꯧ ꯃꯆꯤꯟ ꯃꯅꯥꯎ ꯑꯅꯤꯗꯨ ꯃꯩ ꯍꯧꯕ ꯃꯈꯩ ꯁꯥꯎꯅ ꯊꯣꯏꯅꯨꯒꯤ ꯌꯨꯝꯗ ꯂꯥꯛꯂꯝꯃꯤ꯫ ꯂꯦꯝꯕꯤꯅ, "ꯍꯩ ꯊꯣꯏꯅꯨ ꯍꯥꯏꯕꯤ, ꯃꯤꯒꯤ ꯏꯃꯨꯡ ꯊꯨꯒꯥꯏꯅꯕ ꯁꯤꯟꯕꯤ, ꯅꯪ ꯃꯄꯥꯟꯁꯤꯗ ꯌꯥꯝ ꯊꯨꯅ ꯊꯣꯛꯂꯛꯑꯣ꯫ ꯋꯥ ꯆꯞ ꯆꯥꯕꯤ ꯑꯃ ꯉꯥꯡꯅꯁꯤ꯫" ꯃꯄꯥꯟꯗ ꯅꯨꯄꯤ ꯑꯃꯅ ꯂꯥꯎꯔꯤꯕꯗꯨ ꯇꯥꯕꯗ ꯀꯥ ꯃꯅꯨꯡꯗ ꯂꯩꯔꯤꯕ ꯑꯌꯤꯡꯕꯤꯅ ꯃꯥꯒꯤ ꯅꯨꯄꯥꯗ ꯑꯁꯨꯝꯅ ꯍꯪꯂꯤ, "ꯅꯨꯄꯥ, ꯀꯅꯥꯅꯣ ꯑꯃꯨꯛ ꯁꯨꯃꯥꯡꯁꯤꯗꯒꯤ ꯂꯦꯞꯂꯒ ꯑꯁꯨꯛ ꯀꯟꯅ ꯂꯥꯎꯊꯔꯛꯂꯤꯕꯁꯤꯕꯣ?" "ꯅꯨꯄꯤ, ꯃꯄꯥꯟꯗ ꯂꯥꯎꯔꯤꯁꯤ ꯂꯩꯀꯥꯏꯒꯤ ꯏꯇꯩꯃꯁꯤꯡꯅꯤ꯫ ꯌꯥꯝ ꯁꯥꯎꯅꯁꯨ ꯂꯥꯛꯄ ꯃꯥꯜꯂꯤ ꯃꯣꯏꯒꯤꯁꯦ꯫ ꯃꯅꯨꯡꯗ ꯋꯥꯔꯤ ꯑꯃ ꯂꯩꯔꯝꯒꯅꯤ꯫ ꯃꯄꯥꯟꯗꯒ ꯊꯣꯛꯈꯤꯅꯨ, ꯇꯨꯃꯤꯟꯅ ꯇꯥꯈꯤꯁꯤ꯫" ꯇꯣꯝꯕꯤꯅ, "ꯍꯩ ꯊꯣꯏꯅꯨ, ꯅꯪꯅ ꯏꯃꯨꯡꯗ ꯂꯣꯠꯇꯅ ꯂꯩꯔꯒ ꯀꯩꯁꯨ ꯀꯥꯟꯅꯔꯣꯏꯀꯣ꯫ ꯃꯄꯥꯟꯗ ꯁꯠ ꯂꯥꯎꯅ ꯊꯣꯛꯆꯔꯛꯎ, ꯋꯥ ꯉꯥꯡꯅꯁꯤ꯫" ꯊꯣꯏꯅꯨꯗꯨ ꯏꯃꯨꯡꯗꯒꯤ ꯂꯥꯎꯗꯨꯅ ꯈꯨꯝꯂꯛꯏ, "ꯍꯣ, ꯀꯅꯥꯅꯣ ꯃꯤꯒꯤ ꯌꯨꯝꯁꯤ ꯂꯥꯛꯂꯒ ꯍꯦꯛꯇ ꯎꯔꯥꯎ ꯊꯔꯥꯎ ꯇꯧꯕꯤꯔꯛꯂꯤꯕꯁꯤꯕꯣ?" ꯂꯦꯝꯕꯤꯅ, "ꯏꯁ, ꯈꯣꯟꯗꯥꯁꯤꯗꯤ ꯑꯣꯟꯊꯣꯛꯅ ꯌꯥꯛꯈ꯭ꯔꯦꯗ꯫" ꯊꯣꯏꯅꯨ ꯃꯃꯥ ꯃꯆꯥ ꯑꯅꯤꯗꯨꯁꯨ ꯄꯨꯟꯅ ꯃꯄꯥꯟꯗ ꯊꯣꯛꯂꯛꯂꯝꯃꯤ꯫ "ꯍꯩꯃꯥ, ꯏꯅꯝꯃ ꯇꯣꯝꯕꯤ, ꯅꯣꯏ ꯑꯣꯏꯔꯦꯀꯣ? ꯑꯩꯗꯤ ꯃꯤ ꯑꯇꯣꯞꯄ ꯀꯅꯥ ꯀꯅꯥ ꯑꯣꯏꯔꯕꯣꯏ ꯈꯜꯂꯨꯔꯦꯗꯅ꯫" ꯇꯣꯝꯕꯤꯅ, "ꯍꯩ ꯊꯣꯏꯅꯨ, ꯀꯩꯒꯤꯅꯣ ꯅꯪꯅ ꯏꯅꯥꯎ ꯂꯦꯝꯕꯤꯗꯅ ꯑꯃ ꯍꯥꯏꯖꯤꯟ, ꯑꯩꯉꯣꯟꯗꯅ ꯑꯃ ꯇꯝꯁꯤꯟ ꯇꯧꯔꯒ ꯏꯆꯤꯜ ꯏꯅꯥꯎ ꯑꯅꯤꯁꯦ ꯅꯨꯡꯁꯤꯅꯗꯅꯕ ꯈꯠꯅꯅꯕ ꯁꯤꯜꯂꯤꯕꯁꯤ ꯍꯥ?" "ꯀꯩꯅꯣ ꯏꯅꯝꯃ ꯇꯣꯝꯕꯤ, ꯑꯩꯗꯤ ꯆꯨꯝꯅ ꯁꯨꯝ ꯍꯥꯏꯕꯅꯤ ꯀꯩꯅꯣ꯫ ꯅꯣꯏ ꯅꯆꯤꯟ ꯅꯅꯥꯎ ꯈꯠꯅꯅꯕ ꯍꯥꯏꯖꯤꯟꯈꯤꯕ ꯅꯠꯇꯦ ꯀꯩꯅꯣ꯫" ꯂꯦꯝꯕꯤꯅ, "ꯀꯔꯤ? ꯅꯪꯅ ꯏꯆꯦꯗ ꯑꯃꯨꯛ ꯀꯛ, ꯑꯩꯉꯣꯟꯗ ꯑꯃꯨꯛ ꯀꯛ ꯇꯧꯗꯨꯅ ꯑꯣꯏꯗꯕ ꯃꯌꯥꯝ ꯍꯥꯏꯖꯤꯟꯗꯅ ꯏꯆꯤꯜ ꯏꯅꯥꯎ ꯑꯅꯤꯅ ꯐꯨꯅꯗꯦꯗ ꯈꯥꯛꯂꯤꯕ, ꯑꯗꯨꯒ ꯑꯩꯗꯤ ꯆꯨꯝꯅ ꯁꯨꯝ ꯍꯥꯏꯕꯅꯤ ꯀꯥꯏꯅ꯫ ꯃꯤꯒꯤ ꯏꯃꯨꯡ ꯃꯅꯨꯡ ꯅꯨꯡꯁꯤꯅꯕ ꯊꯨꯒꯥꯏꯅꯕ ꯁꯤꯟꯕꯤ, ꯅꯪ ꯍꯧꯖꯤꯛ ꯊꯤꯛ ꯇꯧꯕ ꯇꯥꯕꯅꯤ꯫" "ꯑꯗꯨꯒꯗꯤ ꯇꯧꯔꯛꯀꯅꯨꯗ ꯏꯅꯝꯃ, ꯑꯩꯗꯤ ꯁꯨꯝ ꯐꯥꯒꯤ ꯑꯣꯏ ꯀꯔꯤ ꯑꯣꯏ ꯍꯥꯏꯕꯅꯤ ꯀꯩꯅꯣ꯫ ꯑꯗ ꯅꯣꯏꯅ ꯅꯄꯪ ꯄꯪꯗꯅ ꯈꯠꯅꯖꯕꯒꯤ ꯋꯥꯅꯤ꯫ ꯑꯗꯨꯒ ꯑꯩꯕꯨ ꯊꯤꯛ ꯇꯧꯒꯦ ꯀꯥꯏꯅ ꯅꯣꯛꯄꯨ ꯅꯣꯛꯆꯅꯤꯡꯉꯤ꯫" ꯂꯦꯝꯕꯤꯅ, "ꯅꯣꯛꯅꯤꯡꯉꯤ ꯀꯥꯏꯅ ꯅꯣꯛꯑꯣ꯫ ꯅꯌꯥ 32 ꯍꯧꯔꯤꯕꯗꯣ ꯂꯣꯏꯅ ꯍꯦꯛꯇ ꯊꯨꯗꯦꯛꯀꯦꯕ꯫" "ꯀꯔꯤ? ꯅꯣꯏꯅ ꯑꯩꯒꯤ ꯏꯌꯥꯁꯦ ꯊꯨꯗꯦꯛꯂꯒ ꯑꯩꯅ ꯇꯨꯃꯤꯟꯅꯒ ꯂꯩꯕꯤꯗꯧ ꯃꯉꯥꯏꯔꯦꯅꯦ? ꯏꯌꯥ ꯊꯨꯗꯦꯛꯀꯦ ꯀꯥꯏꯅ ꯅꯣꯏꯒꯤ ꯅꯌꯥꯗꯨꯗ ꯃꯣꯏꯅ ꯊꯨꯗꯦꯛꯀꯦ꯫" ꯇꯣꯝꯕꯤꯅ, "ꯑꯗꯨꯒꯤ ꯅꯔꯝ ꯆꯠꯇꯨꯅꯅꯤꯅꯦ ꯅꯪꯅ ꯅꯌꯨꯝ ꯄꯥꯜꯂꯨꯔꯒ ꯆꯟꯅꯗꯗꯅ ꯅꯄꯥꯝꯁꯤꯗ ꯍꯜꯂꯛꯂꯒ ꯂꯩꯔꯤꯕꯗꯣ ꯈꯪꯂꯕ꯭ꯔꯥ?" ꯃꯃꯥ ꯔꯥꯙꯦꯅ, "ꯍꯦꯔꯥ ꯇꯣꯝꯕꯤ, ꯋꯥꯒꯤ ꯋꯥ ꯆꯨꯝꯅ ꯁꯨꯝ ꯉꯥꯡꯅꯁꯤ꯫ ꯑꯩꯒꯤ ꯏꯆꯥꯅ ꯆꯟꯅꯗꯕꯒꯤ ꯌꯨꯝꯁꯤꯗ ꯍꯜꯂꯛꯂꯤꯕꯅꯦꯗꯤ ꯅꯉꯣꯟꯗ ꯀꯅꯥꯅ ꯍꯥꯏ?" ꯂꯦꯝꯕꯤꯅ ꯑꯃꯨꯛ, "ꯍꯣ ꯏꯅꯦ ꯔꯥꯙꯦ, ꯏꯅꯦ ꯔꯥꯙꯦꯒꯤ ꯅꯆꯥꯅꯨꯄꯤꯁꯦ ꯅꯨꯄꯥ ꯃꯌꯨꯝꯗ ꯃꯇꯟ ꯇꯟꯃꯟꯕꯗꯒꯤ ꯂꯩꯕ ꯁꯥꯟꯅꯗꯗꯅ ꯈꯨꯄꯥꯛꯅ ꯊꯥꯔꯒ ꯇꯥꯜꯂꯛꯑꯦ ꯍꯥꯏꯕꯁꯦ ꯂꯩꯀꯥꯏ ꯈꯨꯜ ꯑꯁꯤꯗ ꯂꯩꯔꯤꯕ ꯑꯄꯤꯛꯄ ꯑꯉꯥꯡꯗꯒꯤ ꯍꯧꯔꯒ ꯑꯍꯜ ꯐꯥꯎꯕ ꯂꯣꯏꯅ ꯈꯪꯅꯔꯕ ꯋꯥꯐꯝꯅꯤ꯫ ꯁꯤꯗ ꯂꯣꯠꯂꯨꯗꯅ ꯀꯔꯤꯕꯨ ꯀꯥꯟꯅꯗꯧꯔꯤꯒꯦ?" ꯂꯦꯝꯕꯤꯅ ꯑꯗꯨꯝꯅ ꯑꯁꯦꯡꯕ ꯑꯆꯨꯝꯕꯗꯨ ꯍꯥꯏꯔꯛꯂꯕꯅꯤꯅ ꯍꯟꯗꯛ ꯑꯃꯨꯛꯇꯤ ꯔꯥꯙꯦꯁꯨ ꯃꯌꯥꯗꯨ ꯀꯨꯝꯂꯝꯃꯤ꯫ ꯑꯗꯨꯅ ꯀꯔꯤꯁꯨ ꯍꯥꯏꯕ ꯉꯝꯂꯝꯗꯦ꯫ ꯊꯣꯝꯕꯁꯨ ꯃꯤꯅ ꯃꯌꯨꯝꯗ ꯂꯥꯛꯂꯒ ꯃꯣꯏꯒꯤ ꯃꯊꯛꯇ ꯋꯥ ꯉꯥꯡꯍꯟꯕꯗꯨꯗ ꯃꯆꯟꯅꯨꯄꯤ ꯊꯣꯏꯅꯨꯗ ꯌꯥꯝꯅ ꯁꯥꯎꯔꯝꯃꯤ꯫ ꯊꯣꯝꯕ ꯁꯥꯎꯅ ꯃꯄꯥꯟꯗ ꯊꯣꯛꯂꯛꯂꯝꯃꯤ꯫ ꯃꯥꯒꯤ ꯅꯨꯄꯤ ꯑꯌꯤꯡꯕꯤꯁꯨ ꯃꯇꯨꯡꯗ ꯏꯟꯅꯔꯛꯂꯝꯃꯤ꯫ "ꯏꯇꯩꯃꯈꯣꯏ ꯁꯥꯎꯕꯤꯔꯅꯨ꯫ ꯍꯟꯗꯛ ꯑꯃꯨꯛꯇꯤ ꯑꯩꯒꯤ ꯃꯥꯏ ꯌꯦꯡꯕꯤꯔꯒ ꯑꯁꯥꯎꯕꯗꯣ ꯐꯥꯊꯕꯤꯔꯣ꯫ ꯏꯆꯜ ꯅꯨꯄꯤꯁꯦ ꯃꯕꯨꯡ ꯑꯩꯅ ꯋꯥꯔꯛꯆꯍꯧꯔꯒꯦ꯫ ꯏꯇꯩꯃꯈꯣꯏ ꯌꯧꯕꯤꯔꯣ꯫" ꯊꯣꯝꯕꯅ ꯑꯗꯨꯝꯅ ꯍꯥꯏꯖꯕꯗꯒꯤ ꯃꯧ ꯑꯅꯤꯗꯨ ꯑꯃꯨꯛ ꯍꯟꯈ꯭ꯔꯦ꯫ "ꯊꯣꯏꯅꯨ, ꯅꯪꯅ ꯂꯩꯁꯥꯔꯤꯉꯩ ꯌꯨꯝꯁꯤꯗ ꯆꯠꯂꯝꯕ ꯂꯤꯆꯠꯇꯣ ꯃꯧ ꯑꯣꯏꯔ ꯃꯇꯨꯡ ꯅꯨꯄꯥ ꯃꯌꯨꯝꯗ ꯇꯧꯔꯨꯔꯕꯗꯤ ꯌꯨꯝꯗꯨꯗ ꯂꯩꯕ ꯆꯠꯅꯗꯦ꯫ ꯑꯗꯨꯅ ꯈꯠꯅꯔꯒ ꯌꯨꯝꯁꯤꯗ ꯍꯜꯂꯛꯂꯒ ꯂꯩꯔꯦ꯫ ꯑꯗꯨꯒ ꯑꯃꯨꯛ ꯅꯪꯅ ꯂꯩꯀꯥꯏꯗ ꯆꯠꯇꯨꯅ ꯃꯤꯒꯤ ꯅꯨꯡꯁꯤ ꯆꯥꯟꯅꯅ ꯂꯩꯔꯤꯕ ꯃꯧ ꯃꯆꯤꯟ ꯃꯅꯥꯎ ꯑꯅꯤꯗꯨꯗ ꯑꯃꯨꯛ ꯍꯨ ꯀꯥꯝꯁꯤꯜꯂꯒ ꯃꯤꯒꯤ ꯏꯃꯨꯡꯗꯣ ꯊꯨꯒꯥꯏꯅꯕ ꯁꯤꯜꯂꯨꯔꯤꯕꯅꯤꯅꯦ ꯍꯥ?" ꯔꯥꯙꯦꯅ, "ꯍꯩ, ꯑꯆꯧꯕ, ꯀꯔꯤꯒꯤꯅꯣ ꯅꯪꯅ ꯅꯆꯜ ꯑꯁꯤꯅ ꯇꯧꯏ ꯇꯧꯗꯦꯁꯨ ꯈꯪꯗꯕꯗꯨꯗ ꯅꯆꯜꯁꯤꯗ ꯑꯣꯟꯁꯤꯟꯗꯨꯅ ꯉꯥꯡꯂꯤꯕꯗꯨꯕꯨ ꯍꯥ?" "ꯏꯃꯥ, ꯃꯥꯅ ꯀꯩꯁꯨ ꯇꯧꯗ꯭ꯔꯒ ꯃꯤꯅ ꯌꯨꯝꯁꯤꯗ ꯂꯥꯛꯂꯒ ꯉꯥꯡꯂꯝꯒꯗꯕ ꯅꯠꯇꯦ꯫ ꯃꯥꯅ ꯇꯧꯔꯨꯕꯒꯤ ꯃꯤꯅ ꯌꯨꯝꯁꯤꯗ ꯂꯥꯛꯂꯒ ꯑꯩꯈꯣꯏꯒꯤ ꯏꯊꯛꯇ ꯋꯥ ꯉꯥꯡꯂꯝꯂꯤꯕꯅꯤ꯫" "ꯌꯥꯔꯦꯀꯣ, ꯌꯥꯔꯦ꯫ ꯏꯆꯥꯗ ꯈꯛꯇ ꯉꯥꯡꯕꯗꯤ ꯌꯥꯔꯣꯏꯌꯦ꯫ ꯃꯣꯏ ꯃꯧ ꯃꯆꯤꯟ ꯃꯅꯥꯎ ꯑꯅꯤꯗꯨꯅ ꯅꯨꯡꯁꯤꯅꯗ꯭ꯔꯦ ꯍꯥꯏꯔꯦꯔꯒ ꯏꯆꯥ ꯅꯨꯄꯤꯁꯤꯗ ꯍꯦꯛꯇ ꯃꯔꯥꯜ ꯊꯥꯡꯖꯤꯟꯕ ꯌꯥꯕ꯭ꯔꯣ? ꯐꯔꯕꯁꯨ ꯐꯠꯇ꯭ꯔꯕꯁꯨ ꯊꯣꯏꯅꯨꯁꯦ ꯅꯪꯒꯤ ꯅꯆꯟꯅꯨꯄꯤꯅꯦ꯫ ꯑꯗꯨꯅ ꯋꯥꯈꯜ ꯈꯔ ꯈꯟꯊꯔꯒ ꯋꯥꯗꯨ ꯉꯥꯡꯉꯨꯀꯣ꯫" "ꯏꯃꯥꯁꯨꯅꯤ, ꯅꯆꯥꯅ ꯌꯥꯝ ꯋꯥꯔꯧꯔꯤꯁꯦ꯫ ꯑꯩꯅ ꯁꯤꯒꯨꯝꯕꯁꯦ ꯊꯣꯛꯂꯛꯀꯅꯤ ꯍꯥꯏꯗꯅ ꯏꯆꯜꯁꯦ ꯅꯥꯟꯅ ꯅꯨꯄꯥ ꯃꯌꯨꯝꯗ ꯍꯜꯍꯟꯈꯣ ꯍꯥꯏꯕ ꯅꯠꯇ꯭ꯔꯣ? ꯑꯗꯨꯗ ꯏꯃꯥꯅ ꯅꯆꯥꯅꯨꯄꯤꯁꯤꯒꯤ ꯍꯀꯜ ꯆꯪꯗꯅ ꯑꯩꯅ ꯍꯥꯏꯕꯗꯣ ꯌꯥꯈꯤꯗꯕ ꯅꯠꯇ꯭ꯔꯣ? ꯍꯧꯖꯤꯛꯇꯤ ꯐꯖꯔꯦꯅꯦ꯫ ꯃꯤꯅ ꯌꯨꯝꯁꯤ ꯂꯥꯛꯂꯒ ꯊꯤꯅ ꯉꯥꯡꯂꯝꯃꯦꯗꯅ꯫ ꯍꯧꯖꯤꯛꯇꯤ ꯏꯃꯥ ꯄꯦꯜꯂꯕ ꯅꯠꯇ꯭ꯔꯣ? ꯉꯁꯤ ꯍꯥꯏꯕ ꯅꯨꯃꯤꯠꯁꯤꯗꯒꯤꯗꯤ ꯏꯃꯥꯁꯨ ꯅꯆꯥꯒ ꯅꯃꯧꯒꯗ ꯋꯥ ꯑꯝꯇ ꯍꯥꯏꯔꯛꯄ ꯌꯥꯔꯣꯏ꯫ ꯏꯃꯥꯁꯨ ꯏꯃꯥꯒꯤ ꯊꯣꯛꯄ ꯑꯗꯨꯝ ꯂꯩ꯫" ꯁꯤ ꯍꯥꯏꯔꯝꯂꯒ ꯊꯣꯝꯕꯅ ꯃꯥꯒꯤ ꯅꯨꯄꯤ ꯑꯌꯤꯡꯕꯤꯕꯨ ꯃꯈꯨꯠ ꯁꯝꯗꯨꯅ ꯏꯃꯨꯡꯗ ꯆꯪꯈꯤ꯫ ꯔꯥꯙꯦ ꯃꯆꯥꯗ ꯋꯥ ꯑꯃ ꯐꯥꯎꯕ ꯍꯥꯏꯕ ꯅꯪꯍꯧꯗꯦ꯫ ꯑꯁꯨꯝꯅ ꯅꯨꯃꯤꯠ ꯑꯁꯤꯗꯒꯤ ꯍꯧꯗꯨꯅ ꯃꯆꯥꯒ ꯃꯃꯧꯒꯅ ꯃꯃꯥ ꯔꯥꯙꯦ ꯃꯥꯒꯤ ꯋꯥ ꯑꯃꯠꯇ ꯇꯥꯕꯤꯈꯤꯗ꯭ꯔꯦ꯫ ꯏꯃꯨꯡꯗꯨꯗ ꯄꯨꯟꯅ ꯂꯩꯃꯤꯟꯅꯔꯕꯁꯨ ꯋꯥ ꯑꯃꯠꯇ ꯉꯥꯡꯅꯗꯅ ꯃꯥꯒꯤ ꯃꯥꯒꯤ ꯊꯣꯛꯄ ꯂꯝꯂꯥꯟꯕ ꯑꯃꯒꯨꯝ ꯂꯩꯅꯔꯝꯃꯤ꯫ ꯂꯩꯀꯥꯏꯒꯤ ꯃꯤꯌꯥꯝꯅꯁꯨ ꯃꯆꯥ ꯅꯤꯉꯣꯜ ꯊꯣꯏꯅꯨꯒꯤ ꯃꯇꯥꯡꯗ ꯐꯖꯗꯕ ꯋꯥ ꯀꯌꯥ ꯑꯃ ꯉꯥꯡꯅꯕ ꯍꯧꯔꯛꯂꯝꯃꯤ꯫ ꯔꯥꯙꯦꯗꯨ ꯂꯩꯀꯥꯏ ꯃꯤꯌꯥꯝꯅ ꯃꯆꯥ ꯅꯤꯉꯣꯜꯒꯤ ꯃꯇꯥꯡꯗ ꯋꯥꯔꯤꯅꯐꯝ ꯑꯣꯏꯔꯛꯄ ꯑꯗꯒꯤ ꯃꯆꯥ ꯃꯃꯧꯅ ꯃꯥꯒꯤ ꯋꯥ ꯇꯥꯕꯤꯔꯛꯇꯕꯗꯨꯗ ꯔꯥꯙꯦꯗꯨ ꯃꯃꯩꯊꯪꯗ ꯃꯥꯅ ꯃꯆꯥ ꯅꯤꯉꯣꯜꯒꯤ ꯍꯥꯀꯟꯗ ꯆꯪꯗꯨꯅ ꯃꯆꯥꯕꯨ ꯀꯟꯈꯠꯂꯨꯔꯤꯕꯗꯨ ꯑꯔꯥꯟꯕ ꯋꯥꯈꯜꯅꯤ ꯍꯥꯏꯕ ꯈꯪꯖꯔꯛꯂꯝꯃꯤ꯫ ꯃꯔꯝ ꯑꯗꯨꯅ ꯃꯆꯥ ꯅꯤꯉꯣꯜꯕꯨ ꯅꯨꯄꯥ ꯃꯌꯨꯝꯗ ꯑꯃꯨꯛ ꯍꯟꯅ ꯊꯤꯟꯕꯤꯔꯒꯦ ꯍꯥꯏꯅ ꯈꯜꯂꯝꯃꯤ꯫ ꯊꯣꯏꯅꯨ ꯃꯥꯁꯨ ꯑꯗꯨ ꯃꯉꯥꯏ ꯂꯩꯀꯥꯏꯒꯤ ꯃꯤꯌꯥꯝꯅ ꯃꯥꯒꯤ ꯃꯔꯝꯗ ꯐꯠꯇꯕ ꯀꯌꯥ ꯉꯥꯡꯅꯔꯛꯄꯗꯨꯅ ꯌꯨꯝꯗꯒꯤ ꯃꯄꯥꯜ ꯊꯣꯛꯄ ꯐꯥꯎꯕ ꯉꯝꯂꯝꯗꯦ꯫ ꯃꯁꯥꯅ ꯇꯧꯖꯔꯨꯔꯤꯕ ꯑꯁꯣꯏꯕꯗꯨ ꯃꯁꯥꯅ ꯈꯪꯖꯔꯕꯅꯤꯅ ꯃꯄꯥꯝꯗ ꯂꯩꯕꯗꯨ ꯄꯥꯝꯂꯛꯇ꯭ꯔꯦ꯫ ꯃꯀꯨ ꯃꯅꯦꯝꯗ ꯂꯥꯜꯂꯦ ꯍꯥꯏꯖꯗꯨꯅ ꯃꯄꯨꯔꯣꯏꯕꯒꯤ ꯃꯅꯥꯛꯇ ꯂꯩꯔꯨꯔꯒꯦ ꯍꯥꯏꯗꯨꯅ ꯈꯟꯖꯔꯝꯃꯤ꯫ ꯏꯃꯥꯒꯤ ꯊꯣꯏꯅꯨ, ꯏꯃꯥꯅ ꯏꯆꯥꯒꯤ ꯍꯥꯀꯟꯗ ꯆꯪꯕꯗ ꯍꯧꯖꯤꯛꯇꯤ ꯅꯕꯨꯡꯒ ꯅꯅꯝꯃꯒꯁꯨ ꯑꯩꯅ ꯍꯥꯏꯕ ꯋꯥꯁꯦ ꯇꯥꯈꯤꯗ꯭ꯔꯦ꯫ ꯅꯃꯥ ꯑꯩꯁꯦ ꯄꯨꯔꯥ ꯃꯤꯇꯣꯞꯇꯨ ꯃꯉꯥꯏ ꯅꯕꯨꯡꯅ ꯇꯧꯕꯤꯔꯤꯁꯦ꯫ ꯁꯨꯃꯥꯏꯅ ꯁꯨꯝ ꯏꯃꯨꯡꯁꯤꯗ ꯃꯤꯡꯗꯣꯟ ꯄꯣꯝꯅ ꯑꯗꯨꯝ ꯂꯩꯔꯕꯗꯤ ꯏꯃꯥꯁꯦ ꯄꯥꯝꯗ꯭ꯔꯦ꯫ ꯑꯗꯨꯅ ꯏꯆꯥꯁꯨ ꯁꯤꯗ ꯁꯨꯝ ꯂꯩꯕꯁꯦ ꯏꯃꯥꯅ ꯄꯥꯝꯗ꯭ꯔꯦ꯫ ꯑꯗꯨꯅ ꯅꯨꯄꯥ ꯃꯌꯨꯝꯗ ꯑꯣꯏꯅ ꯊꯤꯟꯕꯤꯔꯒꯦ ꯈꯜꯂꯦꯅꯦ꯫ ꯏꯃꯥ, ꯅꯆꯥꯁꯨ ꯁꯤꯗ ꯁꯨꯝ ꯂꯩꯊꯕꯁꯦ ꯄꯥꯝꯗ꯭ꯔꯦ꯫ ꯑꯗꯨꯅ ꯅꯨꯄꯥ ꯃꯌꯨꯝꯗ ꯑꯣꯏꯅ ꯆꯠꯂꯁꯤꯔꯥ ꯍꯥꯏꯗꯨꯅ ꯈꯜꯂꯤꯕꯅꯤ꯫ ꯑꯗꯨꯗ ꯑꯩꯅ ꯂꯥꯛꯆꯕꯅꯤꯅ ꯑꯩꯅ ꯍꯦꯛ ꯆꯪꯂꯨꯕꯗꯣ ꯉꯝꯗꯗꯅ ꯂꯩꯔꯕꯅꯤ꯫ ꯑꯗꯨꯒꯤꯗꯤ ꯀꯩꯁꯨ ꯈꯜꯂꯨꯔꯅꯨ꯫ ꯏꯃꯥꯒ ꯅꯕꯨꯡꯒ ꯂꯣꯏꯅꯗꯨꯅ ꯏꯆꯥꯕꯨ ꯅꯨꯄꯥ ꯃꯌꯨꯝꯗ ꯊꯤꯟꯕꯤꯔꯒꯦ꯫ ꯍꯌꯦꯡꯁꯦ ꯅꯨꯃꯤꯠꯁꯨ ꯐꯩ, ꯑꯗꯨꯅ ꯍꯌꯦꯡ ꯍꯦꯛꯇ ꯊꯤꯟꯕꯤꯔꯒꯦ꯫ ꯍꯣꯏ ꯏꯃꯥ, ꯏꯃꯥꯅ ꯐꯅꯤ ꯍꯥꯏꯕꯗꯣ ꯑꯗꯨꯝ ꯇꯧꯕꯤꯔꯣ꯫ ꯃꯊꯪꯒꯤ ꯅꯨꯃꯤꯠꯇ ꯔꯥꯙꯦꯅ ꯃꯆꯥꯅꯨꯄꯥ ꯊꯣꯝꯕꯗ ꯃꯆꯥꯅꯨꯄꯤꯕꯨ ꯅꯨꯄꯥ ꯃꯌꯨꯝꯗ ꯊꯤꯜꯂꯨꯔꯁꯤ ꯍꯥꯏꯗꯨꯅ ꯐꯖꯅ ꯍꯥꯏꯕꯗꯒꯤ ꯊꯣꯝꯕꯁꯨ ꯌꯥꯔꯗꯨꯅ ꯃꯃꯥ ꯃꯆꯥ ꯃꯃꯧ ꯑꯍꯨꯝꯅ ꯊꯣꯏꯅꯨꯕꯨ ꯅꯨꯄꯥ ꯃꯌꯨꯝꯗ ꯑꯃꯨꯛ ꯊꯤꯜꯂꯛꯂꯝꯃꯤ꯫ ꯔꯥꯙꯦꯅ ꯃꯉꯥꯏ ꯑꯗꯨꯗ ꯐꯖꯅ ꯍꯥꯏꯖꯔꯝꯃꯤ꯫ ꯊꯣꯏꯅꯨ ꯃꯥꯁꯨ ꯃꯃꯤꯠꯇꯒꯤ ꯃꯄꯤ ꯆꯤꯟꯊꯗꯨꯅ ꯃꯀꯨ ꯃꯅꯦꯝ ꯑꯃꯗꯤ ꯃꯄꯨꯔꯣꯏꯕꯗ ꯂꯥꯜꯂꯦ, ꯃꯥꯕꯨ ꯑꯃꯨꯛꯇ ꯉꯥꯛꯄꯤꯌꯨ, ꯃꯇꯨꯡꯗ ꯑꯃꯨꯛ ꯍꯟꯅ ꯇꯧꯖꯔꯔꯣꯏ ꯍꯥꯏꯗꯨꯅ ꯍꯥꯏꯖꯔꯝꯃꯤ꯫ ꯑꯗꯨꯝꯅ ꯃꯃꯧꯅ ꯃꯁꯥꯒꯤ ꯑꯁꯣꯏꯕꯗꯨ ꯈꯪꯖꯗꯨꯅ ꯊꯃꯣꯏ ꯁꯦꯡꯅ ꯍꯥꯏꯖꯔꯕꯗꯨꯗꯒꯤꯗꯤ ꯃꯀꯨ ꯃꯅꯦꯝ ꯑꯃꯗꯤ ꯃꯄꯨꯔꯣꯏꯕꯅꯁꯨ ꯃꯥꯕꯨ ꯂꯧꯁꯤꯟꯕꯤꯔꯝꯃꯤ꯫ ꯅꯨꯃꯤꯠ ꯑꯁꯤꯗꯒꯤ ꯍꯧꯅ ꯊꯣꯏꯅꯨꯁꯨ ꯃꯀꯨ ꯃꯅꯦꯝ ꯑꯃꯗꯤ ꯃꯄꯨꯔꯣꯏꯕꯒ ꯍꯔꯥꯎ ꯇꯌꯥꯝꯅ ꯂꯩꯃꯤꯟꯅꯈ꯭ꯔꯦ꯫ ꯔꯥꯙꯦꯁꯨ ꯃꯆꯥ ꯃꯃꯧ ꯄꯨꯟꯅ ꯍꯥꯟꯅꯒꯨꯝꯅ ꯑꯃꯨꯛ ꯅꯨꯡꯁꯤ ꯆꯥꯟꯅꯅ ꯂꯩꯃꯤꯟꯅꯔꯛꯂꯝꯃꯤ꯫ ꯑꯁꯨꯝꯅ ꯃꯆꯥ ꯅꯤꯉꯣꯜꯅ ꯃꯄꯥꯝꯗ ꯍꯜꯂꯛꯄꯗꯒꯤ ꯀꯥꯡꯈꯣꯡ ꯆꯥꯏꯔꯨꯔꯕ ꯏꯃꯨꯡꯗꯨ ꯃꯃꯩꯊꯪꯗꯗꯤ ꯃꯆꯥ ꯅꯤꯉꯣꯜꯅ ꯋꯥꯈꯜ ꯇꯥꯔꯛꯂꯗꯨꯅ ꯅꯨꯄꯥ ꯃꯌꯨꯝꯗ ꯍꯔꯥꯎ ꯇꯌꯥꯝꯅ ꯂꯩꯈꯤꯕꯗꯒꯤꯗꯤ ꯏꯃꯨꯡ ꯃꯅꯨꯡꯗꯨ ꯍꯥꯟꯅꯒꯨꯝꯅ ꯑꯃꯨꯛ ꯅꯨꯡꯁꯤ ꯆꯥꯟꯅꯅ ꯂꯩꯃꯤꯟꯅꯔꯛꯇꯨꯅ ꯏꯪꯅ ꯆꯤꯛꯅ ꯄꯥꯟꯈꯤꯔꯝꯃꯤ꯫